ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯒꯗꯧꯔꯤꯕ ꯋꯥꯔꯤ ꯑꯁꯤꯒꯤ ꯃꯃꯤꯡ ꯁꯨꯟꯗ꯭ꯔꯪꯒꯤ ꯁꯛꯍꯦꯟꯕꯤ꯫ ꯋꯥꯔꯤ ꯑꯁꯤꯒꯤ ꯑꯅꯤꯁꯨꯕ ꯑꯃꯗꯤ ꯑꯔꯣꯏꯕ ꯁꯔꯨꯛꯅꯤ꯫ ꯋꯥꯔꯤ ꯑꯁꯤꯕꯨ ꯏꯕꯤꯔꯛꯄꯅ ꯑꯥꯔꯕꯤꯟ ꯁꯣꯔꯣꯈꯥꯏꯕꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯊꯃꯣꯏ ꯅꯪꯕꯨ ꯑꯄꯪꯕꯤ, ꯋꯥꯈꯜ ꯅꯪꯕꯨ ꯑꯉꯥꯎꯕꯤ, ꯀꯔꯤꯒꯤ ꯃꯥꯕꯨ ꯀꯥꯎꯊꯣꯛꯂꯨꯏ? ꯀꯔꯤꯒꯤ ꯃꯅꯥꯛꯇꯒꯤ ꯇꯥꯝꯂꯨꯔꯦ? ꯃꯤꯀꯨꯞ ꯑꯃꯗ ꯀꯥꯎꯔꯨꯔꯕꯁꯨ ꯅꯤꯡꯁꯤꯡꯈꯤ ꯋꯥꯈꯜ ꯃꯥꯅ ꯃꯪꯂꯝꯂꯦ꯫ ꯊꯃꯣꯏꯒꯤ ꯑꯄꯤꯛꯄ ꯀꯥꯆꯤꯜ ꯑꯃꯗ ꯁꯥꯠꯂꯝꯃꯤ ꯑꯍꯤꯡꯒꯤ ꯂꯩꯔꯥꯡ ꯁꯤꯡꯒꯥꯔꯩ꯫ ꯀꯣꯔꯧꯒꯤ ꯃꯉꯥꯜꯅ ꯌꯩꯕꯗ ꯀꯦꯟꯈꯤ ꯂꯩꯃꯥꯏꯗ ꯃꯗꯣꯝꯇꯔ꯫ ꯈꯨꯟꯀꯠꯄꯤꯅꯅꯕ ꯀꯅꯥ ꯂꯩꯇ ꯇꯥꯈꯤ ꯂꯩꯃꯥꯏꯗ ꯑꯗꯨꯃꯛ꯫ ꯐꯤꯗꯝꯅ ꯍꯧꯕ ꯂꯥꯛꯄꯗꯨꯗ ꯂꯨꯋꯥꯡ ꯂꯩꯔꯝꯃꯣ ꯍꯥꯏꯔꯝꯗꯨꯅ ꯏꯃꯨꯡꯗ ꯆꯪꯂꯛꯏ꯫ ꯐꯤꯗꯝꯁꯨ ꯃꯥꯡꯒꯣꯜ ꯑꯗꯨꯗ ꯇꯞꯅ ꯐꯝꯊꯗꯨꯅ, "ꯃꯥꯅ ꯀꯦꯔꯤꯉꯩꯗꯅꯦ ꯖꯒꯣꯏꯒ ꯂꯣꯏꯅ ꯂꯣꯏꯔꯝꯕ ꯇꯥꯔꯦ ꯇꯧꯔꯤꯁꯦ꯫" ꯂꯨꯋꯥꯡꯁꯨ ꯐꯗꯤ ꯑꯃ ꯄꯥꯏꯗꯨꯅ ꯊꯣꯛꯂꯛꯏ, ꯑꯗꯨꯒ ꯐꯤꯗꯝꯗ ꯑꯣꯟꯁꯤꯜꯂꯛꯇꯨꯅ, "ꯈꯣꯡꯈꯨꯠ ꯑꯝꯇ ꯍꯥꯝꯃꯛꯈꯤꯒꯦ꯫" ꯐꯤꯗꯝ ꯐꯨꯛ ꯍꯧꯒꯠꯇꯨꯅ, "ꯀꯌꯥꯝ ꯅꯥꯟꯅ ꯆꯠꯀꯦ ꯍꯥꯏꯅꯣ?" ꯄꯥꯎꯈꯨꯝ ꯑꯃ ꯄꯤꯔꯝꯗꯦ꯫ ꯂꯨꯋꯥꯡ ꯂꯩꯔꯤꯕ ꯃꯅꯤꯡ ꯊꯪꯕꯒꯤ ꯄꯨꯈ꯭ꯔꯤ ꯃꯆꯥ ꯑꯗꯣꯝꯗ ꯂꯥꯛꯏ꯫ ꯏꯁꯤꯡ ꯈꯔ ꯁꯣꯛꯀꯠꯇꯨꯅ ꯅꯤꯡꯊꯤꯅ ꯐꯝꯊꯗꯨꯅ ꯃꯈꯣꯡ ꯃꯈꯨꯠ ꯍꯥꯝꯗꯣꯛꯏ꯫ ꯂꯣꯏꯔꯒ ꯑꯀꯪꯕ ꯐꯤ ꯑꯗꯨꯅ ꯇꯩꯊꯣꯛꯈ꯭ꯔꯦ꯫ ꯐꯤꯗꯝꯁꯨ ꯃꯥꯡꯒꯣꯜ ꯑꯗꯣꯝꯗꯒꯤ ꯂꯥꯎꯔꯛꯏ, "ꯂꯣꯏꯗ꯭ꯔꯤꯕꯣ ꯁꯛ ꯐꯖꯕꯧ? ꯖꯒꯣꯏ ꯂꯣꯏꯈꯤꯗꯣꯔꯦ!" ꯂꯨꯋꯥꯡꯁꯨ ꯈꯔ ꯐꯤꯡꯅ ꯂꯥꯛꯏ꯫ ꯃꯥꯅ ꯃꯈꯣꯡ ꯃꯈꯨꯠ ꯍꯥꯝꯂꯤꯉꯩ ꯃꯇꯝ ꯌꯥꯝꯅ ꯂꯧꯈ꯭ꯔꯦ꯫ ꯏꯃꯨꯡꯗ ꯐꯠ ꯆꯪꯂꯛꯇꯨꯅ ꯐꯤꯔꯣꯜ ꯑꯃꯨꯛ ꯈꯟꯗꯨꯅ ꯂꯩ꯫ ꯐꯤꯗꯝ ꯈꯣꯏꯗꯧ ꯁꯥꯎꯒꯠꯂꯛꯏ꯫ ꯏꯃꯨꯡꯗ ꯐꯠ ꯆꯪꯂꯛꯇꯨꯅ ꯈꯪꯂꯥꯎ ꯂꯥꯎꯔꯛꯏ, "ꯂꯣꯏꯗ꯭ꯔꯤꯕꯣ?" "ꯑꯁ, ꯂꯣꯏꯔꯦꯍꯦ꯫ ꯐꯤꯁꯦ ꯁꯦꯠꯇꯅ ꯂꯥꯛꯄ ꯌꯥꯕ꯭ꯔꯣ?" "ꯀꯨꯏꯃꯟꯈ꯭ꯔꯦ ꯅꯪꯅ ꯑꯗꯨꯛ ꯌꯥꯝ ꯀꯦꯔꯤꯗꯨꯕꯨ ꯀꯅꯥꯅ ꯌꯦꯡꯕꯤꯗꯣꯏꯅꯣ?" "ꯑꯩꯈꯣꯏ ꯁꯅꯥꯅ ꯌꯦꯡꯗ꯭ꯔꯗꯤ ꯀꯅꯥꯅ ꯌꯦꯡꯗꯣꯏꯅꯣ?" "ꯅꯥꯀꯣꯡꯁꯦ ꯏ ꯇꯥꯗꯣꯔꯦ꯫ ꯁꯠ ꯁꯠ ꯂꯣꯏꯁꯤꯜꯂꯣ꯫ ꯊꯦꯡꯉꯦꯕ, ꯃꯝꯁꯤꯜꯂꯛꯑꯦꯕ꯫" ꯂꯨꯋꯥꯡꯁꯨ ꯐꯨꯔꯤꯠ ꯂꯤꯠꯁꯤꯟ ꯂꯤꯠꯁꯤꯟꯅ ꯍꯥꯏꯔꯛꯏ, "ꯅꯪꯅ ꯊꯦꯡꯅ ꯂꯥꯛꯆꯔꯒ?" "ꯑꯦ, ꯅꯪꯅ ꯀꯅꯥꯅ ꯇꯨꯝꯃꯝꯃꯣ ꯍꯥꯏꯒꯦ?" ꯂꯨꯋꯥꯡꯁꯨ ꯂꯣꯏꯔꯗꯨꯅ, "ꯂꯥꯛꯑꯣ, ꯆꯠꯂꯁꯤ, ꯊꯦꯡꯉꯦ꯫" "ꯃꯁꯛꯁꯤꯒ ꯃꯥꯅꯒ ꯆꯥꯎꯁꯤꯜꯂꯛꯑꯦ꯫" ꯈꯣꯡꯊꯥꯡ ꯈꯔ ꯀꯜꯂꯞ ꯊꯥꯡꯗꯨꯅ ꯂꯥꯛꯄꯅꯤ, ꯑꯗꯨꯕꯨ ꯃꯃꯥꯒ ꯃꯦꯂꯩꯒ ꯄꯥꯈꯠꯅ ꯂꯦꯞꯇꯨꯅ ꯂꯩꯔꯤꯕꯗꯨ ꯎꯏ꯫ ꯂꯩꯁꯅꯥ ꯌꯥꯎꯔꯝꯗ꯭ꯔꯕꯗ ꯂꯨꯋꯥꯡ ꯐꯤꯡꯅ ꯆꯪꯁꯤꯜꯂꯛꯇꯨꯅ, "ꯏꯃꯥ, ꯂꯩꯁꯅꯥꯗꯤ?" ꯃꯆꯥꯕꯨ ꯎꯔꯕꯗ ꯂꯩꯃ ꯄꯥꯈꯠꯅ, "ꯏꯕꯨꯡꯉꯣ, ꯄꯨꯈ꯭ꯔꯦ꯫ ꯏꯆꯥ ꯂꯩꯁꯅꯥꯗꯣ ꯄꯨꯈ꯭ꯔꯦ꯫" ꯂꯨꯋꯥꯡ ꯃꯃꯥꯗ ꯑꯣꯟꯁꯤꯜꯂꯛꯇꯨꯅ, "ꯏꯃꯥ, ꯀꯅꯥꯅ ꯄꯨꯈ꯭ꯔꯤꯅꯣ?" "ꯅꯤꯡꯊꯧ ꯄꯣꯏꯔꯩꯅ ꯏꯆꯥꯕꯨ ꯐꯥꯗꯨꯅ ꯄꯨꯈ꯭ꯔꯦ꯫" ꯂꯨꯋꯥꯡ ꯍꯥꯏꯔꯛꯂꯤꯕ ꯋꯥꯗꯨꯗ ꯁ꯭ꯋꯥꯏ ꯂꯥꯎꯏ ꯐꯤꯗꯝꯅ꯫ "ꯃꯤꯂꯦ, ꯀꯃꯥꯏ ꯇꯧꯈ꯭ꯔꯤꯅꯣ?" "ꯗꯥ ꯐꯤꯗꯝ, ꯑꯩꯈꯣꯏꯅ ꯖꯒꯣꯏ ꯁꯥꯕ ꯂꯣꯏꯔꯒ ꯊꯣꯛꯂꯛꯄꯗ ꯄꯣꯏꯔꯩꯒꯤ ꯂꯥꯟꯃꯤꯅ ꯑꯩꯈꯣꯏꯒꯤ ꯂꯝꯕꯤ ꯊꯠꯇꯨꯅ ꯂꯩꯁꯅꯥꯕꯨ ꯐꯥꯗꯨꯅ ꯄꯨꯈꯤꯕꯅꯤ꯫" ꯂꯨꯋꯥꯡ ꯑꯁꯥꯎꯕꯅ ꯋꯥ ꯃꯆꯦꯠ ꯑꯃꯠꯇ ꯉꯥꯡꯈꯤꯗ꯭ꯔꯦ꯫ ꯑꯁꯥꯎꯕ ꯑꯃꯒ ꯂꯣꯏꯅꯅ, "ꯑꯩ ꯀꯣꯅꯨꯡꯗ ꯆꯠꯀꯦ꯫" ꯂꯩꯃ ꯄꯥꯈꯠꯅ, "ꯏꯕꯨꯡꯉꯣ, ꯅꯪ ꯑꯗꯨꯝꯅ ꯇꯧꯒꯅꯨ꯫ ꯍꯧꯖꯤꯛ ꯀꯣꯅꯨꯡꯗ ꯆꯠꯄꯒꯤ ꯃꯇꯝ ꯑꯣꯏꯗ꯭ꯔꯤ꯫ ꯀꯔꯤ ꯇꯧꯁꯤꯒꯦ ꯍꯥꯏꯕꯗꯣ ꯀꯨꯞꯅ ꯈꯟꯊꯔꯕ ꯃꯇꯨꯡꯗ ꯊꯕꯛ ꯄꯨꯝꯕ ꯄꯥꯡꯊꯣꯛꯁꯤ꯫ ꯂꯨꯋꯥꯡ, ꯅꯁꯥꯗꯣ ꯑꯝꯇ ꯇꯞꯊꯈꯨ꯫" ꯂꯨꯋꯥꯡ ꯁꯥꯎꯅ ꯂꯥꯎꯔꯛꯏ, "ꯃꯇꯥꯡ ꯑꯁꯤꯗ ꯇꯞꯊꯕ ꯌꯥꯔꯤꯕ꯭ꯔꯣ? ꯍꯧꯖꯤꯛ ꯂꯩꯁꯅꯥ ꯀꯔꯤ ꯑꯣꯏꯔꯝꯒꯅꯤ?" "ꯂꯨꯋꯥꯡ, ꯁꯥꯎꯒꯠꯄꯒꯤ ꯃꯇꯝ ꯅꯠꯇꯦ꯫ ꯀꯔꯤ ꯇꯧꯁꯤꯒꯦ ꯍꯥꯏꯕꯗꯣ ꯍꯥꯟꯅ ꯈꯟꯅꯈꯤꯁꯦ꯫ ꯑꯗꯨꯒ ꯏꯆꯟ ꯂꯩꯁꯅꯥꯒꯤ ꯄꯨꯟꯁꯤ ꯀꯟꯁꯦ꯫ ꯆꯠꯁꯤ ꯂꯨꯋꯥꯡ, ꯆꯠꯁꯤ꯫" ꯑꯁꯤ ꯍꯥꯏꯗꯨꯅ ꯂꯨꯋꯥꯡꯕꯨ ꯆꯤꯡꯗꯨꯅ ꯄꯨꯔꯛꯂꯦ꯫ ꯄꯥꯈꯠꯄ ꯍꯟꯗ꯭ꯔꯤ ꯅꯨꯄꯤ ꯑꯅꯤꯗꯨꯗꯤ꯫ ꯃꯦꯂꯩꯁꯨ ꯃꯌꯨꯝꯗ ꯆꯪꯍꯧꯔꯦ꯫ ꯑꯍꯨꯝꯗꯨ ꯄꯨꯟꯅ ꯆꯪꯂꯛꯂꯦ꯫ ꯃꯥꯡꯒꯣꯜꯗꯨꯗ ꯐꯝꯗꯨꯅ ꯋꯥꯈꯜ ꯃꯨꯟꯅ ꯈꯟꯅꯩ꯫ ꯁꯣꯝꯗꯅ ꯂꯩꯁꯅꯥ ꯃꯥꯅ ꯋꯥꯈꯜ ꯂꯥꯛꯄꯗ ꯀꯩꯁꯨꯝꯁꯪ ꯑꯃꯗ ꯂꯩꯔꯝꯃꯤ꯫ ꯈꯥꯔꯤꯕ ꯌꯣꯠꯆꯩ ꯑꯗꯨꯗ ꯃꯈꯨꯠ ꯅꯥꯝꯃ ꯅꯥꯝꯃꯅ ꯄꯥꯏꯗꯨꯅ ꯂꯥꯎꯔꯛꯏ, "ꯑꯩꯕꯨ ꯊꯥꯗꯣꯛꯑꯣ! ꯀꯩꯒꯤꯅꯣ ꯑꯩꯕꯨ ꯐꯥꯔꯤꯁꯦ? ꯑꯩꯅ ꯅꯈꯣꯏꯗ ꯀꯔꯤ ꯂꯥꯟꯈ꯭ꯔꯕꯒꯦ?" ꯑꯃꯝꯕ ꯂꯛꯇꯒꯤ ꯀꯔꯦꯝꯅꯕ ꯃꯤꯅꯣꯛ ꯑꯃ ꯅꯣꯛꯇꯨꯅ ꯈꯣꯏꯔꯨ ꯊꯥꯎꯃꯩ ꯑꯃ ꯄꯥꯏ ꯊꯣꯛꯂꯛꯏ ꯄꯣꯏꯔꯩ꯫ ꯑꯗꯨꯒ ꯂꯩꯁꯅꯥꯒꯤ ꯃꯅꯥꯛꯇ ꯇꯞꯅ ꯆꯪꯁꯤꯜꯂꯛꯇꯨꯅ, "ꯅꯪꯒꯤ ꯅꯥꯄꯜ ꯍꯧꯖꯤꯛ ꯐꯥꯎꯕ ꯍꯟꯗ꯭ꯔꯤ꯫" ꯂꯩꯁꯅꯥꯅ, "ꯑꯩꯗꯤ ꯅꯥꯄꯜ ꯇꯧꯈꯤꯕ ꯂꯩꯇꯦ꯫ ꯑꯩꯕꯨ ꯊꯥꯗꯣꯛꯑꯣ ꯃꯤꯐꯠꯇ!" "ꯄꯣꯟꯗ ꯌꯣꯛꯄ ꯆꯤꯛꯂꯥꯒꯨꯝꯅ ꯂꯩꯔꯕ ꯅꯪꯅ ꯑꯗꯨꯛ ꯄꯣꯡꯅ ꯉꯥꯡꯖꯕꯁꯨ ꯁꯦ, ꯀꯅꯥꯅ ꯅꯪꯕꯨ ꯀꯟꯕ ꯂꯥꯛꯀꯗꯧꯔꯤ, ꯍꯥ?" ꯂꯩꯁꯅꯥ ꯄꯣꯏꯔꯩꯗ ꯑꯁꯥꯎꯕ ꯑꯃꯒ ꯂꯣꯏꯅꯅ ꯌꯦꯡꯂꯛꯏ꯫ ꯄꯣꯏꯔꯩꯅ, "ꯑꯩꯒꯤ ꯂꯩꯃ ꯁꯤꯖ ꯑꯣꯏꯕꯗ ꯅꯁꯥꯅ ꯑꯌꯥꯕ ꯄꯤꯗ꯭ꯔꯤꯕ ꯐꯥꯎꯕ ꯅꯍꯥꯛ ꯀꯩꯁꯨꯝꯁꯪ ꯑꯁꯤꯗ ꯂꯩꯕ ꯇꯥꯕꯅꯤ꯫" "ꯅꯪꯒꯤ ꯂꯩꯃ ꯁꯤꯖ ꯑꯣꯏꯒꯗꯕꯒꯤ ꯁꯔꯨꯛ ꯂꯣꯛꯇꯥꯛ ꯂꯥꯏꯖ ꯏꯔꯣꯜꯅꯨꯡꯗ ꯆꯣꯡꯊꯗꯨꯅ ꯊꯋꯥꯏ ꯃꯥꯡꯖꯈꯤꯒꯦ꯫ ꯑꯗꯨꯒ ꯑꯩꯅ ꯌꯥꯔꯛꯀꯅꯤ ꯍꯥꯏꯕꯒꯤ ꯊꯥꯖꯕꯁꯨ ꯅꯪ ꯊꯝꯃꯨ꯫" ꯄꯣꯏꯔꯩ ꯄꯥꯏꯔꯤꯕ ꯈꯣꯏꯔꯨ ꯊꯥꯎꯃꯩ ꯑꯗꯨ ꯂꯩꯁꯅꯥ ꯇꯝꯅ ꯂꯥꯛꯇꯅ ꯂꯪꯁꯤꯜꯂꯛꯏ꯫ ꯆꯥꯛꯂꯤꯕ ꯃꯩꯔꯤꯅ ꯁꯦꯠꯂꯤꯕ ꯐꯤ ꯑꯗꯨꯗ ꯆꯨꯈ꯭ꯔꯦ꯫ ꯂꯩꯁꯅꯥ ꯏꯜꯂꯤꯕ ꯐꯤꯗꯨ ꯐꯠ ꯂꯧꯊꯣꯛꯇꯨꯅ ꯂꯩꯃꯥꯏꯗ ꯊꯥꯗꯈꯤ꯫ ꯑꯗꯨꯒ ꯃꯈꯥꯗ ꯇꯥꯔꯤꯕ ꯎꯐꯨꯜꯁꯤꯡ ꯑꯗꯨ ꯈꯣꯝꯂꯒ ꯆꯥꯛꯂꯤꯕ ꯃꯄꯥ ꯑꯗꯨꯗ ꯍꯩꯖꯤꯜꯂꯤ꯫ ꯄꯣꯏꯔꯩ ꯑꯈꯥꯕ ꯃꯤꯅꯣꯛ ꯑꯃ ꯅꯣꯛꯇꯨꯅ ꯃꯃꯥꯏ ꯑꯗꯨ ꯂꯩꯊꯣꯛꯂꯒ ꯍꯥꯏꯔꯝꯃꯤ, "ꯅꯄꯨꯟꯁꯤ ꯑꯗꯨ ꯃꯥꯡꯅꯤꯡꯗ꯭ꯔꯕꯗꯤ ꯑꯩꯅ ꯍꯥꯏꯕ ꯌꯥꯒꯗꯕꯅꯤ꯫ ꯑꯁꯤ ꯍꯥꯏꯔꯝꯂꯒ ꯈꯣꯡꯊꯥꯡ ꯂꯥꯎꯅ ꯊꯥꯡꯗꯨꯅ ꯆꯠꯈꯤ꯫ ꯂꯩꯁꯅꯥ ꯂꯩꯃꯥꯏꯗꯨꯗ ꯐꯝꯊꯗꯨꯅ ꯀꯞꯄꯤ꯫ "ꯗꯗꯥ, ꯑꯩꯕꯨ ꯁꯨꯃꯥꯏꯅ ꯂꯩꯍꯜꯂꯤꯁꯦ ꯀꯩꯒꯤꯅꯣ? ꯑꯩꯕꯨ ꯂꯧꯕ ꯂꯥꯛꯑꯣ, ꯑꯩ ꯌꯥꯝ ꯋꯥꯔꯦ꯫" ꯄꯤꯔꯥꯡ ꯃꯥꯕꯨ ꯇꯩꯊꯣꯛꯂꯒ ꯇꯞꯅ ꯍꯧꯒꯠꯂꯛꯏ ꯂꯩꯁꯅꯥ꯫ ꯄꯤꯛꯇꯛꯅ ꯄꯥꯜꯂꯤꯕ ꯀꯩꯁꯨꯝꯁꯪ ꯑꯗꯨꯒꯤ ꯊꯣꯡꯅꯥꯎ ꯑꯗꯨꯗꯒꯤ ꯌꯦꯡꯏ꯫ ꯊꯦꯡꯂꯕ ꯅꯨꯃꯤꯗꯥꯡꯒꯤ ꯃꯇꯝ ꯑꯁꯤꯗ ꯊꯋꯥꯟꯁꯤꯡꯒꯤ ꯃꯔꯛꯇ ꯑꯔꯪꯕ ꯃꯉꯥꯜ ꯑꯗꯨ ꯍꯦꯟꯅ ꯆꯥꯎꯊꯣꯛꯇꯨꯅ ꯃꯌꯦꯛ ꯁꯦꯡꯅ ꯎꯕ ꯍꯧꯔꯛꯂꯤ꯫ ꯂꯩꯁꯅꯥ ꯀꯞꯂꯝꯕ ꯑꯗꯨ ꯂꯦꯞꯇꯨꯅ ꯃꯣꯃꯣꯟ ꯅꯣꯛꯂꯛꯏ꯫ "ꯅꯈꯣꯏꯁꯨ ꯑꯩꯕꯨ ꯂꯧꯕ ꯂꯥꯛꯂꯕ꯭ꯔꯥ? ꯃꯐꯝ ꯑꯁꯤꯗ ꯌꯧꯔꯛꯄꯗꯗꯤ ꯃꯇꯝ ꯈꯖꯤꯛꯇꯤ ꯆꯪꯈꯤꯅꯤ꯫ ꯑꯩ ꯈꯪꯏ, ꯑꯗꯨꯕꯨ ꯃꯐꯝ ꯑꯁꯤꯗ ꯅꯈꯣꯏꯕꯨ ꯌꯥꯝꯅ ꯊꯨꯅ ꯂꯥꯛꯍꯟꯅꯤꯡꯏ꯫" ꯄꯤ ꯏꯔꯥ ꯆꯦꯟꯅ ꯄꯣꯠꯁꯛ ꯑꯗꯨꯕꯨ ꯍꯥꯏꯐꯦꯠ ꯌꯦꯡꯂꯝꯂꯒ ꯃꯃꯥꯏ ꯑꯗꯨ ꯂꯩꯊꯣꯔꯛꯂꯦ꯫ ꯀꯥ ꯑꯁꯤꯁꯨ ꯌꯥꯝꯅ ꯃꯝꯃꯤ꯫ ꯃꯉꯥꯜ ꯃꯆꯦꯠ ꯑꯃꯠꯇ ꯐꯪꯗꯦ꯫ ꯊꯣꯡꯅꯥꯎ ꯑꯗꯨꯗꯒꯤ ꯆꯪꯂꯛꯂꯤꯕ ꯊꯥꯕꯜꯒꯤ ꯃꯉꯥꯜ ꯅꯠꯇꯅ ꯑꯇꯣꯞꯄ ꯃꯉꯥꯜ ꯑꯃ ꯎꯒꯦ ꯍꯥꯏꯕ ꯐꯪꯗꯦ꯫ ꯆꯥꯛꯊꯦꯛꯈ꯭ꯔꯕ ꯐꯤ ꯑꯗꯨꯅ ꯃꯁꯥꯗ ꯐꯩꯖꯨꯞꯀꯨꯝꯅ ꯁꯨꯞꯄꯤ꯫ ꯂꯩꯃꯥꯏ ꯑꯣꯏꯕꯅ ꯃꯁꯥꯗꯨ ꯏꯪꯕꯅꯁꯨ ꯌꯥꯗ꯭ꯔꯦ꯫ ꯊꯛ ꯊꯛ ꯅꯤꯛꯅ ꯑꯏꯪꯕꯗꯨꯕꯨ ꯈꯥꯡꯖꯤꯟꯗꯨꯅ ꯇꯨꯝꯊꯅꯕ ꯍꯣꯠꯅꯈꯤ꯫ ꯅꯣꯡꯗꯤ ꯉꯥꯜꯂꯛꯂꯤ, ꯌꯨꯝꯖꯥꯎ ꯑꯗꯨꯗꯤ ꯍꯥꯡꯍꯧꯔꯦ꯫ ꯏꯔꯥꯡ ꯂꯥꯡꯅ ꯍꯔꯥꯎꯅ ꯂꯩꯔꯝꯕꯗꯨ ꯌꯨꯝꯗꯨ ꯏꯆꯤꯛ ꯆꯤꯛꯂꯦ꯫ ꯄꯨꯝꯅꯃꯛꯀꯤ ꯊꯃꯣꯏꯗ ꯄꯥꯈꯠꯄ ꯂꯥꯡꯇꯛꯅꯕꯇꯅ ꯊꯟꯈ꯭ꯔꯦ꯫ ꯂꯨꯋꯥꯡ ꯃꯥꯡꯒꯣꯜ ꯑꯗꯨꯒꯤ ꯗꯥꯔꯤꯗ ꯍꯥꯟꯅꯒꯤ ꯃꯇꯧꯒꯨꯝꯅ ꯃꯈꯣꯡ ꯌꯥꯟꯊꯗꯨꯅ ꯐꯝꯂꯒ ꯂꯩ꯫ ꯅꯤꯡꯁꯤꯡꯂꯛꯏ ꯃꯥꯒꯤ ꯅꯥꯀꯟꯗ ꯂꯩꯁꯅꯥꯅ ꯐꯝꯗꯨꯅ ꯅꯣꯛꯃꯤ ꯅꯣꯛꯃꯤ ꯅꯣꯡꯃꯗꯣꯜ ꯑꯇꯤꯌꯥ ꯊꯛꯇ ꯌꯦꯡꯗꯨꯅ ꯂꯩꯈꯤꯕ ꯅꯨꯃꯤꯠꯇꯨꯒꯤ ꯑꯍꯤꯡ ꯑꯗꯨ ꯀꯜꯂꯛꯄ ꯐꯥꯎꯔꯛꯏ ꯉꯁꯤꯗꯤ꯫ ꯂꯨꯋꯥꯡ ꯇꯞꯅ ꯁꯣꯜꯂꯤ꯫ "ꯂꯩꯁꯅꯥ, ꯉꯁꯤꯗꯤ ꯅꯪꯒꯤ ꯆꯣꯏꯔꯣꯜ ꯇꯥꯅꯤꯡꯂꯛꯂꯦ꯫ ꯑꯩꯒꯤ ꯅꯥꯛꯇ ꯐꯝꯗꯨꯅ ꯅꯪꯅ ꯍꯥꯏꯅꯤꯡꯕ ꯄꯨꯝꯕ ꯍꯥꯏꯔꯔꯣ꯫" ꯁꯤꯟꯊꯔꯛꯏ ꯃꯤꯠꯂꯨꯗꯒꯤ ꯄꯤꯔꯥꯡ꯫ "ꯏꯕꯨꯡꯉꯣ꯫" ꯂꯨꯋꯥꯡ ꯃꯄꯤꯗꯨ ꯁꯠ ꯁꯠ ꯇꯩꯊꯣꯛꯂꯒ ꯃꯥꯏꯊꯣꯡ ꯑꯗꯨ ꯁꯦꯝꯗꯨꯅ ꯅꯣꯛꯐꯦꯠ ꯇꯧꯗꯨꯅ ꯑꯣꯟꯊꯣꯔꯛꯏ꯫ ꯃꯆꯥꯒꯤ ꯃꯇꯧ ꯎꯕꯗ ꯂꯩꯃ ꯃꯥꯁꯨ ꯅꯨꯡꯉꯥꯏꯖꯗꯦ꯫ ꯇꯞꯅ ꯃꯆꯥꯒꯤ ꯃꯅꯥꯛꯇ ꯐꯝꯊꯔꯛꯇꯨꯅ, "ꯅꯪꯕꯨ ꯆꯥꯛ ꯈꯔ ꯆꯥꯅꯅꯕ ꯇꯧꯔꯁꯤ꯫ ꯏꯃꯥ, ꯑꯩ ꯀꯣꯅꯨꯡꯗꯒꯤ ꯃꯥꯕꯨ ꯂꯧꯊꯣꯛꯂꯨꯒꯦ꯫ ꯃꯁꯤ ꯅꯠꯇ꯭ꯔꯤꯕ ꯐꯥꯎꯕꯗꯤ ꯑꯩ ꯆꯥꯛ ꯃꯔꯨ ꯑꯃꯠꯇ ꯆꯥꯖꯔꯔꯣꯏ꯫" "ꯑꯗꯨꯝꯅ ꯇꯧꯔꯕꯗꯤ ꯅꯁꯥꯗꯨꯗꯤ ꯌꯥꯔꯔꯣꯏꯅꯦ꯫ ꯑꯗꯨꯒ ꯅꯪꯅ ꯀꯔꯝꯅ ꯃꯥꯕꯨ ꯀꯜꯂꯨꯒꯅꯤ? ꯄꯥꯡꯒꯜ ꯌꯥꯎꯗ ꯂꯥꯟꯐꯝꯗ ꯀꯔꯝꯅ ꯂꯥꯟꯊꯦꯡꯅꯒꯅꯤ? ꯏꯃꯥꯒꯤ ꯏꯕꯨꯡꯉꯣ, ꯂꯥꯎ, ꯏꯃꯥꯅ ꯍꯥꯏꯕꯁꯤ ꯌꯥꯔꯣ ꯂꯥꯎ꯫ "ꯏꯃꯥ, ꯑꯩ ꯆꯥꯔꯔꯣꯏ꯫ ꯏꯃꯥ ꯆꯥꯊꯣꯛꯄꯤꯔꯨꯔꯣ꯫" ꯂꯨꯋꯥꯡ ꯇꯞꯅ ꯍꯧꯒꯠꯂꯛꯇꯨꯅ ꯈꯣꯡꯅ ꯄꯨꯕ ꯂꯝꯕꯤ ꯑꯃꯗ ꯂꯥꯛꯏ꯫ ꯂꯝꯕꯤ ꯃꯄꯥꯜ ꯑꯗꯨꯗ ꯐꯝꯅꯅꯕ ꯊꯥꯔꯤꯕ ꯑꯗꯨꯗ ꯇꯞꯅ ꯐꯝꯊꯔꯛꯏ꯫ ꯈꯜꯂꯤꯕꯅꯤ, ꯀꯔꯝꯅ ꯂꯩꯁꯅꯥꯕꯨ ꯃꯐꯝ ꯑꯁꯤꯗꯒꯤ ꯂꯧꯊꯣꯛꯁꯤꯒꯦ ꯍꯥꯏꯗꯨꯅ꯫ ꯎꯔꯛꯏ ꯃꯤꯠꯃꯥꯡꯗ ꯋꯥꯈꯜ ꯁꯥꯒꯠꯄ ꯃꯤꯇꯝ ꯑꯗꯣ ꯃꯥꯒꯤ ꯅꯥꯀꯟꯗ ꯅꯣꯛꯃꯤ ꯅꯣꯛꯃꯤ ꯂꯩꯁꯅꯥꯅ ꯁꯤꯡꯒꯥꯔꯩ ꯑꯗꯨ ꯄꯥꯏꯗꯨꯅ, "ꯗꯗꯥ, ꯁꯦ, ꯁꯤꯁꯦ ꯑꯩꯒꯤ ꯁꯝꯗ ꯊꯦꯠꯂꯛꯑꯣ꯫" ꯅꯥꯄꯗ ꯃꯌꯦꯛ ꯁꯦꯡꯅ, ꯌꯥꯝꯅ ꯁꯦꯡꯅ ꯇꯥꯔꯛꯏ ꯂꯩꯁꯅꯥ ꯃꯥꯒꯤ ꯈꯣꯟꯖꯦꯜ꯫ ꯂꯨꯋꯥꯡ ꯃꯃꯤꯠꯇꯨ ꯆꯦꯖꯦꯠ ꯎꯏꯁꯤꯟꯗꯨꯅ ꯃꯀꯣꯛ ꯑꯗꯨ ꯃꯊꯛꯇ ꯇꯞꯅ ꯅꯣꯡꯈꯠꯂꯤ꯫ ꯅꯥꯀꯟꯗꯒꯤ ꯇꯞꯅ ꯀꯧꯔꯛꯏ, "ꯂꯨꯋꯥꯡ꯫" ꯈꯣꯟꯖꯦꯜꯗꯨ ꯈꯪꯂꯗꯨꯅ ꯂꯨꯋꯥꯡ ꯃꯃꯤꯠꯇꯨ ꯄꯥꯡꯊꯣꯛꯇ ꯍꯥꯏꯔꯛꯏ, "ꯀꯔꯤꯒꯤꯅꯣ ꯑꯩꯕꯨ ꯊꯤꯕ ꯂꯥꯛꯂꯤꯕ? ꯑꯗꯨꯝꯅ ꯅꯪꯅ ꯑꯗꯨꯝ ꯇꯧꯔꯒ ꯂꯩꯁꯅꯥꯕꯨ ꯀꯔꯝꯅ ꯀꯟꯕ ꯉꯝꯒꯅꯤ? ꯄꯥꯡꯗꯕ ꯑꯃꯒꯨꯝꯅ ꯂꯩꯊꯣꯛꯀꯅꯨ꯫ ꯌꯨꯝꯗ ꯆꯠꯁꯦ꯫ ꯇꯧꯒꯗꯧꯔꯤꯕ ꯊꯕꯛ ꯑꯁꯤꯒꯤ ꯄꯣꯔꯝ ꯑꯃ ꯍꯥꯟꯅ ꯌꯥꯠꯇꯨꯅ ꯂꯩꯁꯅꯥꯕꯨ ꯀꯟꯅꯅꯕ ꯍꯣꯠꯅꯁꯤ꯫ ꯍꯧꯒꯠꯂꯣ ꯂꯨꯋꯥꯡ, ꯍꯧꯒꯠꯂꯣ꯫" ꯂꯨꯋꯥꯡ ꯃꯃꯤꯠꯇꯨ ꯇꯞꯅ ꯄꯥꯡꯗꯨꯅ ꯁꯣꯔ ꯑꯃ ꯁꯥꯡꯅ ꯍꯣꯟꯊꯩ, ꯑꯗꯨꯒ ꯇꯞꯅ ꯍꯧꯒꯠꯇꯨꯅ ꯈꯣꯡꯊꯥꯡ ꯇꯞꯅ ꯊꯥꯡꯗꯨꯅ ꯆꯠꯄ ꯍꯧꯔꯛꯏ꯫ ꯐꯤꯗꯝꯁꯨ ꯂꯨꯋꯥꯡꯒꯤ ꯇꯨꯡ ꯏꯟꯅꯔꯛꯏ꯫ ꯎꯔꯛꯏ ꯑꯗꯨꯉꯩ ꯂꯩꯁꯅꯥ ꯃꯥꯅ ꯄꯥꯝꯖꯅ ꯈꯨꯟꯈꯤꯕ ꯁꯤꯡꯒꯥꯔꯩ ꯑꯗꯨ ꯑꯋꯥꯕꯗꯨ ꯀꯥꯎꯊꯣꯛꯇꯨꯅ ꯃꯥꯏꯊꯣꯡꯗ ꯃꯣꯃꯣꯟ ꯇꯧꯔꯨꯏ꯫ ꯅꯤꯡꯁꯤꯡꯂꯛꯏ, ꯃꯤꯁꯛ ꯑꯁꯤ ꯃꯅꯥꯛꯇ ꯂꯩꯇꯦ ꯍꯥꯏꯕꯗꯨ꯫ ꯃꯃꯥꯏꯗꯨ ꯇꯞꯅ ꯂꯩꯊꯣꯔꯛꯇꯨꯅ ꯍꯥꯟꯅꯒꯨꯝꯅ ꯆꯠꯂꯤ꯫ ꯐꯤꯗꯝꯁꯨ ꯅꯨꯡꯉꯥꯏꯕ ꯅꯠꯇꯦ, ꯊꯋꯥꯏꯒꯤ ꯃꯔꯨꯞ ꯑꯃꯅꯤ ꯅꯣꯛꯇꯨꯅꯇ ꯂꯩꯖꯕ ꯃꯤꯁꯛ ꯃꯥꯅ ꯊꯃꯣꯏ ꯁꯣꯛꯅ ꯑꯉꯥꯎꯕ ꯑꯃꯒꯨꯝꯅ ꯂꯩꯈꯤꯕꯗꯗꯤ ꯀꯔꯝꯅꯕꯨ ꯅꯨꯡꯉꯥꯏꯔꯨꯒꯅꯤ? "ꯂꯨꯋꯥꯡ, ꯏꯃꯥꯗꯣ ꯅꯪꯕꯨ ꯉꯥꯏꯍꯧꯕꯅꯤ, ꯌꯨꯝꯗ ꯆꯪꯉꯨ꯫" ꯂꯨꯋꯥꯡ ꯈꯨꯝꯗꯦ꯫ ꯃꯁꯥꯗꯣ ꯏꯃꯪ ꯃꯪꯉꯤ, ꯃꯤꯅ ꯍꯥꯏꯕ ꯇꯥꯗꯦ꯫ ꯆꯠꯄꯗꯤ ꯑꯗꯨꯃꯛ ꯆꯠꯂꯤ꯫ ꯐꯤꯗꯝꯁꯨ ꯂꯨꯋꯥꯡꯕꯨ ꯃꯌꯨꯝ ꯐꯥꯎꯕ ꯊꯤꯟꯖꯤꯟꯕꯤꯔꯛꯏ꯫ ꯂꯩꯃꯁꯨ ꯃꯥꯡꯒꯣꯜ ꯑꯗꯨꯗꯒꯤ ꯀꯨꯝꯊꯔꯛꯇꯨꯅ ꯁꯨꯃꯥꯡ ꯑꯗꯨꯗ ꯂꯦꯞꯄꯤ꯫ ꯂꯨꯋꯥꯡ ꯀꯔꯤꯁꯨ ꯍꯥꯏꯔꯝꯗ ꯃꯥꯒꯤ ꯀꯥ ꯑꯗꯨꯗ ꯆꯪꯈꯤ꯫ ꯂꯩꯃ ꯐꯤꯗꯝꯗ ꯑꯣꯟꯁꯤꯟꯗꯨꯅ, "ꯐꯤꯗꯝ, ꯀꯗꯥꯏꯗ ꯂꯩꯔꯝꯃꯤꯅꯣ?" "ꯏꯃꯥ, ꯃꯅꯤꯡ ꯊꯪꯕꯒꯤ ꯎꯖꯥꯎꯒꯤ ꯃꯈꯣꯡꯗ ꯐꯝꯅꯅꯕ ꯁꯥꯕꯗꯣ, ꯑꯗꯨꯗ ꯐꯝꯗꯨꯅ ꯂꯩꯔꯝꯃꯤ꯫" "ꯀꯔꯝ ꯇꯧꯅꯤ? ꯂꯨꯒꯗꯧꯔꯤꯗ꯫ ꯐꯠꯁꯨ ꯐꯠꯃꯟꯗꯦꯗ ꯑꯩꯈꯣꯏꯒꯤ ꯂꯩꯕꯥꯛ ꯑꯁꯤꯒꯤ ꯅꯤꯡꯊꯧꯁꯦ꯫" ꯐꯤꯗꯝꯅ, "ꯏꯃꯥ, ꯑꯊꯨꯕꯗ ꯀꯣꯅꯨꯡꯗ ꯆꯠꯇꯕꯗꯤ ꯌꯥꯔꯣꯏ꯫ ꯂꯩꯁꯅꯥꯗꯣ ꯀꯔꯝꯅ ꯂꯩꯔꯝꯒꯅꯤ ꯍꯥꯏꯕ ꯈꯪꯕ ꯅꯠꯇꯦ꯫" "ꯑꯗꯨꯕꯨ ꯂꯨꯔꯤꯕꯗꯤ ꯅꯇꯥꯎꯁꯦ ꯃꯆꯤ ꯃꯆꯤ ꯎꯪꯗꯨꯅ ꯂꯩ꯫ ꯑꯗꯣ ꯏꯃꯥ, ꯑꯩꯁꯨ ꯉꯁꯤꯒꯤꯗꯤ ꯆꯠꯂꯒꯦ꯫" "ꯐꯔꯦ, ꯐꯔꯦ, ꯆꯠꯂꯣ, ꯆꯠꯂꯣ꯫" "ꯍꯣꯏ, ꯏꯃꯥ꯫" ꯑꯁꯤ ꯍꯥꯏꯔꯝꯂꯒ ꯐꯤꯗꯝꯁꯨ ꯊꯣꯔꯛꯂꯦ꯫ ꯀꯣꯅꯨꯡꯗꯅꯤ ꯄꯣꯏꯔꯩ ꯑꯁꯥꯎꯕ ꯑꯃꯒ ꯂꯣꯏꯅꯅ ꯀꯩꯁꯨꯝꯁꯪꯗ ꯂꯩꯔꯤꯕ ꯂꯩꯁꯅꯥꯕꯨ ꯂꯥꯛꯇꯅ ꯆꯤꯡꯊꯣꯛꯇꯨꯅ ꯈꯨꯄꯥꯛꯅ ꯁꯥꯐꯨ ꯀꯟꯅ ꯊꯥꯖꯤꯜꯂꯤ꯫ ꯑꯗꯨꯒ ꯁꯣꯔꯣ ꯁꯣꯔꯣ ꯆꯤꯡꯗꯨꯅ ꯃꯄꯥꯜꯗ ꯄꯨꯊꯣꯔꯛꯂꯤ꯫ ꯃꯅꯥꯏ ꯃꯌꯥꯝꯒ ꯂꯣꯏꯅꯅ ꯂꯣꯛꯇꯥꯛ ꯄꯥꯠ ꯑꯗꯨ ꯇꯝꯅ ꯄꯨꯔꯛꯏ꯫ ꯑꯗꯨꯒ ꯀꯔꯦꯝꯅꯅ ꯅꯣꯛꯇꯨꯅ ꯍꯥꯏꯔꯛꯏ ꯄꯣꯏꯔꯩ, "ꯉꯁꯤꯅ ꯅꯪꯒꯤ ꯑꯔꯣꯏꯕꯅꯤ꯫ ꯑꯩꯒꯤ ꯃꯥꯌꯣꯛꯇ ꯂꯦꯞꯂꯕꯗꯤ ꯅꯊ꯭ꯋꯥꯏꯗꯣ ꯃꯥꯡꯖꯕ ꯇꯥꯕꯅꯤ꯫" ꯑꯁꯤ ꯍꯥꯏꯔꯒ ꯊꯥꯡꯁꯥꯡ ꯑꯗꯨꯅ ꯂꯩꯁꯅꯥꯒꯤ ꯃꯕꯨꯛꯇ ꯈꯪꯊꯤꯟ ꯊꯤꯟꯖꯤꯟꯈꯤ꯫ ꯆꯩꯅꯥ ꯈꯥꯡꯗꯨꯅ ꯂꯩꯁꯅꯥ ꯀꯟꯅ ꯂꯥꯎꯔꯛꯏ꯫ ꯁꯤꯟꯊꯔꯛꯏ ꯄꯤꯔꯥꯡ ꯃꯥꯁꯨ꯫ ꯄꯨꯟꯁꯤ ꯃꯥꯅ ꯂꯣꯏꯔꯝꯗꯥꯏ ꯁꯣꯜꯂꯝꯃꯤ ꯃꯥꯕꯨ ꯇꯠꯇꯅ꯫ "ꯅꯪꯕꯨ ꯉꯥꯏꯅ ꯉꯥꯏꯅ ꯑꯩꯗꯤ ꯆꯠꯂꯦꯀꯣ ꯗꯗꯥ꯫" ꯃꯃꯤꯠꯇꯨ ꯇꯞꯅ ꯎꯏꯁꯤꯟꯗꯨꯅ ꯂꯩꯃꯥꯏꯊꯛꯇ ꯍꯥꯏꯊꯈꯤ꯫ ꯄꯣꯏꯔꯩ ꯅꯣꯛꯇꯨꯅ ꯅꯨꯄꯤꯗꯨꯒꯤ ꯍꯛꯆꯥꯡꯗꯨ ꯂꯣꯛꯇꯥꯛ ꯄꯥꯠ ꯑꯗꯨꯗ ꯂꯪꯊꯈꯤ꯫ ꯁꯣꯔ ꯊꯕꯦꯠ ꯊꯕꯦꯠ ꯍꯣꯟꯗꯨꯅ ꯃꯪꯂꯥꯟ ꯑꯗꯨꯗꯒꯤ ꯃꯤꯀꯞ ꯊꯣꯔꯛꯏ ꯂꯨꯋꯥꯡ꯫ ꯍꯨꯃꯥꯡꯅ ꯄꯨꯡꯂꯨꯞ ꯂꯨꯞꯂꯝꯂꯦ ꯃꯁꯥꯗꯨ꯫ ꯎꯈ꯭ꯔꯤꯕ ꯃꯪꯂꯥꯟꯒꯤ ꯊꯧꯗꯣꯛ ꯑꯗꯨꯅ ꯉꯥꯏꯍꯥꯛꯇ ꯐꯥꯎꯕ ꯄꯣꯊꯥꯕ ꯉꯝꯂꯝꯗꯦ꯫ ꯀꯔꯝꯅ ꯂꯩꯔꯝꯒꯅꯤ, ꯀꯔꯝ ꯇꯧꯔꯝꯒꯅꯤ ꯍꯥꯏꯗꯨꯅ ꯃꯇꯝ ꯆꯨꯞꯄꯗ ꯈꯜꯂꯤ ꯂꯨꯋꯥꯡ꯫ ꯈꯟꯕ ꯌꯥꯕ ꯈꯜꯂꯒ ꯐꯃꯨꯡ ꯑꯗꯨꯗꯒꯤ ꯇꯞꯅ ꯀꯨꯝꯊꯔꯛꯏ꯫ ꯌꯨꯝꯗ ꯄꯣꯊꯥꯐꯝ ꯈꯪꯂꯛꯇ꯭ꯔꯗꯨꯅ ꯊꯣꯛꯂꯛꯏ꯫ ꯂꯥꯛꯏ ꯉꯁꯤꯁꯨ ꯏꯁꯤꯡ ꯆꯥꯏꯕꯤ ꯑꯗꯨꯒꯤ ꯃꯅꯥꯛ ꯇꯝꯅ꯫ ꯃꯐꯝ ꯑꯗꯨ ꯌꯧꯗ꯭ꯔꯤꯉꯩꯗ ꯇꯥꯔꯛꯏ ꯏꯁꯤꯡꯅ ꯂꯦꯞꯄ ꯂꯩꯇꯅ ꯇꯥꯕꯒꯤ ꯃꯈꯣꯜ꯫ ꯇꯞꯅ ꯆꯪꯁꯤꯜꯂꯛꯇꯨꯅ ꯃꯐꯝ ꯑꯗꯨꯗꯒꯤ ꯑꯀꯣꯏꯕꯗꯨꯗ ꯌꯦꯡꯂꯛꯏ꯫ ꯑꯗꯨꯒ ꯇꯈꯦꯜ ꯂꯩꯅ ꯄꯥꯛꯇꯛꯅꯅ ꯁꯥꯠꯄ ꯃꯐꯝ ꯑꯗꯣꯝꯗ ꯑꯣꯏꯅ ꯆꯪꯂꯛꯏ ꯂꯨꯋꯥꯡ꯫ ꯇꯞꯅ ꯐꯝꯊꯗꯨꯅ ꯍꯧꯔꯤꯕ ꯇꯈꯦꯜ ꯂꯩꯁꯤꯡ ꯑꯗꯨꯕꯨ ꯌꯦꯡꯉꯤ ꯄꯦꯟꯅ꯫ ꯅꯤꯡꯁꯤꯡꯂꯛꯏ ꯑꯗꯨꯉꯩ ꯂꯩꯁꯅꯥꯅ ꯃꯐꯝ ꯑꯁꯤꯗ ꯆꯦꯟꯗꯨꯅ ꯁꯥꯟꯅꯈꯤꯕꯗꯣ꯫ ꯉꯁꯤ ꯉꯁꯤꯁꯨ ꯐꯨꯝꯗꯤ ꯃꯔꯛꯇꯒꯤ ꯁꯉꯥꯏꯁꯤꯡꯅ ꯃꯉꯛ ꯊꯥꯡꯒꯠ ꯊꯥꯡꯒꯠꯇꯨꯅ ꯌꯦꯡꯂꯤ ꯂꯨꯋꯥꯡ ꯃꯥꯒꯤ ꯅꯤꯡꯕ ꯀꯥꯏꯔꯕ ꯃꯥꯏꯊꯣꯡ ꯑꯗꯨ꯫ ꯁꯣꯝꯗꯅ ꯄꯣꯏꯔꯩ ꯂꯩꯁꯅꯥꯅ ꯍꯥꯏꯔꯛꯂꯤꯕ ꯋꯥꯍꯩꯁꯤꯡ ꯑꯗꯨꯗ ꯁꯥꯎꯗꯨꯅ ꯃꯅꯥꯏ ꯑꯃꯗ ꯍꯥꯏꯔꯛꯏ, "ꯀꯅꯥ ꯀꯅꯥ ꯂꯩ? ꯅꯨꯄꯤ ꯑꯁꯦ ꯉꯁꯤꯗꯒꯤ ꯆꯥꯛ ꯄꯤꯖꯕ ꯌꯥꯔꯣꯏ꯫ ꯀꯔꯤꯒꯨꯝꯕ ꯑꯩꯅ ꯍꯥꯏꯔꯤꯕꯁꯤꯒꯤ ꯃꯥꯌꯣꯛꯇ ꯊꯕꯛ ꯇꯧꯔꯝꯕ ꯇꯥꯔꯒꯗꯤ, ꯅꯨꯄꯤ ꯑꯣꯏꯒꯦꯔꯥ ꯅꯨꯄꯥ ꯑꯣꯏꯒꯦꯔꯥ, ꯑꯩꯅ ꯊꯋꯥꯏ ꯂꯧꯒꯅꯤ꯫" ꯂꯩꯁꯅꯥ ꯀꯩꯁꯨꯝꯁꯪ ꯑꯗꯨꯒꯤ ꯌꯣꯠꯆꯩꯗ ꯄꯥꯏꯗꯨꯅ ꯀꯔꯦꯝꯅꯅ ꯄꯣꯏꯔꯩ ꯇꯥꯅꯅꯕꯒꯤ ꯃꯑꯣꯡꯗ ꯂꯥꯎꯔꯛꯏ, "ꯅꯪꯒꯤ ꯆꯥꯛꯁꯦ ꯆꯥꯗ꯭ꯔꯒ ꯑꯩꯅ ꯁꯤꯒꯗꯕ ꯅꯠꯇꯦ꯫" ꯄꯣꯏꯔꯩ ꯁꯥꯎꯕ ꯍꯦꯟꯃꯟꯈꯤꯕꯅ ꯂꯩꯁꯅꯥꯒꯤ ꯃꯅꯥꯛꯃꯛꯇꯗ ꯁꯥꯍꯨꯝ ꯑꯃꯒ ꯂꯣꯏꯅꯅ ꯆꯪꯁꯤꯜꯂꯛꯏ, ꯑꯗꯨꯒ ꯆꯪꯁꯤꯜꯂꯛꯂꯤꯕ ꯄꯣꯏꯔꯩ ꯃꯥꯒꯤ ꯈꯨꯗꯥꯡ ꯇꯞꯅ ꯐꯥꯔꯛꯏ꯫ ꯄꯣꯏꯔꯩ ꯃꯃꯥꯏꯗꯨ ꯂꯩꯊꯣꯛꯇꯨꯅ ꯌꯦꯡꯂꯛꯏ, ꯇꯣꯅꯨ ꯅꯣꯛꯐꯦꯠ ꯇꯧꯗꯨꯅ꯫ "ꯁꯅꯈ꯭ꯌꯥ, ꯏꯆꯥꯗꯣ ꯃꯁꯥ ꯌꯥꯝꯅ ꯀꯟꯅ ꯉꯝꯍꯧꯗ꯭ꯔꯦ꯫ ꯁꯅꯈ꯭ꯌꯥꯕꯨ ꯎꯅꯤꯡꯉꯤ ꯍꯥꯏꯅ ꯇꯥꯛꯄꯤꯔꯛꯏ꯫ ꯃꯁꯥꯒ ꯉꯝꯗꯕꯒ ꯃꯄꯨꯛꯅꯤꯡ ꯅꯨꯡꯁꯤꯈ꯭ꯔꯅꯤ꯫ ꯑꯃꯨꯛꯇ ꯆꯠꯄꯤꯔꯨꯁꯤ꯫" ꯄꯣꯏꯔꯩ ꯑꯁꯥꯎꯕꯗꯨ ꯐꯥꯊꯗꯨꯅ ꯂꯩꯁꯅꯥꯗ ꯃꯃꯤꯠ ꯑꯗꯨꯅ ꯑꯁꯥꯎꯕ ꯑꯃꯒ ꯂꯣꯏꯅꯅ ꯌꯦꯡꯂꯝꯃꯤ꯫ ꯂꯩꯁꯅꯥꯗꯤ ꯊꯧꯁꯥꯗꯅ ꯀꯔꯦꯝꯅꯕ ꯃꯤꯅꯣꯛ ꯑꯃꯒ ꯂꯣꯏꯅꯅ ꯄꯣꯏꯔꯩꯕꯨ ꯌꯦꯡꯗꯨꯅ ꯂꯩ꯫ ꯅꯨꯄꯤ ꯑꯁꯤꯅ ꯅꯤꯡꯊꯧ ꯑꯁꯤꯕꯨ ꯑꯀꯤꯕ ꯃꯆꯦꯠ ꯑꯃꯠꯇ ꯌꯥꯎꯗ ꯆꯞ ꯃꯥꯟꯅꯅ ꯃꯆꯤꯟ ꯈꯨꯝꯗꯨꯅ ꯈꯠꯅꯕ ꯑꯁꯤꯗ ꯇꯣꯅꯨꯗꯤ ꯉꯛꯂꯕꯅꯤ꯫ ꯄꯣꯏꯔꯩꯁꯨ ꯃꯐꯝ ꯑꯁꯤꯕꯨ ꯊꯥꯗꯣꯛꯂꯝꯂꯗꯨꯅ ꯆꯠꯈꯤ꯫ ꯇꯣꯅꯨ ꯂꯩꯁꯅꯥꯒꯤ ꯃꯅꯥꯛꯇ ꯇꯞꯅ ꯆꯪꯁꯤꯜꯂꯛꯇꯨꯅ ꯏꯪꯅ ꯍꯥꯏꯔꯛꯏ, "ꯂꯩꯁꯅꯥ, ꯅꯪꯅ ꯏꯅꯤꯡꯊꯧꯒ ꯑꯁꯨꯝꯅ ꯈꯠꯅꯕꯁꯦ ꯇꯣꯛꯎ꯫ ꯑꯁꯥꯎꯕꯅ ꯍꯦꯟꯃꯟꯈꯤꯕꯅ ꯐꯥꯊꯕ ꯉꯝꯈꯤꯗꯗꯨꯅ ꯅꯪꯕꯨ ꯑꯀꯟꯕ ꯆꯩꯔꯥꯛ ꯄꯤꯈ꯭ꯔꯕꯗꯤ ꯀꯅꯥꯅꯁꯨ ꯅꯪꯕꯨ ꯀꯟꯕ ꯉꯝꯂꯣꯏ꯫" "ꯑꯩꯗꯤ ꯁꯤꯕ ꯅꯥꯏꯔꯣꯏ꯫" ꯈꯨꯝꯗꯣꯔꯛꯂꯤꯕ ꯄꯥꯎꯈꯨꯝ ꯑꯗꯨꯗ ꯅꯣꯛꯐꯦꯠ ꯇꯧꯔꯝꯂꯒ ꯇꯣꯅꯨ ꯄꯤꯁꯨꯝ ꯑꯗꯨ ꯈꯖꯤꯛ ꯁꯨꯛꯈꯤ꯫ ꯑꯗꯨꯕꯨ ꯑꯃꯨꯛ ꯅꯣꯛꯇꯨꯅ, "ꯇꯥꯏꯕꯪ ꯃꯤꯑꯣꯏꯕ ꯀꯅꯥꯅ ꯁꯤꯕ ꯅꯥꯏꯗꯅ ꯍꯤꯡꯕ ꯍꯧꯅꯒꯦ?" "ꯑꯩꯗꯤ ꯇꯥꯏꯕꯪ ꯃꯤꯑꯣꯏꯕ ꯅꯠꯇꯦ, ꯑꯗꯨꯒ ꯃꯐꯝ ꯑꯁꯤꯒꯤ ꯃꯤꯁꯨ ꯅꯠꯇꯦ꯫" ꯇꯣꯅꯨ ꯂꯩꯁꯅꯥꯕꯨ ꯃꯨꯟꯅ ꯌꯦꯡꯂꯛꯏ꯫ ꯑꯉꯥꯎꯕꯤ, ꯋꯥꯈꯜ ꯆꯣꯏꯔꯕꯤ ꯅꯨꯄꯤ ꯑꯃꯔ ꯈꯜꯂꯛꯏ꯫ ꯂꯩꯁꯅꯥ ꯆꯤꯡꯅꯔꯤꯕ ꯑꯗꯨ ꯀꯣꯛꯍꯜꯂꯒꯦ ꯃꯇꯥꯒꯨꯝꯅ ꯃꯆꯤꯟ ꯇꯨꯝꯕ ꯌꯣꯠ ꯃꯆꯥ ꯑꯃ ꯃꯅꯥꯛꯇ ꯇꯥꯔꯤꯕꯗꯨ ꯈꯨꯟꯈꯠꯇꯨꯅ ꯃꯈꯨꯠꯇ ꯂꯦꯟꯒꯦ ꯍꯦꯛ ꯇꯧꯔꯛꯄꯒ ꯇꯣꯅꯨꯒꯤ ꯇꯨꯡꯗꯒꯤ ꯃꯅꯥꯏ ꯑꯃꯅ, "ꯏꯅꯤꯡꯊꯧꯅ ꯑꯃꯨꯛꯇ ꯂꯥꯛꯑꯣ ꯍꯥꯏꯅ ꯇꯥꯛꯄꯤꯔꯛꯏ, ꯃꯃꯥ ꯁꯤꯖꯕꯨ꯫" ꯇꯣꯅꯨ ꯂꯩꯁꯅꯥꯗ ꯅꯣꯛꯐꯦꯠ ꯇꯧꯔꯝꯗꯨꯅ ꯂꯥꯟꯃꯤ ꯑꯗꯨꯗ ꯑꯣꯟꯁꯤꯜꯂꯒ ꯍꯥꯏꯔꯛꯏ, "ꯅꯪ ꯆꯠꯂꯝꯃꯣ, ꯑꯩ ꯂꯥꯛꯑꯒꯦ꯫" ꯂꯥꯟꯃꯤꯗꯨꯁꯨ ꯊꯧꯒꯜꯂꯣꯟ ꯎꯠꯂꯝꯗꯨꯅ ꯊꯣꯛꯈ꯭ꯔꯦ꯫ ꯇꯣꯅꯨ ꯆꯠꯅ ꯆꯠꯅ ꯍꯥꯏꯔꯝꯃꯤ, "ꯂꯩꯔꯝꯃꯣ ꯂꯩꯁꯅꯥ, ꯉꯔꯥꯡꯗꯒꯤ ꯆꯥꯛꯁꯨ ꯅꯤꯡꯊꯤꯅ ꯆꯥꯗꯦ꯫ ꯑꯩ ꯅꯪꯒꯤ ꯆꯥꯅꯅꯕ ꯄꯨꯔꯛꯀꯦ꯫ ꯏꯅꯤꯡꯊꯧ ꯈꯪꯍꯟꯗꯅ, ꯈꯪꯂꯕꯗꯤ ꯀꯣꯅꯨꯡꯁꯦ ꯂꯥꯟꯖꯥꯎ ꯑꯃ ꯊꯣꯛꯂꯅꯤ꯫" ꯐꯥꯒꯤꯒꯨꯝ ꯍꯥꯏꯔꯝꯂꯒ ꯅꯣꯛꯐꯦꯠ ꯇꯧꯗꯨꯅ ꯆꯠꯈꯤ ꯇꯣꯅꯨ꯫ ꯂꯩꯁꯅꯥꯁꯨ ꯀꯩꯁꯨꯝꯁꯪ ꯑꯗꯨꯒꯤ ꯃꯅꯨꯡꯗ ꯇꯞꯅ ꯑꯗꯨꯃꯛ ꯂꯩꯍꯧꯏ꯫ ꯇꯣꯅꯨ ꯄꯣꯏꯔꯩꯒ ꯋꯥꯔꯤ ꯈꯔ ꯁꯥꯟꯅꯔꯝꯂꯕ ꯃꯇꯨꯡꯗ ꯊꯦꯝꯗꯨꯅ ꯀꯥ ꯑꯗꯨꯗ ꯍꯤꯞꯍꯜꯂꯝꯂꯒ ꯊꯣꯔꯛꯂꯦ꯫ ꯃꯊꯦꯜ ꯁꯨꯅ ꯌꯥꯎꯔꯕ ꯆꯥꯛꯂꯨꯛ ꯑꯃ ꯄꯨꯗꯨꯅ ꯃꯝꯂꯕ ꯀꯩꯁꯨꯝꯁꯪ ꯑꯗꯨꯗ ꯆꯪꯂꯛꯏ꯫ ꯃꯤꯔꯛ ꯅꯥꯔꯛ ꯌꯦꯡꯗꯨꯅ ꯈꯣꯏꯔꯨ ꯊꯥꯎꯃꯩ ꯑꯗꯨ ꯐꯠ ꯆꯨꯈꯠꯂꯤ꯫ ꯑꯗꯨꯒ ꯂꯩꯁꯅꯥꯅ ꯂꯩꯔꯤꯕ ꯑꯗꯣꯝꯗ ꯆꯪꯂꯛꯇꯨꯅ ꯊꯣꯡ ꯑꯗꯨ ꯇꯞꯅ ꯍꯥꯡꯂꯒ ꯆꯥꯛꯇꯨ ꯄꯤꯖꯅꯕ ꯍꯣꯠꯅꯔꯤ꯫ ꯂꯩꯁꯅꯥ ꯃꯣꯡ ꯍꯥꯗ ꯆꯥꯛꯇꯨ ꯇꯞꯅ ꯆꯥꯗꯨꯅ ꯂꯩ꯫ ꯇꯣꯅꯨꯗꯤ ꯃꯉꯛ ꯑꯗꯨ ꯍꯪꯒꯠ ꯍꯪꯒꯠꯇꯨꯅ ꯄꯣꯏꯔꯩ ꯆꯪꯂꯛꯄ꯭ꯔꯥ ꯍꯥꯏꯗꯨꯅ ꯌꯦꯡꯂꯤ꯫ ꯇꯣꯅꯨꯅ, "ꯂꯩꯁꯅꯥ, ꯅꯪꯕꯨ ꯈꯔ ꯊꯨꯔꯣ꯫ ꯏꯅꯤꯡꯊꯧ ꯂꯥꯛꯂꯕꯗꯤ ꯄꯨꯡꯁꯣꯏ ꯁꯣꯏꯕ ꯇꯥꯔꯦ꯫" ꯂꯩꯁꯅꯥꯁꯨ ꯈꯔ ꯆꯥꯗꯨꯅ ꯑꯣꯛꯂꯦ ꯍꯥꯏꯗꯨꯅ ꯃꯈꯨꯠꯇꯨ ꯍꯥꯝꯗꯣꯛꯂꯒ ꯏꯁꯤꯡ ꯑꯗꯨ ꯈꯔ ꯊꯛꯏ꯫ ꯇꯣꯅꯨ ꯀꯣꯟꯁꯤꯡ ꯑꯗꯨ ꯄꯨꯗꯨꯅ ꯈꯣꯏꯔꯨ ꯊꯥꯎꯃꯩ ꯑꯗꯨꯕꯨ ꯃꯨꯊꯠꯂꯝꯗꯨꯅ ꯊꯣꯔꯛꯂꯤ꯫ ꯑꯁꯨꯝ ꯂꯥꯛꯄꯗ ꯈꯪꯍꯧꯗꯅ ꯃꯃꯥꯡꯗ ꯄꯣꯏꯔꯩ ꯂꯦꯞꯁꯤꯟꯗꯨꯅ, "ꯀꯅꯥꯅ ꯆꯥꯈꯤꯕꯒꯤꯅꯣ ꯇꯣꯅꯨ?" ꯇꯣꯅꯨ ꯁ꯭ꯋꯥꯏ ꯂꯥꯎꯏ, ꯂꯠꯂ ꯇꯧꯗꯨꯅ ꯍꯥꯏꯔꯛꯏ, "ꯑꯉꯥꯡꯅ ꯆꯥꯈꯤꯕꯒꯤꯅꯤ ꯁꯅꯥꯈ꯭ꯌꯥ꯫" "ꯀꯔꯤꯒꯤ ꯅꯁꯥꯗꯨ ꯏꯄꯥ ꯄꯥꯈꯠꯄꯒꯨꯝ ꯇꯧꯔꯤꯕ?" "ꯀꯩꯁꯨ ꯇꯧꯗꯤꯌꯦ ꯁꯅꯥꯈ꯭ꯌꯥ꯫" ꯄꯣꯏꯔꯩ ꯇꯣꯅꯨꯗ ꯆꯤꯡꯅꯅ ꯌꯦꯡꯂꯒ, "ꯌꯥꯔꯦ, ꯅꯊꯧ ꯇꯧꯖꯔꯨꯔꯣ꯫" "ꯍꯣꯏ꯫" ꯄꯣꯏꯔꯩꯁꯨ ꯅꯥꯀꯜ ꯑꯃꯗ ꯆꯠꯈꯤ꯫ ꯇꯣꯅꯨ ꯇꯥꯔꯛꯂꯤꯕ ꯍꯨꯃꯥꯡ ꯑꯗꯨ ꯇꯞꯅ ꯇꯩꯊꯣꯛꯂꯒ ꯁꯣꯔ ꯑꯃ ꯁꯥꯡꯅ ꯍꯣꯟꯗꯣꯛꯂꯒ ꯆꯠꯈꯤ꯫ ꯊꯦꯡꯂꯕ ꯑꯍꯤꯡꯒꯤ ꯃꯇꯝꯅꯤ꯫ ꯀꯩꯁꯨꯝꯁꯪ ꯃꯅꯨꯡꯗ ꯇꯨꯝꯗꯨꯅ ꯂꯩꯔꯤꯕ ꯂꯩꯁꯅꯥ ꯃꯥꯒꯤ ꯅꯥꯀꯣꯡꯗ ꯀꯔꯤꯒꯨꯝꯕ ꯑꯃꯒꯤ ꯈꯣꯟꯖꯦꯜ ꯇꯥꯔꯛꯏ꯫ ꯂꯩꯁꯅꯥ ꯃꯃꯤꯠ ꯈꯪꯄꯥꯡ ꯄꯥꯡꯉꯤ꯫ ꯐꯨꯛ ꯍꯧꯒꯠꯇꯨꯅ ꯂꯦꯞꯂꯒ ꯀꯩꯁꯨꯝꯁꯪ ꯑꯗꯨꯗ ꯄꯥꯜꯂꯤꯕ ꯊꯣꯡꯅꯥꯎ ꯑꯗꯣꯝꯗ ꯌꯦꯡꯊꯣꯛꯂꯨꯏ꯫ ꯎꯔꯛꯏ ꯅꯣꯡꯃꯗꯣꯜ ꯑꯇꯤꯌꯥ ꯊꯛꯇ ꯄꯥꯛꯅ ꯆꯥꯎꯅ ꯃꯥꯂꯦꯝ ꯑꯁꯤꯒꯤ ꯋꯥꯡꯃꯗꯒꯤ ꯄꯥꯏꯁꯤꯜꯂꯛꯀꯦ ꯇꯧꯔꯤꯕ ꯄꯣꯠꯁꯛ ꯑꯗꯨ꯫ ꯂꯩꯁꯅꯥ ꯑꯗꯨ ꯎꯕꯗꯗꯤ ꯀꯞꯅꯣꯛ ꯇꯧꯔꯛꯂꯤ꯫ ꯃꯥꯒꯤ ꯁꯪꯁꯥꯔꯗ ꯑꯃꯨꯛ ꯍꯟꯕ ꯌꯥꯔꯒꯅꯤ ꯈꯜꯂꯨꯕꯗ ꯃꯕꯨꯛꯅꯤꯡ ꯑꯗꯨ ꯅꯨꯡꯁꯤꯔꯛꯂꯗꯨꯅ ꯀꯞꯄꯤ꯫ ꯑꯗꯨꯕꯨ ꯀꯗꯣꯝꯗꯒꯤ ꯃꯇꯥꯡ ꯆꯥꯗꯅ ꯄꯥꯏꯔꯛꯄ ꯅꯨꯡꯖꯥꯎꯅꯣ, ꯁꯨꯟꯗ꯭ꯔꯪꯗꯒꯤ ꯄꯥꯏꯔꯛꯄ ꯄꯣꯠꯁꯛ ꯑꯗꯨ ꯊꯣꯝꯗꯣꯛꯇꯨꯅ ꯂꯥꯞꯅ ꯇꯥꯝꯅ ꯄꯨꯊꯣꯛꯈꯤ꯫ ꯂꯩꯁꯅꯥ ꯃꯃꯤꯠꯇꯨ ꯂꯥꯎꯊꯣꯛꯇꯨꯅ ꯌꯦꯡꯉꯤ꯫ ꯍꯥꯟꯅ ꯂꯩꯔꯝꯕ ꯆꯥꯡ ꯑꯗꯨꯗꯒꯤ ꯍꯦꯟꯅ ꯂꯥꯞꯅ ꯄꯥꯏꯊꯣꯛꯈꯤ꯫ ꯂꯩꯁꯅꯥ ꯃꯁꯥꯗꯨ ꯀꯩꯅꯣꯝꯃ ꯇꯧꯈ꯭ꯔꯦ, ꯃꯄꯤ ꯇꯨꯞ ꯇꯨꯞ ꯇꯥꯗꯨꯅ ꯀꯞꯄꯤ, ꯑꯗꯨꯒ ꯃꯈꯥꯗ ꯇꯞꯅ ꯐꯝꯊꯗꯨꯅ ꯍꯤꯛ ꯍꯤꯛ ꯆꯤꯡꯗꯨꯅ ꯃꯈꯣꯜ ꯊꯣꯛꯍꯟꯗ ꯀꯞꯄꯤ ꯇꯨꯃꯤꯟ꯫ "ꯗꯗꯥ, ꯅꯪꯗꯤ ꯑꯩꯕꯨꯁꯨ ꯂꯧꯕ ꯂꯥꯛꯇꯦ꯫ ꯅꯪꯅꯁꯨ ꯂꯧꯕ ꯂꯥꯛꯇꯦ꯫ ꯑꯩꯒꯤ ꯁꯪꯁꯥꯔꯗꯁꯨ ꯍꯟꯗ꯫ ꯑꯩꯗꯤ ꯃꯐꯝꯁꯤꯗ ꯋꯥꯅ ꯂꯦꯜꯂꯤ꯫ ꯅꯪꯗꯤ ꯈꯪꯂꯝꯂꯣꯏꯀꯣ?" ꯑꯗꯨꯝꯅ ꯀꯞꯂꯤꯉꯩ ꯇꯟꯖꯥꯗꯨꯗ ꯊꯣꯡꯗꯨ ꯇꯞꯅ ꯍꯥꯡꯗꯨꯅ ꯀꯅꯥꯒꯨꯝꯕ ꯑꯃ ꯆꯪꯂꯛꯏ꯫ ꯂꯩꯁꯅꯥ ꯐꯠ ꯍꯤꯞꯇꯨꯅ ꯇꯨꯝꯕ ꯁꯥꯗꯨꯅ ꯂꯩꯈ꯭ꯔꯦ꯫ ꯄꯣꯏꯔꯩ ꯈꯣꯏꯔꯨ ꯊꯥꯎꯃꯩ ꯑꯃꯒ ꯂꯣꯏꯅꯅ ꯆꯪꯂꯛꯇꯨꯅ ꯂꯩꯁꯅꯥꯒ ꯃꯥꯌꯣꯛꯅꯅ ꯂꯦꯞꯂꯔꯦ꯫ ꯅꯣꯛꯐꯦꯠ ꯇꯧꯗꯨꯅ ꯍꯥꯏꯔꯛꯏ, ꯇꯨꯝꯃꯨ, ꯇꯨꯝꯃꯨ꯫ ꯁꯤꯒꯗꯕ ꯀꯨꯏꯗ꯭ꯔꯕꯅꯤ꯫ ꯁꯤꯕꯒꯤ ꯃꯇꯝ ꯅꯛꯁꯤꯜꯂꯛꯂꯕ ꯅꯪꯗꯤ ꯍꯧꯖꯤꯛ ꯄꯦꯟꯅ ꯇꯨꯝꯍꯧꯔꯣ꯫ ꯑꯩꯅ ꯍꯥꯏꯕꯗ ꯌꯥꯗ꯭ꯔꯕꯅꯤꯅ ꯅꯊ꯭ꯋꯥꯏ ꯑꯗꯨ ꯃꯥꯡꯕ ꯇꯥꯕꯅꯤ꯫" ꯃꯈꯣꯜ ꯈꯖꯤꯛ ꯍꯧꯅ ꯅꯣꯛꯂꯝꯗꯨꯅ ꯊꯣꯛꯈ꯭ꯔꯦ꯫ ꯃꯤꯠꯁꯅꯥ ꯑꯅꯤꯗꯤ ꯎꯏꯁꯤꯟ ꯎꯏꯁꯤꯟꯅ ꯁꯤꯟꯊꯔꯛꯏ ꯄꯤꯔꯥꯡ ꯃꯥꯁꯨ꯫ ꯁꯤꯒꯅꯤ ꯍꯥꯏꯕꯒꯤ ꯄꯥꯈꯠꯂꯨꯕꯅ ꯅꯠꯇꯦ, ꯅꯤꯡꯁꯤꯡꯂꯛꯄꯅꯤ ꯑꯗꯨꯉꯩ ꯂꯨꯋꯥꯡꯅ ꯃꯥꯕꯨ ꯏꯁꯤꯡ ꯆꯥꯏꯕꯤ ꯃꯈꯣꯡꯗ ꯇꯈꯦꯜꯂꯩ ꯂꯩꯔꯥꯡ ꯆꯤꯟꯕꯤꯈꯤꯕ꯫ ꯃꯁꯤꯅꯁꯨ ꯂꯣꯏꯕ ꯅꯠꯇꯦ, ꯁꯤꯡꯒꯥꯔꯩ ꯂꯩꯔꯥꯡꯅ ꯁꯝꯂꯥꯡꯗ ꯊꯦꯠꯈꯤꯕ꯫ ꯂꯨꯋꯥꯡꯒ ꯃꯥꯒꯒꯤ ꯊꯧꯗꯣꯛꯁꯤꯡ ꯃꯊꯪ ꯃꯊꯪ ꯅꯤꯡꯁꯤꯡꯂꯛꯂꯦ꯫ "ꯇꯦꯜꯂꯕ ꯃꯇꯝ ꯑꯁꯤꯗ ꯑꯩ ꯅꯪꯕꯨ ꯅꯨꯡꯁꯤꯔꯨꯔꯦꯗꯅ꯫ ꯑꯣꯏꯊꯣꯛꯄ ꯌꯥꯔꯣꯏ ꯈꯪꯂꯕꯁꯨ ꯅꯪꯕꯨ ꯅꯨꯡꯁꯤꯒꯅꯨ ꯍꯥꯏꯕꯁꯨ ꯌꯥꯗꯦ꯫ ꯑꯩꯗꯤ ꯆꯠꯂꯅꯤ ꯑꯩꯒꯤ ꯁꯪꯁꯥꯔꯗ꯫ ꯅꯪꯁꯨ ꯃꯐꯝꯁꯤꯗ ꯅꯨꯡꯉꯥꯏꯅ ꯂꯩꯍꯧꯀꯣ꯫ ꯗꯗꯥ, ꯃꯈꯣꯏ ꯂꯥꯛꯑꯅꯤ꯫ ꯃꯈꯣꯏ ꯅꯛꯁꯤꯜꯂꯛꯂꯅꯤ꯫ ꯍꯟꯗꯛꯇꯤ ꯃꯈꯣꯏ ꯃꯐꯝ ꯑꯁꯤꯗ ꯁꯣꯏꯗꯅ ꯊꯨꯡꯂꯔꯒꯅꯤ꯫" ꯄꯤꯔꯝꯃꯤ ꯊꯃꯣꯏꯗ ꯆꯩꯅꯥ ꯑꯃ꯫ ꯉꯝꯂꯨꯗꯦ ꯃꯍꯥꯛꯄꯨꯗꯤ ꯀꯥꯎꯕ꯫ ꯂꯥꯞꯈꯤꯅꯤ ꯇꯞꯅ ꯇꯞꯅ ꯏꯅꯥꯛꯇꯒꯤ꯫ ꯅꯛꯁꯤꯟꯕꯁꯨ ꯌꯥꯗ꯭ꯔꯕ, ꯍꯟꯇꯣꯛꯄꯁꯨ ꯉꯝꯗ꯭ꯔꯕ ꯅꯪ ꯑꯩꯒꯤ ꯅꯨꯡꯁꯤꯕ꯫ ꯀꯥꯎꯊꯣꯛꯂꯁꯤ ꯃꯄꯣꯛꯁꯤꯃꯒꯤ, ꯂꯥꯞꯈ꯭ꯔꯣ ꯏꯅꯥꯛꯇꯒꯤ ꯇꯥꯝꯅ꯫ ꯑꯣꯏꯈ꯭ꯔꯣ ꯅꯍꯥꯛꯇꯤ ꯁꯛꯈꯪꯗꯕ ꯂꯝꯂꯥꯟꯕ ꯑꯃ꯫ ꯑꯋꯥꯕ ꯄꯨꯝꯕ ꯀꯣꯛꯆꯒꯦ, ꯄꯤꯔꯝꯕ ꯆꯩꯅꯥ ꯀꯥꯎꯖꯒꯦ, ꯍꯥꯗ ꯂꯩꯔꯥꯡ ꯇꯈꯦꯜꯂꯩ, ꯊꯋꯥꯏꯒꯤ ꯂꯩꯔꯥꯡ ꯅꯨꯡꯁꯤꯕꯤ꯫ ꯂꯩꯁꯅꯥꯕꯨ ꯀꯟꯅꯅꯕ ꯂꯥꯟꯒꯤ ꯂꯥꯂꯣꯡ ꯑꯃ ꯍꯧꯈ꯭ꯔꯦ꯫ ꯈꯨꯠꯇ ꯊꯥꯡꯁꯥꯡ ꯑꯃ ꯄꯥꯏꯗꯨꯅ ꯂꯥꯟꯒꯤ ꯃꯍꯩ ꯇꯝꯂꯤ ꯂꯨꯋꯥꯡ ꯑꯃꯗꯤ ꯐꯤꯗꯝ꯫ ꯑꯅꯤꯈꯛꯇꯅ ꯂꯥꯟꯊꯦꯡꯅꯕꯁꯨ ꯉꯝꯂꯣꯏ ꯄꯣꯏꯔꯩꯕꯨ꯫ ꯌꯥꯅꯤꯡꯗꯕ ꯃꯤꯑꯣꯏ ꯑꯌꯥꯝꯕ ꯑꯣꯏꯕꯅ ꯂꯥꯟꯒꯤ ꯃꯍꯩ ꯇꯝꯕꯗ ꯁꯔꯨꯛ ꯌꯥꯔꯤ꯫ ꯌꯥꯎꯔꯤ ꯃꯦꯂꯩ ꯏꯕꯦꯝꯃ ꯃꯍꯥꯛꯁꯨ ꯂꯩꯁꯅꯥꯕꯨ ꯅꯤꯡꯁꯤꯡ ꯅꯤꯡꯁꯤꯡ ꯄꯥꯏꯔꯤꯕ ꯊꯧꯔꯕ ꯊꯥꯡꯁꯥꯡ ꯑꯗꯨꯅ ꯃꯥꯡꯗ ꯂꯩꯔꯤꯕ ꯎ ꯃꯀꯛ ꯑꯗꯨ ꯇꯪꯈꯥꯏ ꯇꯥꯅ ꯈꯥꯏꯗꯠꯈꯤ꯫ ꯂꯥꯟꯒꯤ ꯃꯍꯩ ꯇꯝꯕ ꯂꯣꯏꯔꯛꯄꯗꯗꯤ ꯅꯨꯃꯤꯗꯥꯡ ꯇꯥꯁꯤꯜꯂꯛꯂꯦ꯫ ꯂꯨꯋꯥꯡꯁꯨ ꯃꯁꯥꯗꯨ ꯈꯖꯤꯛ ꯆꯣꯛꯊꯕꯅ ꯃꯥꯡꯒꯣꯜ ꯑꯗꯨꯗ ꯂꯩꯁꯅꯥ ꯃꯥꯕꯨ ꯅꯤꯡꯁꯤꯡꯗꯨꯅ ꯉꯥꯏꯍꯥꯛ ꯐꯝꯃꯤ꯫ ꯂꯩꯃ ꯊꯣꯡꯖꯤꯟꯗꯒꯤ ꯃꯆꯥꯒꯤ ꯃꯇꯧ ꯌꯦꯡꯂꯝꯃꯤ꯫ ꯇꯞꯅ ꯃꯈꯣꯡ ꯑꯗꯨ ꯊꯥꯡꯗꯨꯅ ꯂꯨꯋꯥꯡꯒꯤ ꯃꯅꯥꯛꯇ ꯆꯪꯁꯤꯜꯂꯛꯇꯨꯅ ꯐꯝꯊꯩ, ꯑꯗꯨꯒ ꯇꯞꯅ, "ꯏꯕꯨꯡꯉꯣ, ꯆꯥꯛꯁꯦ ꯈꯤꯇꯪ ꯆꯥꯁꯤꯟꯁꯤ꯫" "ꯏꯃꯥ, ꯑꯩ ꯆꯥꯔꯔꯣꯏ꯫" "ꯆꯥꯛꯁꯦ ꯆꯥꯗ꯭ꯔꯕꯗꯤ ꯀꯝꯗꯧꯅ ꯂꯥꯟꯊꯦꯡꯅꯒꯅꯤ? ꯃꯈꯣꯏꯒꯤꯗꯤ ꯂꯥꯟꯃꯤ ꯌꯥꯝꯃꯤ, ꯃꯁꯤꯡ ꯋꯥꯠꯇꯦ꯫ ꯅꯪꯅ ꯄꯥꯡꯒꯜ ꯋꯥꯠꯂꯕꯗꯤ ꯀꯔꯝꯅ ꯃꯈꯣꯏꯕꯨ ꯃꯥꯌꯣꯛ ꯌꯥꯒꯅꯤ? ꯏꯃꯥꯅ ꯍꯥꯏꯕꯁꯤ ꯌꯥꯔꯣ꯫" ꯑꯁꯤ ꯍꯥꯏꯗꯨꯅ ꯃꯆꯥꯕꯨ ꯇꯞꯅ ꯆꯤꯡꯈꯠꯂꯛꯏ꯫ ꯂꯨꯋꯥꯡ ꯉꯁꯤꯗꯤ ꯀꯔꯤꯁꯨ ꯍꯥꯏꯔꯨꯗ꯭ꯔꯦ꯫ ꯃꯃꯥꯅ ꯍꯥꯏꯕꯗꯨ ꯌꯥꯗꯨꯅ ꯏꯃꯨꯡꯗ ꯆꯪꯂꯛꯂꯦ꯫ ꯆꯥꯛꯈꯨꯝ ꯑꯗꯨꯗ ꯐꯥꯟ ꯃꯆꯥ ꯑꯃ ꯊꯥꯗꯨꯅ ꯂꯨꯋꯥꯡꯕꯨ ꯐꯝꯍꯜꯂꯦ꯫ ꯂꯩ ꯃꯆꯥꯛꯇꯨ ꯊꯤꯗꯨꯅ ꯄꯨꯔꯛꯂꯦ, ꯑꯗꯨꯒ ꯃꯈꯨꯠ ꯑꯗꯨ ꯍꯥꯝꯇꯣꯛꯂꯒ ꯆꯥꯛꯇꯨ ꯏꯟꯕꯤꯔꯛꯏ꯫ ꯂꯨꯋꯥꯡ ꯃꯌꯥꯗꯨ ꯇꯞꯅ ꯀꯥꯊꯣꯛꯇꯨꯅ ꯆꯥꯏ꯫ ꯁꯤꯟꯊꯔꯛꯏ ꯂꯩꯃ ꯃꯥꯒꯤ ꯈꯖꯥꯏ ꯊꯛꯇ ꯎꯔꯛꯏ ꯃꯄꯥ ꯅꯧꯅ ꯀꯥꯏꯅꯈ꯭ꯔꯕ ꯑꯉꯥꯡ ꯑꯣꯏꯔꯤꯉꯩꯒꯤ ꯃꯥꯒꯤ ꯃꯆꯥ ꯂꯨꯋꯥꯡꯗꯨ꯫ ꯑꯗꯨꯉꯩ ꯏꯟꯈꯤꯕ ꯆꯥꯛꯈꯣꯝ ꯑꯗꯨꯒꯨꯝꯅ ꯏꯜꯂꯤ ꯉꯁꯤꯁꯨ꯫ ꯂꯩꯃ ꯃꯈꯣꯟ ꯅꯤꯛꯂꯤ ꯅꯤꯛꯂꯤ ꯀꯞꯅꯤꯡꯕꯗꯨꯕꯨ ꯐꯥꯖꯤꯟꯗꯨꯅ ꯌꯥꯝꯅ ꯋꯥꯅ ꯍꯥꯏꯔꯛꯏ, "ꯉꯁꯤꯗꯤ ꯅꯪꯒꯤ ꯅꯄꯥꯕꯨꯡꯗꯣ ꯅꯤꯡꯁꯤꯡꯂꯛꯏ꯫ ꯏꯃꯤꯠꯁꯤꯗꯁꯨ ꯎꯔꯤ ꯃꯌꯦꯛ ꯁꯦꯡꯅ ꯅꯪꯅ ꯄꯤꯛꯂꯤꯉꯩꯒꯤ ꯁꯛꯇꯝꯗꯣ꯫" ꯂꯨꯋꯥꯡ ꯃꯥꯁꯨ ꯇꯞꯅ ꯃꯃꯥꯕꯨ ꯀꯧꯔꯛꯏ, "ꯏꯃꯥ꯫" ꯂꯩꯃ ꯐꯥꯖꯤꯟꯕ ꯉꯝꯂꯛꯇ꯭ꯔꯦ, ꯀꯞꯊꯣꯔꯛꯂꯦ ꯄꯦꯟꯅ ꯏꯜꯂꯤꯕ ꯃꯜꯂꯕ ꯐꯤꯖꯤꯅ꯫ ꯄꯤꯔꯥꯡ ꯃꯥꯁꯨ ꯇꯩꯊꯣꯛꯅ ꯍꯥꯏꯔꯛꯏ, "ꯏꯃꯥꯅ ꯅꯪꯕꯨ ꯉꯥꯏꯔꯝꯒꯦ, ꯂꯥꯟꯉꯝ ꯐꯤꯔꯥꯜ ꯊꯦꯠꯇꯨꯅ ꯏꯃꯥꯒꯤ ꯅꯥꯛꯇ ꯍꯜꯂꯛꯎ꯫ ꯏꯆꯥꯒꯤ ꯄꯥꯡꯒꯜ ꯏꯃꯥꯅ ꯍꯥꯞꯀꯦ, ꯏꯃꯥꯒꯤ ꯅꯥꯛꯇ ꯌꯧꯔꯛꯎ꯫ ꯁꯣꯏꯗ ꯉꯥꯝꯗ ꯏꯃꯥꯒꯤ ꯃꯥꯡꯗ ꯂꯦꯞꯂꯛꯎꯀꯣ꯫ ꯇꯦꯛꯇ ꯀꯥꯏꯗ ꯏꯃꯥꯒꯤ ꯅꯥꯛꯇ ꯍꯜꯂꯛꯎ꯫ ꯏꯃꯥꯒꯤ ꯂꯨꯋꯥꯡ, ꯅꯪꯗꯤ ꯑꯩꯒꯤ ꯊꯋꯥꯏꯅꯤ, ꯏꯃꯥꯒꯤ ꯄꯨꯝꯅꯃꯛꯅꯤ꯫ ꯏꯃꯥꯅ ꯅꯪꯕꯨ ꯊꯧꯖꯥꯜ ꯄꯤꯔꯕꯅꯤ꯫ ꯌꯦꯛꯅꯕꯕꯨ ꯇꯨꯝꯅ ꯍꯥꯠꯄ ꯉꯝꯖꯔꯣ, ꯌꯦꯛꯅꯕꯕꯨ ꯃꯥꯏꯊꯤꯕ ꯄꯤꯕ ꯉꯝꯖꯔꯣ꯫" ꯐꯤꯖꯤ ꯑꯗꯨꯅ ꯇꯥꯔꯛꯀꯅꯨ ꯌꯥꯗ꯭ꯔꯕ ꯄꯤꯔꯥꯡ ꯑꯗꯨꯕꯨ ꯇꯩꯊꯣꯛꯂꯤ꯫ ꯃꯃꯥꯅ ꯀꯞꯄ ꯎꯔꯒ ꯂꯨꯋꯥꯡ ꯃꯥꯁꯨ ꯀꯞꯂꯛꯏ꯫ "ꯏꯃꯥ, ꯅꯆꯥ ꯃꯥꯏ ꯄꯥꯛꯆꯔꯛꯀꯦ꯫" ꯃꯃꯥꯒꯤ ꯃꯈꯣꯡ ꯁꯣꯛꯇꯨꯅ ꯈꯨꯔꯨꯝꯃꯤ꯫ ꯃꯆꯥꯕꯨ ꯇꯞꯅ ꯍꯨꯒꯠꯂꯤ, ꯑꯗꯨꯒ ꯀꯞꯅꯣꯛ ꯇꯧꯗꯨꯅ ꯆꯥꯛ ꯑꯗꯨ ꯏꯟꯕꯤꯔꯛꯏ ꯂꯩꯃ꯫ ꯂꯨꯋꯥꯡ ꯃꯥꯁꯨ ꯍꯔꯥꯎ ꯍꯔꯥꯎ ꯆꯥꯛꯇꯨ ꯆꯥꯔꯤ꯫ ꯃꯆꯥꯅ ꯃꯣꯃꯣꯟ ꯃꯣꯃꯣꯟ ꯅꯣꯛꯂꯒ ꯆꯥꯛ ꯆꯥꯕ ꯎꯔꯒ ꯊꯃꯣꯏ ꯑꯗꯨꯗ ꯄꯦꯜꯂꯦ꯫ ꯃꯥꯏꯊꯣꯡꯗꯁꯨ ꯑꯄꯦꯟꯕ ꯃꯤꯅꯣꯛ ꯑꯃ ꯅꯣꯛꯏ ꯂꯩꯃ꯫ ꯂꯨꯋꯥꯡꯁꯨ ꯆꯥꯛ ꯆꯥꯕ ꯂꯣꯏꯈ꯭ꯔꯦ꯫ ꯂꯩꯃꯅ ꯀꯣꯟꯁꯤꯡ ꯑꯗꯨ ꯂꯣꯏꯁꯤꯟꯗꯨꯅ ꯐꯦꯡꯗꯣꯛꯂꯨꯔꯒ ꯏꯃꯨꯡꯗ ꯄꯨꯁꯤꯜꯂꯛꯂꯦ꯫ ꯉꯁꯤꯗꯤ ꯂꯨꯋꯥꯡ ꯃꯃꯥꯕꯨ ꯁꯪꯂꯤ꯫ ꯂꯩꯃꯁꯨ ꯀꯣꯟꯁꯤꯡ ꯑꯗꯨ ꯊꯅꯝꯂꯒ, "ꯏꯕꯨꯡꯉꯣ, ꯂꯥꯛꯑꯣ, ꯂꯥꯛꯑꯣ, ꯊꯦꯡꯉꯤ, ꯇꯨꯝꯅꯕ ꯇꯧꯔꯁꯤ꯫" "ꯍꯣꯏ, ꯏꯃꯥ꯫" ꯑꯁꯤ ꯍꯥꯏꯗꯨꯅ ꯍꯧꯒꯠꯂꯛꯂꯤ꯫ ꯂꯩꯃ ꯃꯆꯥꯕꯨ ꯍꯤꯞꯍꯜꯂꯒ ꯅꯤꯡꯊꯤꯅ ꯀꯥꯡꯈꯜꯁꯤꯡ ꯑꯗꯨꯁꯨ ꯌꯦꯞꯁꯤꯟꯕꯤꯔꯝꯃꯤ꯫ ꯑꯗꯨꯒ ꯃꯥꯁꯨ ꯊꯣꯛꯂꯛꯇꯨꯅ ꯃꯥꯒꯤ ꯀꯥ ꯑꯗꯣꯝꯗ ꯆꯪꯂꯛꯇꯨꯅ ꯐꯃꯨꯡ ꯑꯗꯨꯗ ꯉꯥꯏꯍꯥꯛ ꯐꯝꯗꯨꯅ ꯂꯩ꯫ ꯇꯞꯅ ꯐꯃꯨꯡ ꯑꯗꯨꯗ ꯍꯤꯞꯊꯗꯨꯅ ꯇꯨꯝꯊꯅꯕ ꯌꯥꯝꯅ ꯀꯟꯅ ꯍꯣꯠꯅꯩ, ꯑꯗꯨꯕꯨ ꯇꯨꯝꯊꯕ ꯌꯥꯔꯝꯗꯦ꯫ ꯐꯨꯛ ꯑꯃꯨꯛ ꯍꯧꯒꯠꯇꯨꯅ ꯀꯥ ꯑꯗꯨꯒꯤ ꯑꯀꯣꯏꯕꯗ ꯀꯣꯏꯆꯠ ꯆꯠꯇꯨꯅ ꯂꯩ꯫ ꯉꯥꯏꯍꯥꯛ ꯑꯗꯨꯝꯅ ꯂꯩꯔꯝꯂꯒ ꯂꯨꯋꯥꯡꯒꯤ ꯀꯥꯗ ꯑꯃꯨꯛ ꯆꯪꯂꯛꯏ꯫ ꯇꯨꯝꯊꯔꯝꯂꯦ ꯌꯥꯝꯅ ꯅꯨꯡꯉꯥꯏꯅ꯫ ꯃꯆꯥꯕꯨ ꯑꯃꯨꯛꯇꯪ ꯌꯦꯡꯂꯝꯗꯨꯅ ꯊꯣꯔꯛꯂꯦ꯫ ꯃꯃꯥꯡꯒꯤ ꯊꯣꯡꯖꯥꯎ ꯑꯗꯨ ꯍꯥꯡꯗꯨꯅ ꯇꯞꯅ ꯊꯣꯡ ꯑꯗꯨꯕꯨ ꯉꯥꯁꯤꯜꯂꯝꯂꯒ ꯁꯨꯃꯥꯡ ꯑꯗꯨꯗ ꯀꯨꯝꯊꯔꯛꯇꯨꯅ ꯂꯦꯞꯄꯤ꯫ ꯌꯦꯡꯂꯤ, ꯀꯅꯥꯒꯤꯁꯨ ꯑꯌꯦꯠꯄ ꯌꯥꯎꯗ ꯅꯥꯏꯇꯣꯝ ꯑꯣꯏꯅ ꯃꯅꯤꯡ ꯇꯝꯅ ꯊꯣꯛꯂꯤꯕ ꯊꯥꯖꯕꯨ꯫ ꯑꯔꯪꯕ ꯊꯋꯥꯟꯁꯤꯡꯅ ꯀꯨꯐꯦꯠ ꯀꯥꯐꯦꯠ ꯑꯍꯤꯡ ꯑꯁꯤꯒꯤ ꯂꯩꯇꯦꯡ ꯑꯣꯏꯔꯤ꯫ ꯌꯨꯝꯁꯤꯒꯤ ꯅꯥꯀꯜ ꯑꯣꯏꯔꯞ ꯊꯥꯔꯤꯕ ꯐꯝꯅꯅꯕ ꯑꯗꯨꯗ ꯇꯞꯅ ꯆꯪꯁꯤꯟꯗꯨꯅ ꯐꯝꯊꯔꯛꯏ ꯂꯩꯃ꯫ ꯑꯗꯨꯒ ꯑꯀꯣꯏꯕꯗ ꯌꯦꯡꯗꯨꯅ ꯂꯩ꯫ ꯍꯨꯝꯂꯛꯏ ꯑꯍꯤꯡꯒꯤ ꯅꯥꯃꯤꯕ ꯅꯨꯡꯁꯤꯠꯅ ꯑꯣꯂꯥꯡꯂꯕ ꯑꯍꯤꯡ ꯑꯁꯤꯕꯨ ꯏꯪꯊꯍꯜꯂꯒꯦ ꯃꯇꯥꯒꯨꯝ꯫ ꯏꯆꯤꯛ ꯆꯤꯛꯏ, ꯀꯅꯥ ꯑꯃꯒꯤ ꯃꯈꯣꯜ ꯇꯥꯗꯦ꯫ ꯈꯜꯂꯤꯕꯅꯤ ꯂꯩꯃ ꯃꯍꯥꯛꯁꯨ ꯂꯩꯁꯅꯥ ꯃꯥꯕꯨ ꯅꯨꯡꯁꯤ꯫ ꯃꯥꯅꯁꯨ ꯂꯩꯁꯅꯥꯕꯨ ꯌꯥꯝꯅ ꯅꯨꯡꯁꯤ꯫ ꯏꯪ ꯇꯞꯄꯤ, ꯃꯕꯨꯛ ꯃꯄꯥꯎ ꯐꯩ, ꯅꯨꯡꯁꯤꯕ ꯋꯥꯉꯥꯡ, ꯅꯨꯡꯁꯤꯕ ꯈꯣꯟꯊꯣꯛꯇ ꯏꯃꯥ ꯍꯥꯏꯅ ꯀꯧꯊꯣꯔꯛꯄꯗ ꯑꯋꯥꯕ ꯄꯨꯝꯕ ꯀꯥꯎꯕꯒꯨꯝꯅ ꯇꯧꯕꯅꯤ꯫ ꯑꯗꯨꯕꯨ ꯉꯁꯤꯗꯤ ꯍꯥꯡꯍꯧꯔꯦ ꯌꯨꯝꯖꯥꯎ ꯑꯁꯤꯗꯤ꯫ ꯂꯩꯃ ꯃꯈꯣꯜ ꯈꯖꯤꯛ ꯊꯣꯛꯅ ꯁꯣꯜꯂꯤ ꯃꯆꯤꯟꯗ ꯇꯞꯅ, "ꯏꯃꯥꯒꯤ ꯂꯩꯁꯅꯥ, ꯅꯪꯕꯨ ꯁꯣꯏꯗꯅ ꯂꯧꯊꯣꯛꯄ ꯂꯥꯛꯀꯅꯤ꯫ ꯋꯥꯔꯨꯒꯅꯨ꯫ ꯅꯪ ꯑꯩꯒꯤ ꯏꯆꯥ ꯑꯉꯥꯎꯕ ꯑꯁꯤꯕꯨ ꯉꯥꯏꯔꯝꯃꯨꯀꯣ꯫" ꯁꯣꯟꯅ ꯁꯣꯟꯅ ꯅꯤꯡꯁꯤꯡꯂꯛꯏ ꯄꯥꯏꯈꯣꯝꯕ ꯃꯍꯥꯛꯄꯨ꯫ "ꯃꯈꯣꯏ ꯃꯄꯥ, ꯉꯁꯤꯗꯤ ꯅꯪꯅ ꯄꯤꯛꯅ ꯍꯨꯟꯗꯣꯛꯂꯝꯕ ꯅꯆꯥꯁꯦ ꯆꯥꯎꯕ ꯁꯔꯦꯞ ꯐꯥꯔꯦ꯫ ꯅꯪꯗꯤ ꯑꯩꯒꯤ ꯑꯋꯥꯕꯁꯦ ꯎꯗ꯭ꯔꯕꯔꯥ?" ꯐꯤꯖꯤꯗꯨꯅ ꯇꯥꯔꯛꯂꯤꯕ ꯄꯤꯔꯥꯡꯗꯨ ꯇꯩꯊꯣꯛꯏ꯫ ꯑꯔꯪꯕ ꯃꯉꯥꯜ ꯑꯃꯒ ꯂꯣꯏꯅꯅ ꯃꯥꯒꯤ ꯅꯥꯀꯟꯗ ꯅꯣꯛꯃꯤꯕ ꯃꯥꯏꯊꯣꯡꯗ ꯐꯝꯊꯔꯛꯏ ꯄꯥꯏꯈꯣꯝꯕ꯫ "ꯂꯩꯃ", ꯌꯥꯝꯅ ꯅꯨꯡꯁꯤꯅ ꯀꯧꯔꯛꯄꯅꯤ꯫ ꯂꯩꯃ ꯀꯨꯏꯅ ꯎꯔꯨꯗ꯭ꯔꯕ ꯁꯛꯇꯝꯅ ꯃꯅꯥꯛꯇ ꯐꯝꯂꯔꯕꯗ ꯑꯉꯛꯄ ꯑꯃꯒ ꯂꯣꯏꯅꯅ ꯌꯦꯡꯂꯛꯇꯨꯅ, "ꯃꯈꯣꯏ ꯃꯄꯥ꯫" "ꯂꯩꯃ, ꯑꯩꯅ ꯉꯁꯤ ꯂꯥꯛꯂꯤꯕ ꯑꯁꯤꯗꯒꯤ ꯑꯩꯗꯤ ꯑꯃꯨꯛ ꯍꯟꯅ ꯂꯥꯛꯂꯔꯣꯏ꯫ ꯑꯔꯣꯏꯕ ꯑꯣꯏꯅ ꯅꯪꯒꯤ ꯄꯨꯛꯃꯦꯟ ꯄꯥꯎꯃꯤꯟꯅꯔꯝꯒꯦ ꯈꯟꯗꯨꯅ ꯂꯥꯛꯄꯅꯤ꯫" ꯂꯩꯃ ꯀꯞꯅꯣꯛ ꯇꯧꯗꯨꯅ, "ꯃꯈꯣꯏ ꯃꯄꯥ, ꯅꯪ ꯆꯠꯈ꯭ꯔꯦ꯫ ꯍꯌꯦꯡꯗꯒꯤꯗꯤ ꯅꯆꯥꯁꯦ ꯑꯩꯕꯨ ꯊꯥꯗꯣꯛꯇꯨꯅ ꯈꯨꯠꯇ ꯈꯨꯠꯁꯨ ꯊꯥꯡꯂꯦꯟ ꯄꯥꯏꯗꯨꯅ ꯂꯥꯟꯒꯤꯗꯃꯛꯇ ꯆꯠꯈ꯭ꯔꯒꯅꯤ꯫" ꯄꯥꯏꯈꯣꯝꯕ ꯅꯣꯛꯐꯦꯠ ꯇꯧꯗꯨꯅ, "ꯋꯥꯔꯨꯒꯅꯨ ꯂꯩꯃ, ꯁꯪꯁꯥꯔ ꯑꯁꯤꯒꯤ ꯋꯥꯡꯃꯗ ꯅꯆꯥꯒꯤ ꯊꯋꯥꯏ ꯀꯟꯅꯅꯕ ꯃꯤꯑꯣꯏ ꯑꯃ ꯂꯥꯛꯈ꯭ꯔꯕꯅꯤ꯫ ꯎꯔꯕ꯭ꯔꯥ? ꯅꯣꯡꯃꯗꯣꯜ ꯑꯇꯤꯌꯥ ꯊꯛꯇ ꯊꯋꯥꯟꯃꯤꯆꯥꯛꯇꯒꯤ ꯈꯖꯤꯛ ꯆꯠꯊꯣꯛꯄꯒ ꯄꯣꯠꯁꯛ ꯑꯃ ꯈꯖꯤꯛ ꯈꯖꯤꯛ ꯅꯛꯁꯤꯜꯂꯛꯂꯤꯕꯁꯦ꯫ ꯂꯩꯃꯁꯨ ꯎꯏ ꯍꯥꯏꯕꯒꯨꯝꯅ ꯃꯀꯣꯛꯇꯨ ꯇꯞꯅ ꯅꯣꯝꯃꯤ꯫ ꯃꯃꯤꯠꯇꯨꯅ ꯑꯇꯤꯌꯥ ꯊꯛꯇ ꯌꯦꯡꯗꯨꯅ꯫ ꯂꯩꯃ ꯃꯃꯥꯏꯗꯨ ꯇꯞꯅ ꯂꯩꯊꯣꯔꯛꯄꯗꯗꯤ ꯃꯅꯥꯛꯇ ꯀꯅꯥꯝꯇ ꯂꯩꯔꯝꯗ꯭ꯔꯦ꯫ ꯐꯨꯛ ꯍꯧꯒꯠꯇꯨꯅ, "ꯃꯈꯣꯏ ꯃꯄꯥ, ꯅꯪ ꯑꯩꯕꯨ ꯊꯥꯗꯣꯛꯇꯨꯅ ꯆꯠꯂꯕ꯭ꯔꯣ?" ꯍꯤꯛ ꯍꯤꯛ ꯆꯤꯡꯗꯨꯅ ꯀꯞꯂꯒ ꯄꯥꯏꯈꯣꯝꯕꯅ ꯐꯝꯂꯝꯕ ꯃꯄꯥ ꯑꯗꯨꯗ ꯅꯥꯟꯗꯨꯅ ꯐꯝꯊꯔꯛꯏ꯫ "ꯏꯃꯥ, ꯀꯩꯗꯧꯔꯒꯦ?" ꯂꯩꯃ ꯃꯄꯤꯗꯨ ꯁꯠ ꯁꯠ ꯇꯩꯊꯣꯛꯂꯒ ꯍꯧꯒꯠꯂꯛꯇꯨꯅ, "ꯅꯪꯗꯤ ꯍꯧꯖꯤꯛ ꯐꯥꯎꯕ ꯇꯨꯝꯗ꯭ꯔꯤꯕꯔꯥ?" "ꯇꯨꯝꯃꯤ꯫ ꯏꯃꯥꯅ ꯀꯞꯄ ꯇꯥꯕꯗ ꯍꯧꯒꯠꯂꯛꯏꯅꯤ꯫ ꯀꯔꯤꯒꯤꯅꯣ ꯏꯃꯥꯅ ꯀꯞꯂꯤꯕꯗꯤ?" "ꯂꯥꯛꯂꯝꯃꯤ ꯉꯁꯤꯗꯤ ꯅꯍꯥꯛꯀꯤ ꯄꯥꯕꯨꯡꯗꯣ ꯑꯩꯒꯤ ꯅꯥꯛꯇ ꯐꯝꯗꯨꯅ ꯋꯥꯔꯤ ꯀꯌꯥ ꯁꯥꯔꯝꯃꯤ꯫" "ꯏꯃꯥ, ꯌꯥꯔꯦꯁꯦ, ꯊꯦꯡꯉꯤ, ꯇꯨꯝꯃꯨꯔꯁꯤ꯫" ꯃꯃꯥꯕꯨ ꯇꯞꯅ ꯀꯣꯟꯕꯤꯗꯨꯅ ꯏꯃꯨꯡꯗ ꯄꯨꯁꯤꯜꯂꯛꯂꯦ꯫ ꯂꯩꯃꯗꯤ ꯃꯅꯤꯡ ꯍꯟ ꯍꯟꯗꯨꯅ ꯌꯦꯡꯉꯤ꯫ ꯂꯨꯋꯥꯡ ꯊꯣꯡꯖꯥꯎ ꯑꯗꯨꯕꯨ ꯊꯤꯡꯖꯤꯜꯂꯝꯂꯗꯨꯅ ꯃꯃꯥꯕꯨ ꯀꯥꯗ ꯄꯨꯁꯤꯜꯂꯛꯇꯨꯅ ꯅꯤꯡꯊꯤꯅ ꯍꯤꯞꯍꯜꯂꯤ꯫ ꯑꯗꯨꯒ ꯐꯩꯖꯨꯞ ꯑꯗꯨ ꯁꯦꯝꯕꯤꯔꯝꯂꯒ, "ꯏꯃꯥ, ꯇꯨꯝꯃꯨ, ꯑꯩꯁꯨ ꯇꯨꯝꯃꯨꯔꯒꯦ꯫" "ꯇꯨꯝꯖꯔꯣ, ꯇꯨꯝꯖꯔꯣ꯫" "ꯍꯣꯏ, ꯏꯃꯥ꯫" ꯑꯁꯤ ꯍꯥꯏꯔꯝꯂꯒ ꯃꯥꯒꯤ ꯀꯥꯗꯨꯗ ꯆꯪꯉꯛꯇꯨꯅ ꯐꯃꯨꯡ ꯑꯗꯨꯗ ꯍꯤꯞꯊꯔꯛꯏ꯫ ꯂꯥꯎꯅ ꯍꯥꯡꯗꯣꯛꯂꯤꯕ ꯊꯣꯡꯅꯥꯎ ꯑꯗꯨꯗꯒꯤ ꯂꯥꯞꯅ ꯎꯔꯤꯕ ꯆꯤꯡꯁꯥꯡ ꯑꯗꯣꯝꯗ ꯃꯤꯠꯌꯦꯡ ꯊꯝꯈꯤ꯫ ꯁꯣꯝꯗꯁꯨ ꯂꯩꯁꯅꯥ ꯂꯨꯋꯥꯡꯒꯨꯝꯅ ꯍꯤꯞꯇꯨꯅ ꯊꯣꯡꯅꯥꯎ ꯑꯗꯨꯗꯒꯤ ꯆꯤꯡꯁꯥꯡ ꯑꯗꯣꯝꯗ ꯌꯦꯡꯈꯤ꯫ ꯃꯤꯠꯐꯝ ꯍꯣꯡꯗ꯫ ꯅꯨꯃꯤꯠ ꯑꯁꯤꯒꯤ ꯑꯍꯤꯡꯗꯤ ꯀꯅꯥ ꯑꯃꯠꯇ ꯇꯨꯝꯕ ꯌꯥꯅꯈꯤꯗꯦ, ꯇꯨꯝꯗꯅ ꯅꯣꯡꯉꯥꯟꯅꯈꯤ꯫ ꯃꯝꯂꯤ ꯃꯝꯂꯤꯕ ꯑꯌꯨꯛꯇ ꯍꯧꯒꯠꯅꯗꯨꯅ ꯆꯠꯀꯗꯧꯔꯤꯕ ꯂꯥꯟꯒꯤ ꯁꯦꯝ ꯁꯥꯕ ꯍꯧꯅꯈ꯭ꯔꯦ꯫ ꯂꯩꯃ ꯃꯆꯥꯒꯤꯗꯃꯛꯇꯅꯤ ꯍꯥꯏꯗꯨꯅ ꯂꯥ ꯑꯗꯨꯗ ꯆꯥꯛ ꯌꯣꯝꯕꯤꯔꯤ꯫ ꯂꯨꯋꯥꯡꯁꯨ ꯐꯤꯖꯣꯜ ꯍꯣꯡꯗꯨꯅ ꯆꯪꯂꯛꯏ꯫ ꯂꯩꯃꯁꯨ ꯂꯣꯏꯔꯗꯨꯅ ꯆꯥꯛꯌꯣꯝ ꯑꯗꯨꯕꯨ ꯄꯥꯏꯗꯨꯅ ꯃꯆꯥꯕꯨ ꯃꯅꯝ ꯅꯝꯕꯤꯔꯝꯃꯤ꯫ ꯂꯨꯋꯥꯡꯁꯨ ꯃꯥꯏ ꯄꯥꯛꯆꯔꯛꯀꯦ ꯍꯥꯏꯗꯨꯅ ꯃꯃꯥꯕꯨ ꯈꯨꯔꯨꯝꯂꯝꯂꯗꯨꯅ ꯌꯨꯝ ꯑꯁꯤꯒꯤ ꯂꯥꯏꯅꯤꯡꯊꯧ ꯂꯩꯃꯔꯦꯜꯕꯨ ꯈꯨꯔꯨꯝꯂꯗꯨꯅ ꯊꯣꯛꯄ ꯍꯧꯈ꯭ꯔꯦ꯫ ꯂꯩꯃ ꯇꯥꯏꯕꯪ ꯃꯄꯨ ꯃꯍꯥꯛꯄꯨ ꯊꯃꯣꯏꯗ ꯆꯦꯠꯅ ꯅꯤꯡꯖꯩ, ꯃꯆꯥꯕꯨ ꯇꯦꯛꯇ ꯀꯥꯏꯗ ꯌꯨꯝ ꯑꯁꯤꯗ ꯍꯜꯍꯟꯕꯤꯔꯛꯎ ꯍꯥꯏꯗꯨꯅ꯫ ꯆꯠꯈ꯭ꯔꯤꯕ ꯃꯆꯥꯕꯨ ꯊꯣꯡꯖꯤꯜ ꯑꯗꯨꯗ ꯂꯦꯞꯇꯨꯅ ꯌꯦꯡꯍꯧꯏ ꯂꯩꯃ꯫ ꯍꯧꯅꯔꯨꯕ ꯇꯧꯗꯅ ꯈꯨꯜꯒꯤ ꯃꯤꯌꯥꯝꯁꯨ ꯃꯐꯝ ꯑꯁꯤꯗ ꯇꯤꯜꯂꯔꯦ꯫ ꯂꯥꯛꯂꯤꯕ ꯑꯁꯤꯗ ꯅꯨꯄꯤꯁꯨ ꯌꯥꯝꯅ ꯌꯥꯎꯔꯤ꯫ ꯄꯣꯏꯔꯩꯕꯨ ꯌꯥꯅꯤꯡꯗꯕꯅ ꯑꯌꯥꯝꯕꯅꯤ꯫ ꯂꯩꯄꯥꯛ ꯑꯁꯤꯁꯨ ꯌꯥꯝꯅ ꯆꯥꯎꯕꯅ ꯄꯣꯏꯔꯩꯅ ꯂꯩꯔꯤꯕ ꯃꯐꯝ ꯑꯁꯤꯒ ꯃꯈꯣꯏꯅ ꯂꯩꯔꯤꯕ ꯃꯐꯝ ꯑꯁꯤꯒ ꯈꯔ ꯑꯗꯨꯝ ꯂꯥꯞꯅꯩ꯫ ꯁꯣꯝꯗꯅ ꯇꯣꯅꯨ ꯃꯤ ꯀꯌꯥ ꯂꯩꯅꯗꯕ ꯇꯥꯟꯖꯥ ꯌꯦꯡꯗꯨꯅ ꯂꯩꯁꯅꯥꯅ ꯂꯩꯔꯤꯕ ꯀꯥ ꯑꯗꯨꯗ ꯂꯣꯟꯅ ꯆꯪꯁꯤꯜꯂꯛꯂꯦ꯫ ꯄꯥꯜꯂꯤꯕ ꯀꯩꯁꯨꯝꯁꯪ ꯑꯗꯨꯒꯤ ꯊꯣꯡ ꯑꯗꯨ ꯍꯥꯡꯗꯣꯛꯇꯨꯅ ꯍꯥꯏꯔꯛꯏ ꯍꯥꯊꯨ ꯍꯥꯊꯨ, "ꯂꯩꯁꯅꯥ, ꯍꯧꯒꯠꯂꯨ, ꯉꯥꯏꯍꯥꯛ ꯂꯩꯔꯕꯗꯤ ꯃꯐꯝ ꯑꯁꯤꯗ ꯏꯅꯤꯡꯊꯧ ꯁꯣꯏꯗꯅ ꯌꯧꯁꯤꯜꯂꯛꯂꯒꯅꯤ꯫ ꯅꯪꯕꯨ ꯍꯥꯠꯅꯅꯕ ꯊꯧꯔꯥꯡ ꯄꯨꯝꯕ ꯂꯣꯏꯈ꯭ꯔꯦ꯫ ꯅꯍꯥꯛ ꯃꯐꯝ ꯑꯁꯤꯗ ꯀꯨꯏꯅ ꯂꯩꯊꯔꯕꯗꯤ ꯈꯨꯗꯣꯡꯊꯤꯕ ꯅꯪꯂꯒꯅꯤ꯫ ꯅꯪ ꯃꯐꯝꯁꯦ ꯊꯥꯗꯣꯛꯇꯨꯅ ꯌꯥꯝꯅ ꯊꯨꯅ ꯆꯦꯟꯈ꯭ꯔꯣ꯫ ꯑꯩꯅ ꯅꯪꯕꯨ ꯀꯣꯅꯨꯡꯒꯤ ꯑꯔꯣꯟꯕ ꯂꯝꯕꯤ ꯑꯗꯨ ꯐꯥꯎꯕ ꯊꯤꯟꯕꯤꯒꯦ꯫" ꯂꯩꯁꯅꯥꯁꯨ ꯄꯨꯛ ꯍꯧꯒꯠꯇꯨꯅ ꯊꯣꯛꯂꯛꯏ꯫ ꯀꯩꯁꯨꯝꯁꯪ ꯑꯗꯨꯗꯒꯤ ꯑꯅꯤꯗꯨ ꯂꯨꯝꯗꯨꯅ ꯊꯣꯔꯛꯂꯦ꯫ ꯁꯨꯝ ꯆꯠꯂꯝꯕꯗꯒꯤ ꯇꯣꯅꯨ ꯄꯥꯈꯠꯅ ꯂꯩꯁꯅꯥꯒꯤ ꯃꯈꯨꯠ ꯇꯥꯞ ꯄꯥꯏꯗꯨꯅ ꯃꯔꯨꯝ ꯑꯃꯗ ꯆꯤꯡꯁꯤꯜꯂꯤ꯫ ꯑꯗꯨꯒ ꯋꯥ ꯉꯥꯡꯒꯅꯨ ꯍꯥꯏꯕꯒꯨꯝꯅ ꯈꯨꯗꯣꯝꯕꯤ ꯑꯗꯨꯅ ꯃꯆꯤꯟꯗ ꯊꯥꯗꯨꯅ, "ꯁ꯭ꯠ!" ꯂꯩꯁꯅꯥꯁꯨ ꯍꯥꯏꯐꯦꯠ ꯌꯦꯡꯂꯨꯏ꯫ ꯎꯔꯦ ꯃꯍꯥꯛꯁꯨ ꯄꯣꯏꯔꯩꯅ ꯈꯔ ꯂꯥꯞꯇꯛꯅ ꯂꯥꯛꯂꯤꯕꯗꯨ꯫ ꯇꯣꯅꯨ ꯁꯣꯔ ꯑꯗꯨ ꯊꯕꯦꯠ ꯊꯕꯦꯠ ꯍꯣꯟꯗꯨꯅ ꯇꯞꯅ ꯃꯀꯣꯛ ꯑꯗꯨ ꯆꯦꯞꯊꯗꯨꯅ ꯌꯦꯡꯂꯛꯏ꯫ ꯑꯗꯨꯕꯨ ꯄꯣꯏꯔꯩꯗꯤ ꯍꯥꯟꯅꯅ ꯃꯈꯣꯏꯅ ꯂꯨꯝꯗꯨꯅ ꯂꯩꯔꯤꯕ ꯃꯐꯝ ꯑꯗꯣꯝꯗ ꯌꯦꯡꯗꯨꯅ ꯂꯩꯔꯝꯂꯦ꯫ ꯇꯣꯅꯨ ꯄꯥꯈꯠꯅ ꯃꯀꯣꯛꯇꯨ ꯐꯠ ꯑꯃꯨꯛ ꯂꯩꯁꯤꯜꯂꯛꯏ꯫ ꯄꯣꯏꯔꯩ ꯆꯤꯡꯅꯅ ꯈꯣꯡꯊꯥꯡ ꯀꯟꯅ ꯊꯥꯡꯗꯨꯅ ꯂꯥꯛꯏ꯫ ꯑꯅꯤ ꯑꯗꯨꯗꯤ ꯃꯃꯤꯠ ꯆꯦꯖꯦꯠ ꯎꯏꯁꯤꯟꯗꯨꯅ ꯂꯩ꯫ ꯍꯨꯃꯥꯡꯅ ꯃꯁꯥ ꯑꯗꯨꯁꯨ ꯆꯣꯠꯄ ꯍꯧꯔꯛꯂꯦ꯫ ꯄꯣꯏꯔꯩ ꯌꯥꯝꯅ ꯊꯨꯅ ꯃꯐꯝ ꯑꯗꯨꯗ ꯆꯪꯁꯤꯜꯂꯛꯇꯨꯅ ꯐꯠ ꯌꯦꯡꯏ꯫ ꯑꯗꯨꯕꯨ ꯃꯇꯝ ꯑꯁꯤꯗꯗꯤ ꯀꯅꯥꯝꯇ ꯂꯩꯔꯝꯗ꯭ꯔꯦ꯫ ꯃꯃꯤꯠꯇꯨꯅ ꯑꯀꯣꯏꯕꯗꯨ ꯂꯩꯗꯨꯅ ꯌꯦꯡꯂꯛꯏ꯫ ꯀꯅꯥ ꯑꯃ ꯂꯩꯕ ꯎꯗ꯭ꯔꯕꯗ ꯃꯃꯥꯏ ꯑꯗꯨ ꯇꯞꯅ ꯍꯦꯛ ꯂꯩꯊꯣꯔꯛꯄꯒ ꯅꯥꯀꯜ ꯑꯃꯗꯒꯤ ꯀꯥꯡꯈꯨ ꯈꯨꯔꯛꯏ꯫ ꯂꯨꯝꯗꯨꯅ ꯂꯩꯔꯝꯕ ꯑꯅꯤꯗꯨ ꯌꯥꯔꯔꯣꯏ ꯈꯜꯂꯗꯨꯅ ꯍꯧꯒꯠꯇꯨꯅ ꯆꯦꯟꯕ ꯍꯧꯔꯛꯏ꯫ ꯀꯣꯅꯨꯡꯒꯤ ꯑꯔꯣꯟꯕ ꯂꯝꯕꯤ ꯑꯗꯨ ꯇꯝꯅ ꯄꯣꯏꯔꯩ ꯑꯁꯥꯎꯕ ꯑꯃꯒ ꯂꯣꯏꯅꯅ ꯈꯣꯡꯊꯥꯡ ꯌꯥꯡꯅ ꯑꯅꯤꯗꯨꯕꯨ ꯇꯥꯟꯅꯔꯛꯏ꯫ ꯂꯩꯁꯅꯥ ꯁꯨꯝ ꯆꯦꯜꯂꯝꯕꯗꯒꯤ ꯀꯔꯤꯒꯨꯝꯕ ꯑꯃꯗ ꯈꯨꯗꯤ ꯊꯤꯗꯨꯅ ꯎꯞꯁꯤꯟꯗꯨꯅ ꯇꯨꯁꯤꯜꯂꯤ꯫ ꯇꯣꯅꯨ ꯆꯦꯟꯁꯤꯜꯂꯛꯇꯨꯅ, "ꯍꯧꯒꯠꯂꯣ ꯂꯩꯁꯅꯥ, ꯍꯧꯒꯠꯂꯣ꯫ ꯅꯪꯒꯤ ꯊꯋꯥꯏ ꯃꯥꯡꯕ ꯇꯥꯔꯦ꯫" ꯑꯗꯨꯝꯅ ꯂꯩꯔꯤꯉꯩ ꯇꯥꯟꯖꯥ ꯑꯗꯨꯗ ꯄꯣꯏꯔꯩꯁꯨ ꯃꯐꯝ ꯑꯁꯤ ꯌꯧꯁꯤꯜꯂꯛꯂꯦ꯫ ꯄꯣꯏꯔꯩ ꯀꯔꯦꯝꯅꯅ ꯅꯣꯛꯇꯨꯅ, "ꯅꯪ ꯑꯩꯒꯤ ꯏꯐꯝꯗꯒꯤ ꯀꯌꯥꯝ ꯀꯨꯏꯅ ꯆꯦꯟꯒꯅꯤ?" ꯑꯁꯤ ꯍꯥꯏꯔꯒ ꯇꯣꯅꯨꯕꯨ ꯂꯥꯛꯇꯅ ꯏꯟꯊꯣꯛꯏ꯫ ꯑꯗꯨꯒ ꯇꯞꯅ ꯐꯝꯊꯔꯛꯇꯨꯅ ꯂꯩꯁꯅꯥꯒꯤ ꯃꯁꯝ ꯑꯗꯨ ꯇꯥꯞ ꯄꯥꯏꯗꯨꯅ, "ꯉꯁꯤꯅ ꯅꯪꯒꯤ ꯑꯔꯣꯏꯕꯅꯤ꯫" ꯄꯥꯏꯔꯤꯕ ꯂꯩꯁꯅꯥꯒꯤ ꯁꯝꯂꯥꯡ ꯑꯗꯨ ꯍꯦꯟꯅ ꯆꯦꯠꯅ ꯄꯥꯏꯁꯤꯟꯗꯨꯅ ꯁꯣꯔꯣ ꯁꯣꯔꯣ ꯆꯤꯡꯕ ꯍꯧꯔꯛꯏ꯫ ꯆꯩꯅꯥ ꯑꯗꯨꯅ ꯂꯩꯁꯅꯥ ꯈꯣꯟꯖꯦꯜ ꯈꯔ ꯀꯜꯂꯞꯅ ꯂꯥꯎꯔꯛꯏ, "ꯊꯥꯗꯣꯛꯎ! ꯑꯩꯕꯨ ꯊꯥꯗꯣꯛꯎ, ꯃꯤꯐꯠꯇ!" ꯄꯣꯏꯔꯩ ꯄꯥꯏꯔꯝꯕ ꯂꯩꯁꯅꯥꯒꯤ ꯁꯝꯗꯨ ꯊꯥꯗꯣꯛꯇꯨꯅ ꯂꯥꯛꯇꯅ ꯏꯜꯂꯤ꯫ ꯂꯩꯁꯅꯥ ꯑꯃꯨꯛꯁꯨ ꯎꯞꯁꯤꯟꯗꯨꯅ ꯇꯨꯁꯤꯜꯂꯤ꯫ ꯄꯣꯏꯔꯩ ꯈꯔ ꯅꯣꯟꯊꯔꯛꯇꯨꯅ, "ꯍꯧꯖꯤꯛ ꯐꯥꯎꯕ ꯅꯪꯒꯤ ꯅꯥꯄꯜ ꯍꯟꯗ꯭ꯔꯤ꯫" ꯂꯩꯁꯅꯥ ꯑꯁꯥꯎꯕ ꯃꯤꯠꯌꯦꯡ ꯑꯃ ꯄꯣꯏꯔꯩꯗ ꯌꯦꯡꯂꯝꯗꯨꯅ ꯃꯥꯏꯊꯣꯡ ꯑꯗꯨ ꯏꯪꯅ ꯅꯣꯛꯂꯝꯃꯤ꯫ ꯑꯗꯨꯒ ꯌꯥꯝꯅ ꯊꯨꯅ ꯃꯐꯝ ꯑꯗꯨꯗ ꯇꯥꯔꯤꯕ ꯑꯀꯨꯞꯄ ꯅꯨꯡꯖ꯭ꯔꯦꯡ ꯑꯗꯨ ꯄꯥꯏꯗꯨꯅ ꯄꯣꯏꯔꯩꯒꯤ ꯃꯃꯤꯠꯇ ꯂꯪꯁꯤꯟꯈꯤ꯫ ꯐꯨꯛ ꯍꯧꯒꯠꯇꯨꯅ ꯇꯣꯅꯨꯒ ꯑꯔꯣꯟꯕ ꯂꯝꯕꯤ ꯑꯗꯣꯝꯗ ꯆꯦꯜꯂꯛꯂꯤ꯫ ꯄꯣꯏꯔꯩ ꯂꯥꯎꯗꯨꯅ ꯃꯅꯥꯏ ꯄꯨꯝꯕ ꯀꯧꯈꯤ꯫ ꯁꯨꯝ ꯆꯦꯜꯂꯛꯄꯅ ꯌꯧꯁꯤꯜꯂꯛꯂꯦ ꯃꯐꯝ ꯑꯗꯨ꯫ "ꯂꯩꯁꯅꯥ, ꯆꯪꯉꯣ꯫" ꯂꯩꯁꯅꯥ ꯇꯣꯅꯨꯗ ꯌꯦꯡꯗꯨꯅ, "ꯅꯪꯅ ꯀꯝꯗꯧꯍꯧꯕ?" ꯇꯣꯅꯨ ꯅꯣꯛꯐꯦꯠ ꯇꯧꯗꯨꯅ, "ꯑꯩꯒꯤꯗꯤ ꯈꯜꯂꯨꯔꯅꯨ꯫" ꯑꯁꯤ ꯍꯥꯏꯕꯒ ꯀꯗꯣꯝꯗꯒꯤ ꯄꯥꯏꯁꯤꯜꯂꯛꯂꯤꯕꯅꯣ ꯈꯪꯍꯧꯗꯦ, ꯌꯥꯝꯅ ꯊꯨꯅ ꯇꯦꯟꯖꯩ ꯑꯃ ꯄꯥꯏꯁꯤꯜꯂꯛꯇꯨꯅ ꯇꯣꯅꯨꯒꯤ ꯃꯕꯨꯛ ꯐꯥꯎꯅ ꯌꯨꯡꯈꯤ꯫ ꯄꯣꯏꯔꯩ ꯇꯞꯅ ꯆꯪꯁꯤꯜꯂꯛꯇꯨꯅ ꯇꯣꯅꯨꯒꯤ ꯃꯁꯝ ꯇꯥꯞ ꯄꯥꯏꯗꯨꯅ, "ꯅꯪꯃꯛꯅ ꯑꯩꯒꯤ ꯊꯥꯖꯕ ꯍꯥꯠꯄꯅꯤ꯫ ꯅꯪꯃꯛꯅ ꯑꯩꯒꯤ ꯃꯥꯌꯣꯛꯇ ꯂꯩꯕꯅꯤ꯫ ꯍꯧꯖꯤꯛꯇꯤ ꯅꯊ꯭ꯋꯥꯏ ꯑꯗꯨ ꯃꯥꯡꯖꯕ ꯇꯥꯕꯅꯤ꯫ ꯂꯥꯟꯃꯤꯁꯥ, ꯅꯨꯄꯤꯁꯦ ꯐꯥꯖꯤꯜꯂꯨ꯫" ꯇꯣꯅꯨ ꯁꯣꯔꯗꯨ ꯁꯥꯡꯅ ꯁꯥꯡꯅ ꯍꯣꯟꯗꯨꯅ ꯌꯥꯝꯅ ꯋꯥꯅ ꯂꯩꯁꯅꯥꯗ ꯍꯥꯏꯔꯝꯃꯤ, "ꯂꯩꯁꯅꯥ, ꯆꯦꯜꯂꯨ꯫ ꯅꯪ ꯑꯩꯒꯤ ꯈꯟꯗꯨꯅ ꯂꯩꯔꯅꯨ꯫ ꯃꯥꯡꯒꯗꯧꯔꯤꯕꯁꯦ ꯄꯨꯟꯁꯤꯅ ꯃꯥꯒꯤꯗꯃꯛ ꯅꯪꯅ ꯊꯣꯏꯅ ꯍꯦꯟꯅ ꯋꯥꯔꯅꯨ꯫" ꯇꯣꯅꯨꯒꯤ ꯃꯇꯧꯗꯨꯗ ꯂꯩꯁꯅꯥ ꯃꯥꯒꯤ ꯈꯣꯡꯊꯥꯡ ꯑꯗꯨ ꯐꯥꯈ꯭ꯔꯦ꯫ ꯆꯦꯟꯕꯁꯨ ꯉꯝꯗ, ꯆꯪꯁꯤꯜꯂꯛꯄꯁꯨ ꯉꯝꯗ ꯂꯦꯞꯇꯨꯅ ꯑꯗꯨꯃꯛ ꯂꯩ꯫ ꯇꯣꯅꯨ ꯑꯔꯣꯏꯕ ꯋꯥꯍꯩ ꯑꯣꯏꯅ ꯍꯥꯏꯔꯝꯃꯤ, "ꯆꯦꯜꯂꯨ ꯂꯩꯁꯅꯥ, ꯆꯦꯜꯂꯨ꯫" ꯑꯁꯤꯗꯃꯛ ꯍꯥꯏꯔꯝꯗꯨꯅ ꯄꯥꯡꯂꯝꯕ ꯇꯣꯅꯨꯒꯤ ꯃꯤꯠꯁꯅꯥ ꯑꯅꯤ ꯑꯗꯨ ꯇꯞꯅ ꯎꯏꯁꯤꯟꯈꯤ꯫ ꯂꯥꯟꯃꯤꯁꯤꯡꯁꯨ ꯁꯨꯝ ꯅꯛꯁꯤꯜꯂꯛꯂꯦ꯫ ꯂꯩꯁꯅꯥ ꯅꯨꯡꯉꯥꯏꯇꯅ ꯇꯣꯅꯨꯒꯤ ꯑꯁꯤꯕ ꯍꯛꯆꯥꯡ ꯑꯗꯨꯗ ꯑꯃꯨꯛꯇꯪ ꯌꯦꯡꯂꯝꯗꯨꯅ ꯆꯪꯁꯤꯟꯈ꯭ꯔꯦ ꯑꯔꯣꯟꯕ ꯂꯝꯕꯤ ꯑꯗꯨꯗ꯫ ꯃꯄꯥꯟꯗ ꯂꯩꯍꯧꯕ ꯂꯥꯟꯃꯤꯁꯤꯡ ꯑꯃꯗꯤ ꯄꯣꯏꯔꯩ ꯃꯥꯁꯨ ꯌꯥꯎꯅ ꯃꯐꯝ ꯑꯗꯨꯗ ꯆꯪꯁꯤꯜꯂꯛꯂꯦ꯫ ꯃꯩꯅꯝ ꯑꯃꯃꯝ ꯄꯥꯏꯗꯨꯅ ꯁꯨꯝ ꯁꯨꯝ ꯆꯪꯁꯤꯜꯂꯛꯂꯤ꯫ ꯌꯥꯝꯅ ꯃꯝꯃꯤ ꯃꯐꯝ ꯑꯁꯤ, ꯀꯔꯤꯁꯨ ꯎꯗꯦ꯫ ꯃꯩꯔꯥ ꯑꯃ ꯌꯥꯎꯗ ꯃꯥ ꯃꯥꯗꯨꯅ ꯆꯪꯁꯤꯜꯂꯛꯏ ꯂꯩꯁꯅꯥ ꯑꯗꯨꯕꯨ ꯌꯨꯔꯛꯂꯦ ꯇꯅꯧ ꯇꯅꯧꯕ ꯈꯣꯡꯌꯥꯗ ꯇꯤꯡꯈꯪ ꯑꯃ꯫ ꯈꯣꯟꯖꯦꯜ ꯈꯖꯤꯛ ꯊꯣꯛꯅ ꯂꯥꯎꯈꯤ, ꯌꯥꯝꯅ ꯀꯟꯕꯗꯤ ꯅꯠꯇꯦ꯫ "ꯑꯌꯣ!" ꯇꯞꯅ ꯂꯥꯎꯖꯔꯕꯁꯨ ꯑꯈꯨꯕ ꯁꯨꯔꯨꯡ ꯑꯣꯏꯅ ꯇꯧꯕꯅꯤꯅ ꯄꯨꯝꯅꯤꯟ ꯅꯤꯜꯂꯦ꯫ ꯈꯣꯟꯖꯦꯜ ꯑꯗꯨ ꯄꯣꯏꯔꯩ ꯃꯥꯅꯁꯨ ꯇꯥꯈ꯭ꯔꯦ, ꯃꯅꯥꯏꯁꯤꯡꯗ ꯑꯣꯟꯁꯤꯟꯗꯨꯅ, "ꯆꯪꯁꯤꯜꯂꯨ ꯂꯥꯟꯃꯤꯁꯥ, ꯆꯪꯁꯤꯜꯂꯨ꯫ ꯃꯐꯝ ꯑꯁꯤꯗ ꯄꯪꯂꯥꯞ ꯂꯥꯞꯇꯅ ꯂꯩꯔꯦ꯫" ꯂꯩꯁꯅꯥ ꯌꯨꯔꯤꯕ ꯃꯆꯤꯟ ꯇꯨꯝꯂꯕ ꯇꯤꯡꯈꯪ ꯑꯗꯨ ꯁꯠꯇꯣꯛꯇꯨꯅ ꯇꯨꯡ ꯑꯣꯟꯗꯨꯅ ꯍꯥꯏꯐꯦꯠ ꯌꯦꯡꯂꯨꯏ꯫ ꯃꯩꯉꯥꯜ ꯈꯔ ꯎꯔꯛꯏ꯫ ꯄꯣꯏꯔꯩ ꯃꯐꯝ ꯑꯁꯤꯗ ꯌꯧꯁꯤꯜꯂꯛꯂꯦ ꯍꯥꯏꯕ ꯈꯪꯂꯦ꯫ ꯈꯣꯡꯊꯥꯡ ꯈꯖꯤꯛ ꯀꯟꯅ ꯊꯥꯡꯗꯨꯅ ꯆꯠꯂꯤ ꯂꯩꯁꯅꯥ꯫ ꯃꯁꯥ ꯑꯗꯨꯁꯨ ꯌꯥꯝꯅ ꯆꯣꯛꯊꯔꯦ꯫ ꯉꯝꯕꯣꯏ ꯉꯝꯗꯕꯣꯏ ꯌꯥꯝꯅ ꯋꯥꯅ ꯂꯥꯛꯏ꯫ ꯁꯨꯝ ꯂꯥꯛꯄꯅ ꯎꯔꯛꯂꯦ ꯑꯔꯣꯟꯕ ꯂꯝꯕꯤ ꯑꯁꯤꯒꯤ ꯑꯔꯣꯏꯕ ꯂꯝꯕꯤ꯫ ꯃꯣꯃꯣꯟ ꯇꯧꯗꯨꯅ ꯌꯥꯝꯅ ꯊꯨꯅ ꯆꯪꯁꯤꯜꯂꯛꯂꯦ꯫ ꯂꯩꯔꯤꯕ ꯎꯔꯤꯕ ꯅꯥꯄꯤꯁꯤꯡ ꯑꯗꯨ ꯍꯥꯏꯗꯣꯛ ꯍꯥꯏꯗꯣꯛꯇꯨꯅ ꯊꯣꯛꯂꯛꯏ꯫ ꯅꯨꯃꯤꯠꯁꯨ ꯇꯥꯔꯝꯒꯗꯧꯔꯦ꯫ ꯁꯣꯔ ꯑꯁꯥꯡꯕ ꯑꯃ ꯍꯣꯟꯗꯣꯛꯇꯨꯅ ꯇꯨꯡ ꯍꯟꯅ ꯌꯦꯡꯂꯝꯗ ꯑꯔꯣꯏꯕ ꯄꯥꯡꯒꯜ ꯄꯨꯊꯣꯛꯇꯨꯅ ꯆꯦꯟꯕ ꯍꯧꯔꯛꯏ ꯂꯩꯁꯅꯥ ꯏꯕꯦꯝꯃ꯫ ꯄꯣꯏꯔꯩꯁꯨ ꯑꯔꯣꯟꯕ ꯂꯝꯕꯤ ꯑꯗꯨꯗꯒꯤ ꯊꯣꯛꯂꯛꯇꯨꯅ ꯂꯩꯁꯅꯥꯕꯨ ꯊꯤꯕ ꯍꯧꯔꯛꯏ꯫ ꯎꯔꯦ ꯃꯐꯝ ꯑꯁꯤꯗꯒꯤ ꯈꯖꯤꯛ ꯂꯥꯞꯅ ꯆꯦꯜꯂꯤꯕꯗꯣ꯫ ꯃꯅꯥꯏ ꯑꯃꯗꯒꯤ ꯂꯤꯔꯨꯡ ꯇꯦꯟ ꯂꯧꯗꯨꯅ ꯇꯨꯝꯂꯕ ꯇꯦꯟꯖꯩ ꯑꯃ ꯂꯩꯁꯅꯥ ꯇꯝꯅ ꯀꯥꯞꯁꯤꯜꯂꯛꯏ꯫ ꯂꯥꯏꯕꯛ ꯐꯕꯅ ꯄꯥꯟꯕꯃꯛꯇꯤ ꯄꯥꯜꯍꯧꯗ꯭ꯔꯦ, ꯑꯗꯨꯕꯨ ꯂꯩꯁꯅꯥ ꯃꯥꯒꯤ ꯃꯈꯣꯡꯗ ꯈꯦꯠꯇꯨꯅ ꯆꯠꯈ꯭ꯔꯦ꯫ ꯏꯈꯦꯡ ꯀꯌꯥ ꯊꯣꯔꯛꯂꯦ꯫ ꯃꯈꯣꯡ ꯑꯗꯨꯕꯨ ꯆꯦꯠꯅ ꯄꯥꯏꯁꯤꯟ, ꯃꯃꯤꯠ ꯆꯦꯠꯆꯦꯠ ꯎꯏꯁꯤꯟꯗꯨꯅ ꯆꯩꯅꯥ ꯑꯗꯨ ꯌꯥꯝꯅ ꯋꯥꯅ ꯈꯥꯡꯏ꯫ ꯄꯣꯏꯔꯩꯁꯨ ꯃꯐꯝ ꯑꯁꯤꯗ ꯌꯧꯁꯤꯜꯂꯛꯂꯦ꯫ ꯂꯩꯁꯅꯥ ꯌꯥꯝꯅ ꯋꯥꯅ ꯁꯤꯠ ꯁꯤꯠꯇꯨꯅ ꯆꯠꯂꯤ꯫ ꯄꯣꯏꯔꯩ ꯅꯣꯛꯈꯤ ꯅꯣꯛꯈꯤ ꯌꯥꯝꯅ ꯎꯁꯤꯠꯇꯅ ꯂꯩꯁꯅꯥꯒꯤ ꯃꯇꯨꯡꯗ ꯇꯞꯅ ꯇꯞꯅ ꯏꯟꯅꯔꯤ꯫ ꯂꯩꯁꯅꯥꯁꯨ ꯑꯔꯥꯏꯕ ꯅꯠꯇꯦ꯫ ꯃꯤꯠꯆꯤꯅ ꯍꯥꯏꯐꯦꯠ ꯄꯣꯏꯔꯩꯕꯨ ꯂꯣꯟꯅ ꯌꯦꯡꯂꯝꯂꯒ ꯃꯅꯥꯛꯇ ꯇꯥꯔꯤꯕ ꯎꯇꯨꯞ ꯑꯗꯨ ꯇꯥꯞ ꯄꯥꯏꯗꯨꯅ ꯄꯣꯏꯔꯩꯒꯤ ꯃꯀꯣꯛꯇ ꯈꯪꯊꯣꯝ ꯊꯣꯝꯖꯤꯜꯂꯒ ꯐꯨꯛ ꯍꯧꯒꯠꯇꯨꯅ ꯆꯦꯟꯈꯤ꯫ ꯊꯣꯝꯂꯛꯂꯤꯕ ꯎꯇꯨꯞ ꯑꯗꯨ ꯐꯥꯎꯕ ꯃꯆꯦꯠ ꯇꯥꯅ ꯀꯥꯏꯕꯅꯤ, ꯁꯥꯐꯨꯗꯨ ꯀꯟꯃꯟꯈꯤꯕꯅ ꯋꯥꯈꯜ ꯃꯥꯡꯒꯦ ꯐꯥꯎꯕ ꯇꯧꯕꯅꯤ꯫ ꯉꯥꯏꯍꯥꯛ ꯑꯗꯨꯝꯅ ꯂꯩꯔꯒ ꯃꯃꯤꯠ ꯇꯞꯅ ꯄꯥꯡꯂꯛꯏ꯫ ꯃꯃꯤꯠ ꯑꯗꯨꯗꯤ ꯑꯁꯥꯎꯕꯅ ꯉꯥꯡꯁꯪ ꯉꯥꯡꯂꯦ, ꯍꯦꯛ ꯌꯦꯡꯕꯗ ꯑꯀꯤꯕ ꯐꯥꯎꯔꯦ꯫ ꯀꯣꯅꯨꯡꯒꯤ ꯂꯥꯟꯃꯤ ꯄꯨꯝꯕ ꯀꯧꯊꯣꯛꯇꯨꯅ ꯂꯩꯁꯅꯥꯒꯤ ꯈꯣꯡꯒꯨꯜ ꯂꯤꯔꯛꯏ꯫ ꯁꯒꯣꯜ ꯑꯃ ꯇꯣꯡꯗꯨꯅ ꯌꯥꯝꯅ ꯌꯥꯡꯅ ꯊꯧꯔꯛꯏ꯫ ꯃꯇꯨꯡꯗꯁꯨ ꯌꯥꯝꯂꯕ ꯂꯥꯟꯃꯤꯅ ꯄꯔꯦꯡ ꯄꯔꯦꯡ ꯏꯟꯅꯩ꯫ ꯃꯇꯝ ꯅꯥꯏꯗꯕꯤ ꯅꯣꯡ ꯑꯗꯨꯁꯨ ꯆꯨꯊꯔꯛꯂꯦ, ꯃꯔꯤꯛ ꯆꯥꯎꯅ꯫ ꯁꯨꯝ ꯁꯨꯝ ꯆꯦꯜꯂꯛꯄꯅ ꯂꯨꯋꯥꯡꯅ ꯂꯩꯔꯤꯕ ꯈꯨꯜ ꯑꯗꯨ ꯌꯧꯁꯤꯜꯂꯛꯂꯦ꯫ ꯃꯁꯥꯗꯣ ꯋꯥꯃꯟꯈꯤꯕꯅ ꯃꯈꯣꯡ ꯊꯥꯡꯕ ꯊꯣꯔꯛꯇ꯭ꯔꯦ꯫ ꯄꯣꯠꯁꯛ ꯈꯨꯗꯤꯡꯃꯛ ꯃꯌꯦꯛ ꯁꯦꯡꯅ ꯎꯔꯛꯇ꯭ꯔꯦ꯫ ꯃꯀꯣꯛ ꯑꯗꯨ ꯆꯦꯠꯅ ꯄꯥꯏꯁꯤꯟꯗꯨꯅ ꯂꯩꯃꯥꯏꯗ ꯍꯥꯏꯊꯈꯤ꯫ ꯇꯥꯔꯨꯔꯤꯕ ꯃꯐꯝ ꯑꯁꯤꯗꯤ ꯅꯥꯄꯤꯅ ꯈ꯭ꯋꯥꯡꯃꯨꯛ ꯌꯧꯕ ꯃꯐꯝ ꯑꯃ ꯑꯣꯏꯕꯅ ꯀꯅꯥ ꯑꯃꯅ ꯃꯥꯕꯨ ꯎꯔꯣꯏ꯫ ꯇꯟꯖꯥꯁꯤꯃꯛꯇꯗ ꯂꯨꯋꯥꯡ ꯑꯃꯗꯤ ꯌꯥꯝꯂꯕ ꯈꯨꯜꯒꯤ ꯃꯤꯌꯥꯝ ꯍꯨꯞꯇꯨꯅ ꯆꯠꯈꯤ꯫ ꯎꯈꯤꯗꯦ ꯃꯍꯥꯛꯄꯨ ꯀꯅꯥ ꯑꯃꯅ꯫ ꯄꯣꯏꯔꯩꯁꯨ ꯁꯨꯝ ꯊꯧꯔꯛꯄꯅ ꯈꯨꯜꯗꯨ ꯌꯧꯁꯤꯜꯂꯛꯂꯦ꯫ ꯑꯗꯨꯕꯨ ꯃꯃꯥꯡꯃꯛꯇꯗ ꯌꯥꯝꯂꯕ ꯃꯤꯌꯥꯝꯅ ꯊꯥꯡ ꯇꯥ ꯇꯦꯟꯅꯆꯤꯡꯕ ꯈꯨꯠꯂꯥꯏ ꯀꯌꯥ ꯄꯥꯏꯗꯨꯅ ꯃꯈꯣꯏꯅ ꯂꯩꯔꯤꯕ ꯃꯥꯏꯀꯩ ꯇꯝꯅ ꯆꯪꯁꯤꯜꯂꯛꯄ ꯍꯧꯔꯛꯏ꯫ ꯈꯪꯍꯧꯗꯅ ꯇꯦꯟꯖꯩ ꯑꯃꯅ ꯄꯣꯏꯔꯩ ꯇꯝꯅ ꯀꯥꯞꯁꯤꯜꯂꯛꯏ꯫ ꯄꯥꯟꯈꯤꯗ꯭ꯔꯦ꯫ ꯃꯥꯒꯤ ꯁꯒꯣꯜ ꯑꯗꯨꯒꯤ ꯃꯊꯕꯥꯛ ꯑꯗꯨ ꯆꯞ ꯆꯥꯅ ꯄꯥꯟꯈꯤ꯫ ꯍꯨ ꯇꯩꯕ ꯇꯦꯟꯖꯩ ꯑꯣꯏꯕꯅ ꯁꯒꯣꯜ ꯑꯗꯨ ꯃꯐꯝ ꯑꯁꯤꯗ ꯊꯋꯥꯏ ꯃꯥꯡꯂꯦ꯫ ꯄꯣꯏꯔꯩꯁꯨ ꯂꯥꯟꯃꯤꯁꯤꯡ ꯑꯗꯨ ꯊꯥꯖꯤꯜꯂꯛꯏ꯫ ꯑꯀꯟꯕ ꯂꯥꯟꯖꯥꯎ ꯑꯃ ꯅꯣꯡꯂꯛꯁꯤꯗ ꯁꯣꯛꯅꯔꯦ꯫ ꯌꯨꯝꯖꯥꯎ ꯑꯗꯨꯒꯤ ꯃꯥꯡꯒꯣꯜꯗ ꯂꯦꯞꯇꯨꯅ ꯈꯨꯅꯤꯡ ꯀꯥꯡꯈꯠꯂꯒ ꯃꯉꯛ ꯑꯗꯨ ꯊꯥꯡꯒꯠ ꯊꯥꯡꯒꯠꯇꯨꯅ ꯃꯆꯥꯕꯨ ꯍꯜꯂꯛꯄ꯭ꯔꯥ ꯌꯦꯡꯂꯤ ꯂꯩꯃ꯫ ꯇꯥꯏꯕꯪꯕꯨ ꯁꯦꯝꯕꯤꯔꯤꯕ ꯃꯄꯨꯅ ꯃꯆꯥꯕꯨ ꯁꯣꯏꯗ ꯉꯥꯝꯗꯕ ꯑꯣꯏꯍꯟꯕꯤꯌꯨ, ꯃꯃꯥ ꯃꯥꯒꯤ ꯅꯥꯛꯇ ꯂꯥꯛꯍꯟꯕꯤꯌꯨ ꯍꯥꯏꯅ ꯅꯤꯖꯔꯤ꯫ ꯏꯃꯥꯒꯤ ꯏꯕꯨꯡꯉꯣ, ꯅꯃꯥ ꯑꯩꯒꯤ ꯊꯧꯖꯥꯜꯅ ꯂꯥꯟ ꯃꯥꯏ ꯄꯥꯛꯇꯨꯅ ꯏꯃꯥꯒꯤ ꯅꯥꯛꯇ ꯑꯃꯨꯛ ꯍꯜꯂꯛꯈꯣ꯫ ꯏꯃꯥ ꯅꯪꯕꯨ ꯉꯥꯏꯔꯝꯒꯦ꯫ ꯌꯨꯝꯖꯥꯎ ꯑꯁꯤꯗ ꯏꯊꯟꯇ ꯏꯃꯥꯅ ꯅꯪꯕꯨ ꯂꯥꯛꯄ ꯉꯥꯏꯔꯝꯒꯦ꯫ ꯅꯣꯡꯒꯤ ꯅꯣꯡꯂꯤꯛ ꯀꯤꯔꯨꯗꯦ, ꯅꯣꯡꯊꯥꯡꯒꯤ ꯃꯈꯣꯜꯁꯨ ꯊꯧꯁꯥꯔꯨꯗꯦ꯫ ꯃꯥꯡꯒꯣꯜ ꯑꯗꯨꯒꯤ ꯎꯈꯣꯡꯇꯦꯟꯗ ꯉꯥꯗꯨꯅ ꯉꯥꯏꯔꯤ ꯃꯆꯥꯕꯨ ꯂꯩꯃ꯫ ꯃꯥꯏꯀꯩ ꯑꯅꯤꯃꯛꯇ ꯑꯁꯣꯛꯄ ꯑꯁꯤꯕ ꯀꯌꯥ ꯌꯥꯎꯅꯔꯛꯂꯤ꯫ ꯂꯨꯋꯥꯡꯁꯨ ꯃꯆꯤꯟ ꯊꯨꯝꯂꯕ ꯊꯥꯡꯁꯥꯡ ꯑꯗꯨꯅ ꯆꯣꯡꯁꯤꯟ ꯆꯣꯡꯁꯤꯟꯗꯨꯅ ꯄꯣꯏꯔꯩꯒꯤ ꯂꯥꯟꯃꯤ ꯀꯌꯥ ꯍꯥꯠꯂꯤ꯫ ꯏꯈꯦꯡ ꯀꯌꯥ ꯃꯥꯏꯗ ꯇꯩꯔꯤ꯫ ꯆꯥꯝꯈꯤ ꯅꯣꯡꯂꯤꯛꯅ ꯏꯈꯦꯡꯁꯤꯡ ꯑꯗꯨꯕꯨ ꯄꯣꯏꯔꯩꯒꯤ ꯂꯥꯟꯃꯤ ꯌꯥꯝꯁꯤꯜꯂꯛꯇ꯭ꯔꯤ꯫ ꯃꯥꯏꯊꯤꯒꯗꯧꯔꯕ ꯎꯕꯗ ꯄꯥꯡꯗꯕ ꯑꯃꯒꯨꯝꯅ ꯃꯃꯥꯏ ꯂꯩꯗꯨꯅ ꯆꯦꯟꯅꯅꯕ ꯍꯣꯠꯅꯔꯛꯏ꯫ ꯈꯪꯍꯧꯗꯅ ꯂꯥꯛꯁꯤꯜꯂꯛꯄ ꯌꯣꯠꯂꯤꯅ ꯃꯥꯒꯤ ꯃꯈꯣꯡꯗ ꯄꯨꯟꯗꯨꯅ ꯂꯩꯃꯥꯏꯗ ꯎꯞꯁꯤꯟꯗꯨꯅ ꯇꯨꯁꯤꯜꯂꯤ꯫ ꯇꯨꯔꯤꯉꯩ ꯇꯥꯟꯖꯥ ꯑꯗꯨꯗ ꯍꯥꯠꯂꯒꯦ ꯃꯇꯥꯒꯨꯝꯅ ꯂꯨꯋꯥꯡ ꯄꯥꯏꯔꯤꯕ ꯊꯥꯡꯁꯥꯡ ꯑꯗꯨꯅ ꯄꯣꯏꯔꯩ ꯇꯝꯅ ꯍꯥꯏꯊꯔꯛꯄꯒ ꯇꯅꯤꯛ ꯇꯅꯤꯛꯄ ꯈꯣꯟꯖꯦꯜꯅ ꯇꯞꯅ, ꯌꯥꯝꯅ ꯇꯞꯅ ꯃꯥꯕꯨ ꯀꯧꯔꯛꯏ꯫ "ꯗꯗꯥ!" ꯈꯣꯟꯖꯦꯜꯗꯨꯅ ꯂꯨꯋꯥꯡꯒꯤ ꯃꯈꯨꯠ ꯑꯗꯨ ꯐꯥꯈ꯭ꯔꯦ꯫ ꯂꯥꯡꯇꯛꯅꯔꯕ ꯋꯥꯈꯜꯅ ꯈꯜꯂꯤ, ꯑꯣꯏꯔꯤꯕ꯭ꯔꯥ ꯈꯣꯟꯖꯦꯜ ꯑꯁꯤ ꯃꯥꯅ ꯀꯜꯂꯛꯈꯤꯕ ꯃꯤꯁꯛ ꯑꯗꯨꯒꯤ ꯑꯁꯦꯡꯕ ꯈꯣꯟꯖꯦꯜꯗꯨꯔꯥ? ꯆꯤꯡꯅꯕꯗꯨ ꯀꯣꯛꯅꯅꯕ ꯃꯃꯥꯏꯗꯨ ꯂꯩꯊꯣꯔꯛꯏ ꯂꯨꯋꯥꯡ꯫ ꯃꯤꯠꯁꯅꯥ ꯑꯅꯤꯗ ꯄꯤꯔꯥꯡ ꯏꯍꯧꯅ ꯃꯥꯕꯨ ꯂꯦꯞꯇꯨꯅ ꯌꯦꯡꯂꯝꯃꯤ꯫ ꯆꯤꯟꯕꯥꯜꯗ ꯑꯃꯨꯛꯇꯪ ꯁꯣꯟꯈꯤ, "ꯁꯅꯥ꯫" ꯑꯁꯤ ꯍꯥꯏꯈꯤꯕꯒ ꯇꯨꯡꯗꯒꯤ ꯂꯨꯋꯥꯡꯒꯤ ꯊꯕꯥꯛ ꯐꯥꯎꯅ ꯊꯥꯡꯁꯥꯡ ꯑꯃ ꯊꯤꯟꯖꯤꯜꯂꯛꯏ, ꯑꯗꯨꯒ ꯊꯥꯡꯗꯨ ꯁꯠꯇꯣꯛꯂꯒ ꯂꯨꯋꯥꯡꯕꯨ ꯈꯪꯀꯥꯎ ꯀꯥꯎꯈꯤ꯫ ꯊꯔꯣ ꯊꯔꯣ ꯑꯣꯟꯗꯨꯅ ꯂꯩꯃꯥꯏꯗ ꯇꯨꯁꯤꯜꯂꯤ ꯂꯨꯋꯥꯡ꯫ ꯑꯗꯨꯕꯨ ꯃꯥꯅ ꯇꯨꯔꯨꯔꯤꯕ ꯃꯐꯝ ꯑꯁꯤꯗꯤ ꯑꯇꯩ ꯃꯐꯝ ꯑꯃ ꯑꯣꯏꯔꯝꯗ꯭ꯔꯦ꯫ ꯁꯤꯡꯒꯥꯔꯩ ꯂꯩꯔꯥꯡꯅ ꯍꯧꯕ ꯃꯐꯝ ꯑꯗꯨꯗꯅꯤ꯫ ꯄꯣꯏꯔꯩꯒꯤ ꯂꯥꯟꯃꯤꯁꯨ ꯇꯨꯝꯁꯤꯜꯂꯛꯂꯦ ꯇꯧꯈ꯭ꯔꯤꯕ ꯃꯇꯧꯗ꯫ ꯃꯦꯂꯩ ꯑꯁꯥꯎꯕꯒ ꯂꯣꯏꯅꯅ ꯄꯣꯏꯔꯩꯒꯤ ꯇꯨꯡꯗꯒꯤ ꯊꯥꯡꯁꯥꯡ ꯑꯗꯨꯅ ꯄꯣꯏꯔꯩꯒꯤ ꯂꯨꯔꯦꯜ ꯀꯛꯈ꯭ꯔꯦ꯫ ꯂꯦꯝꯍꯧꯔꯤꯕ ꯂꯥꯟꯃꯤꯁꯤꯡ ꯑꯗꯨꯁꯨ ꯑꯃꯠꯇ ꯈꯥꯛꯇ ꯂꯣꯏꯅ ꯍꯥꯠꯇꯣꯛꯏ꯫ ꯆꯦꯟꯕꯁꯨ ꯌꯥꯎꯅꯈꯤ꯫ ꯆꯦꯟꯈ꯭ꯔꯤꯕꯁꯤꯡ ꯑꯗꯨ ꯐꯥꯎꯕ ꯍꯥꯠꯅꯅꯕ ꯍꯥꯏꯗꯨꯅ ꯇꯥꯟꯅꯈꯤ꯫ ꯑꯗꯨꯕꯨ ꯂꯨꯋꯥꯡ ꯎꯏꯁꯤꯜꯂꯝꯗꯥꯏꯒꯤ ꯃꯤꯠꯁꯅꯥ ꯑꯗꯨꯅ ꯂꯩꯁꯅꯥꯗ ꯌꯦꯡꯗꯨꯅ ꯍꯥꯏꯔꯛꯏ ꯌꯥꯝꯅ ꯋꯥꯅ, "ꯁꯅꯥ, ꯏꯃꯥꯅ ꯑꯩꯕꯨ ꯌꯥꯝꯅ ꯋꯥꯅ ꯉꯥꯏꯔꯝꯒꯅꯤ꯫ ꯑꯁꯤ ꯍꯥꯏꯕꯒ ꯋꯥ ꯃꯈꯥ ꯇꯥꯈꯤꯗ꯭ꯔꯦ ꯂꯨꯋꯥꯡ ꯃꯐꯝ ꯑꯁꯤꯃꯛꯇꯗ ꯑꯔꯣꯏꯕ ꯁꯣꯔ ꯍꯣꯟꯈꯤ꯫ ꯂꯩꯁꯅꯥ ꯂꯨꯋꯥꯡꯕꯨ ꯃꯇꯝꯕꯥꯛꯇ ꯊꯝꯗꯨꯅ ꯀꯞꯄꯤ꯫ "ꯗꯗꯥ, ꯍꯧꯒꯠꯂꯣ꯫ ꯀꯩꯒꯤꯅꯣ ꯅꯪꯅ ꯑꯩꯕꯨ ꯊꯥꯗꯣꯛꯇꯨꯅ ꯆꯠꯈ꯭ꯔꯤꯕ? ꯑꯩꯕꯨ ꯀꯔꯤꯒꯤ ꯏꯊꯟꯇ ꯍꯨꯟꯗꯣꯛꯂꯝꯂꯤꯕꯅꯣ? ꯍꯧꯒꯠꯂꯣ ꯗꯗꯥ!" ꯉꯥꯏꯍꯥꯛ ꯀꯞꯂꯝꯂꯒ ꯂꯩꯁꯅꯥ ꯃꯃꯥꯏ ꯑꯗꯨ ꯈꯖꯤꯛ ꯑꯣꯟꯊꯣꯛꯂꯦ꯫ ꯈꯪꯂꯛꯂꯦ ꯍꯧꯖꯤꯛꯇꯤ ꯃꯥꯅ ꯂꯩꯔꯝꯂꯤꯕ ꯃꯐꯝ ꯑꯁꯤꯗꯤ ꯃꯥꯅ ꯑꯍꯥꯟꯕ ꯑꯣꯏꯅ ꯂꯥꯛꯈꯤꯕ ꯃꯐꯝ ꯑꯗꯨꯅꯤ ꯍꯥꯏꯕꯗꯨ꯫ ꯁꯤꯡꯒꯥꯔꯩꯅ ꯄꯨꯡꯉꯧ ꯉꯧꯅ ꯁꯥꯠꯂꯤꯕꯗꯨꯁꯨ ꯎꯔꯛꯂꯦ꯫ ꯃꯥꯏꯊꯣꯡꯗ ꯃꯣꯃꯣꯟ ꯅꯣꯛꯇꯨꯅ ꯁꯤꯡꯒꯥꯔꯩꯗꯨꯒꯤ ꯃꯅꯥꯛꯇ ꯂꯩꯔꯤꯕ ꯃꯥꯂꯦꯝ ꯂꯩꯃꯥꯏ ꯑꯁꯤꯗ ꯈꯖꯤꯛ ꯄꯥꯛꯊꯗꯨꯅ ꯃꯈꯨꯠꯃꯛꯅ ꯊꯦꯡꯈꯤ꯫ ꯑꯣꯟꯊꯣꯔꯛꯂꯦ ꯇꯔꯥꯎ ꯇꯔꯥꯎꯕ ꯃꯨꯁꯨꯛ ꯃꯨꯕ ꯃꯤꯠꯁꯅꯥ ꯑꯅꯤ꯫ ꯑꯀꯤꯕ ꯐꯪꯂꯕ ꯁꯛꯇꯝ ꯑꯗꯨꯅ ꯂꯨꯋꯥꯡꯒꯤ ꯃꯅꯥꯛ ꯇꯝꯅ ꯆꯪꯁꯤꯜꯂꯛꯇꯨꯅ ꯐꯝꯊꯔꯛꯏ꯫ ꯑꯗꯨꯒ ꯁꯣꯛꯂꯤꯕ ꯂꯨꯋꯥꯡꯒꯤ ꯊꯕꯥꯛ ꯑꯗꯨꯗ ꯃꯈꯨꯠ ꯅꯥꯝꯃꯅ ꯇꯞꯅ ꯇꯞꯅ ꯅꯥꯟꯕꯤ꯫ ꯃꯃꯤꯠꯇꯨꯗꯤ ꯑꯗꯨꯃꯛ ꯎꯏꯁꯤꯜꯂꯤ꯫ ꯁꯣꯛꯂꯝꯕ ꯄꯨꯝꯕ ꯃꯤꯀꯨꯞ ꯑꯁꯤꯗ ꯐꯈ꯭ꯔꯦ꯫ ꯂꯨꯋꯥꯡꯁꯨ ꯒ꯭ꯌꯥꯟ ꯈꯖꯤꯛ ꯈꯖꯤꯛ ꯂꯥꯛꯂꯦ꯫ ꯋꯥꯈꯜ ꯐꯖꯅ ꯂꯥꯛꯇ꯭ꯔꯤꯉꯩ ꯂꯩꯁꯅꯥꯁꯨ ꯇꯥꯏꯕꯪ ꯃꯤꯑꯣꯏꯕ ꯑꯣꯏꯅ ꯑꯣꯟꯊꯣꯔꯛꯂꯦ꯫ ꯃꯣꯃꯣꯟ ꯃꯤꯅꯣꯛ ꯑꯃ ꯅꯣꯛꯂꯛꯏ, ꯑꯗꯨꯒ ꯈꯣꯟꯖꯦꯜ ꯅꯤꯛꯅ ꯀꯞꯅꯤꯡꯕꯗꯨ ꯐꯥꯖꯤꯟꯗꯨꯅ ꯍꯥꯏꯔꯝꯃꯤ ꯂꯩꯁꯅꯥ, "ꯗꯗꯥ, ꯑꯩꯗꯤ ꯆꯠꯂꯅꯤ ꯃꯥꯂꯦꯝꯁꯤꯒꯤ ꯋꯥꯡꯃꯗ, ꯅꯤꯡꯊꯧ ꯇꯨꯔꯦꯜ ꯀꯣꯏꯗꯨꯅ ꯃꯥꯂꯦꯝ ꯂꯤꯁꯤꯡ ꯂꯥꯜꯂꯒ ꯑꯩꯒꯤ ꯁꯪꯁꯥꯔꯗ꯫ ꯑꯗꯨꯉꯩ ꯅꯪꯅ ꯑꯍꯥꯟꯕ ꯑꯣꯏꯅ ꯄꯤꯈꯤꯕ ꯇꯈꯦꯜꯂꯩ ꯂꯩꯔꯥꯡ ꯑꯁꯤꯅ ꯅꯪꯒꯤ ꯅꯤꯡꯁꯤꯡ ꯈꯨꯗꯝ ꯑꯣꯏꯅꯅꯕ ꯑꯩꯒꯤ ꯁꯪꯁꯥꯔꯗ ꯄꯨꯗꯨꯅ ꯆꯠꯂꯒꯦ꯫" ꯋꯥꯍꯩ ꯃꯊꯦꯛꯁꯤ ꯍꯦꯛ ꯍꯥꯏꯈꯤꯕꯒ ꯅꯣꯡꯃꯗꯣꯜ ꯑꯇꯤꯌꯥ ꯊꯛꯇꯒꯤ ꯄꯥꯛꯅ ꯆꯥꯎꯔꯕ ꯀꯔꯤꯅꯣ ꯈꯪꯗꯕ ꯄꯣꯠꯁꯛ ꯑꯗꯨ ꯄꯥꯏꯊꯔꯛꯇꯨꯅ ꯈꯥꯝꯈ꯭ꯔꯦ꯫ ꯍꯥꯟꯅꯒꯨꯝꯅ ꯗꯂꯥꯟꯒꯨꯝꯅ ꯊꯥꯛ ꯊꯥꯛ ꯅꯥꯏꯕ ꯀꯥꯈꯠ ꯀꯨꯝꯊ ꯇꯧꯅꯅꯕ ꯄꯣꯠꯁꯛ ꯑꯗꯨ ꯇꯞꯅ ꯊꯥꯗꯔꯛꯏ꯫ ꯂꯩꯁꯅꯥ ꯄꯤꯔꯥꯡꯇꯅ ꯊꯜꯂꯕ ꯃꯤꯠꯁꯅꯥ ꯑꯅꯤꯅ ꯂꯩꯃꯥꯏꯗ ꯇꯥꯔꯤꯕ ꯂꯨꯋꯥꯡꯕꯨ ꯑꯃꯨꯛꯇꯪ ꯌꯦꯡꯗꯨꯅ ꯀꯥꯈꯠꯄ ꯍꯧꯔꯛꯏ꯫ ꯑꯀꯤꯕ ꯐꯪꯂꯕ ꯁꯛꯇꯝꯁꯤꯡ ꯑꯗꯨꯁꯨ ꯂꯦꯞꯄ ꯂꯩꯇꯅ ꯂꯩꯁꯅꯥꯅ ꯀꯥꯔꯛꯄ ꯉꯥꯏꯔꯤ꯫ ꯇꯨꯔꯣꯏꯅꯕ ꯈꯣꯡꯊꯥꯡꯅ ꯌꯥꯝꯅ ꯊꯨꯅ ꯆꯪꯁꯤꯜꯂꯛꯇꯨꯅ ꯂꯩꯁꯅꯥ ꯃꯥꯒꯤ ꯈꯨꯗꯥꯡ ꯑꯗꯨ ꯇꯥꯞ ꯐꯥꯔꯛꯏ꯫ ꯇꯅꯤꯛ ꯇꯅꯤꯛꯂꯕ ꯈꯣꯟꯖꯦꯜꯅ ꯌꯥꯝꯅ ꯋꯥꯅ ꯀꯧꯔꯛꯏ, "ꯁꯅꯥ꯫" ꯂꯩꯁꯅꯥ ꯃꯃꯥꯏꯗꯨ ꯇꯞꯅ ꯑꯣꯟꯗꯨꯅ ꯌꯦꯡꯂꯛꯏ꯫ ꯂꯨꯋꯥꯡ ꯇꯞꯅ ꯆꯪꯁꯤꯜꯂꯛꯇꯨꯅ, "ꯅꯪ ꯆꯠꯈꯤꯅꯨ꯫ ꯀꯩꯒꯤꯅꯣ ꯅꯪꯗꯤ ꯑꯩꯕꯨ ꯊꯥꯗꯣꯛꯂꯝꯂꯒ ꯆꯠꯈꯤꯒꯦ ꯇꯧꯔꯤꯕ?" ꯂꯩꯁꯅꯥꯅ ꯇꯞꯅ ꯍꯥꯏꯔꯛꯏ, "ꯑꯩꯕꯨ ꯈꯥꯝꯂꯨꯅꯨ ꯗꯗꯥ, ꯑꯩꯕꯨ ꯈꯥꯝꯂꯨꯅꯨ꯫ ꯑꯩꯕꯨ ꯂꯧꯕ ꯂꯥꯛꯏ꯫ ꯑꯩꯒꯤ ꯁꯪꯁꯥꯔꯗ ꯍꯟꯈ꯭ꯔꯒꯦ꯫" ꯏꯅꯥꯛꯇꯒꯤ ꯂꯥꯞꯈꯤꯒꯗꯕ ꯑꯣꯏꯔꯗꯤ ꯀꯔꯤꯒꯤ ꯑꯩꯒꯤ ꯊꯋꯥꯏ ꯀꯜꯂꯝꯂꯤ?" ꯂꯩꯁꯅꯥ ꯈꯨꯝꯐꯝ ꯈꯪꯗ ꯃꯃꯥꯏ ꯑꯗꯨ ꯃꯈꯥꯗ ꯂꯨꯛꯊꯗꯨꯅ ꯂꯩ꯫ ꯂꯨꯋꯥꯡ ꯑꯃꯨꯛꯁꯨ ꯍꯪꯂꯛꯏ, "ꯍꯥꯏꯌꯨ, ꯀꯔꯤꯒꯤ ꯑꯩꯕꯨ ꯀꯜꯂꯝꯂꯤꯕꯅꯣ? ꯐꯔꯦ, ꯅꯪꯅ ꯏꯅꯥꯛꯇꯒꯤ ꯂꯥꯞꯈꯤꯒꯗꯕ ꯑꯣꯏꯔꯗꯤ ꯑꯩꯁꯨ ꯏꯗꯣꯝ ꯊꯋꯥꯏ ꯂꯧꯖꯔꯒꯦ꯫" ꯑꯁꯤ ꯍꯥꯏꯔꯝꯗꯨꯅ ꯃꯃꯥꯏ ꯂꯩꯊꯣꯛꯂꯒ ꯈꯣꯡꯀꯥꯞ ꯂꯥꯎꯅ ꯂꯥꯎꯅ ꯊꯥꯡꯗꯨꯅ ꯆꯠꯈ꯭ꯔꯦ꯫ ꯂꯩꯁꯅꯥ ꯆꯠꯈ꯭ꯔꯤꯕ ꯂꯨꯋꯥꯡꯗ ꯑꯃꯨꯛꯇꯪ ꯌꯦꯡꯂꯝꯂꯗꯨꯅ ꯑꯀꯤꯕ ꯐꯪꯂꯕ ꯃꯥꯒꯤ ꯁꯪꯁꯥꯔꯒꯤ ꯃꯔꯨꯞꯁꯤꯡ ꯑꯗꯨꯗ ꯌꯦꯡꯂꯛꯏ꯫ ꯑꯗꯨꯒ ꯇꯞꯅ, "ꯑꯩ ꯃꯐꯝꯁꯤꯗ ꯂꯩꯍꯧꯔꯒꯦ꯫ ꯑꯩ ꯃꯥꯒꯤ ꯊꯋꯥꯏꯕꯨ ꯀꯜꯂꯨꯔꯒꯦ꯫ ꯅꯈꯣꯏ ꯆꯠꯈ꯭ꯔꯣ꯫ ꯑꯩꯕꯨ ꯃꯐꯝ ꯑꯁꯤꯗ ꯊꯝꯕꯤꯔꯝꯂꯣ꯫ ꯑꯩꯒꯤ ꯁꯛꯇꯤ ꯄꯨꯝꯕꯁꯨ ꯂꯧꯊꯣꯛꯄꯤꯈ꯭ꯔꯣ꯫ ꯏꯆꯝ ꯆꯝꯕ ꯇꯥꯏꯕꯪ ꯃꯤꯑꯣꯏꯕ ꯑꯃꯒꯨꯝꯅ ꯃꯐꯝꯁꯤꯗ ꯂꯩꯖꯍꯧꯔꯒꯦ꯫" ꯇꯥꯔꯛꯂꯤꯕ ꯄꯤꯔꯥꯡ ꯑꯗꯨꯕꯨ ꯇꯩꯊꯣꯛꯏ ꯂꯩꯁꯅꯥ꯫ ꯁꯛꯈꯪꯗꯕ ꯑꯀꯤꯕ ꯐꯪꯂꯕ ꯁꯛꯇꯝ ꯑꯗꯨ ꯇꯞꯅ ꯀꯨꯝꯊꯔꯛꯇꯨꯅ ꯂꯩꯁꯅꯥꯕꯨ ꯌꯦꯡꯏ꯫ ꯑꯗꯨꯒ ꯇꯞꯅ ꯂꯩꯁꯅꯥ ꯃꯥꯒꯤ ꯃꯀꯣꯛꯇ ꯑꯀꯤꯕ ꯐꯪꯂꯕ ꯈꯨꯠꯁꯥ ꯑꯗꯨꯅ ꯊꯝꯂꯛꯏ꯫ ꯑꯔꯪꯕ ꯃꯉꯥꯜꯒ ꯂꯣꯏꯅꯅ ꯆꯤꯡꯊꯣꯛꯈ꯭ꯔꯦ ꯂꯩꯁꯅꯥ ꯃꯥꯒꯤ ꯁꯛꯇꯤ ꯄꯨꯝꯕ, ꯑꯗꯨꯒ ꯅꯣꯛꯐꯦꯠ ꯇꯧꯔꯝꯗꯨꯅ ꯂꯩꯁꯅꯥꯒꯤ ꯃꯀꯣꯛꯇ ꯇꯞꯅ ꯇꯞꯅ ꯅꯥꯟꯊꯕꯤꯔꯝꯃꯤ꯫ ꯑꯔꯣꯏꯕ ꯑꯣꯏꯅ ꯑꯃꯨꯛꯇꯪ ꯅꯨꯡꯁꯤꯅ ꯀꯣꯜꯂꯝꯃꯤ꯫ ꯂꯩꯁꯅꯥꯁꯨ ꯍꯤꯛ ꯍꯤꯛ ꯆꯤꯡꯗꯨꯅ ꯀꯞꯂꯛꯏ꯫ ꯀꯞꯀꯅꯨ ꯍꯥꯏꯕꯒꯨꯝꯅ ꯑꯔꯣꯏꯕ ꯑꯣꯏꯅ ꯄꯤꯔꯥꯡꯗꯨ ꯇꯩꯊꯣꯛꯄꯤꯔꯝꯂꯒ ꯆꯥꯎꯔꯕ ꯄꯣꯠꯁꯛ ꯑꯗꯨꯗ ꯀꯥꯈꯠꯈ꯭ꯔꯦ꯫ ꯂꯩꯁꯅꯥꯁꯨ ꯃꯐꯝ ꯑꯗꯨꯗꯒꯤ ꯀꯨꯝꯊꯍꯧꯗꯨꯅ ꯌꯦꯡꯉꯤ꯫ ꯄꯣꯠꯁꯛ ꯑꯗꯨꯒꯤ ꯊꯣꯡ ꯑꯗꯨꯅ ꯂꯣꯟꯁꯤꯜꯂꯝꯗꯥꯏ ꯍꯥꯏꯔꯝꯃꯤ ꯆꯠꯂꯒꯦ ꯍꯥꯏꯕꯒꯨꯝ ꯃꯈꯨꯠ ꯑꯗꯨꯅ ꯇꯞꯅ꯫ ꯂꯩꯁꯅꯥ ꯀꯞꯅꯣꯛ ꯇꯧꯗꯨꯅ ꯃꯥꯁꯨ ꯃꯈꯨꯠ ꯑꯗꯨ ꯇꯞꯅ ꯍꯥꯏ꯫ ꯄꯥꯏꯈꯠꯄ ꯍꯧꯈ꯭ꯔꯕ ꯄꯣꯠꯁꯛ ꯑꯗꯨ ꯑꯃꯨꯛꯇꯪ ꯌꯦꯡꯂꯝꯗꯨꯅ ꯂꯨꯋꯥꯡꯕꯨ ꯇꯥꯟꯅꯔꯛꯏ꯫ "ꯗꯗꯥ! ꯗꯗꯥ!" ꯃꯁꯤ ꯀꯧꯗꯨꯅ ꯂꯨꯋꯥꯡꯕꯨ ꯊꯤꯔꯛꯏ꯫ ꯎꯔꯦ ꯈꯔ ꯂꯥꯞꯇꯛꯅ ꯂꯣꯛꯇꯥꯛ ꯃꯄꯥꯜꯗ ꯑꯁꯤꯕꯒꯨꯝ ꯇꯥꯔꯤꯕꯗꯨ꯫ ꯂꯩꯁꯅꯥ ꯄꯥꯈꯠꯅ ꯆꯦꯟꯁꯤꯜꯂꯛꯏ, ꯑꯗꯨꯒ ꯂꯨꯋꯥꯡꯕꯨ ꯀꯣꯟꯈꯠꯇꯨꯅ, "ꯗꯗꯥ, ꯁꯦ, ꯍꯧꯒꯠꯂꯣ꯫ ꯑꯩ ꯂꯥꯛꯑꯦ꯫ ꯀꯩꯒꯤꯅꯣ ꯅꯪꯅ ꯁꯨꯃꯥꯏꯅ ꯇꯧꯔꯤꯁꯦ? ꯍꯧꯒꯠꯂꯣ꯫ ꯆꯤꯟꯕꯥꯜꯗ ꯊꯣꯛꯅ ꯍꯥꯏꯗ꯭ꯔꯁꯨ ꯑꯩꯁꯨ ꯅꯪꯕꯨ ꯅꯨꯡꯁꯤꯌꯦ꯫" ꯂꯨꯋꯥꯡꯕꯨ ꯅꯨꯡꯁꯤꯅ ꯃꯃꯥꯏꯗ ꯇꯞꯅ ꯅꯥꯟꯊꯕꯤꯔꯝꯂꯒ ꯍꯧꯒꯠꯂꯛꯇꯨꯅ ꯍꯥꯏꯔꯝꯃꯤ ꯑꯔꯣꯏꯕ ꯋꯥꯍꯩ ꯑꯃ, "ꯅꯪ ꯂꯩꯇ꯭ꯔꯕ ꯃꯐꯝ ꯑꯁꯤꯗ ꯑꯩꯅ ꯍꯤꯡꯂꯨꯕꯒꯤ ꯀꯔꯤꯕꯨ ꯀꯥꯟꯅꯔꯨꯅꯤ? ꯍꯧꯖꯤꯛꯇꯤ ꯑꯩꯒꯤ ꯁꯪꯁꯥꯔꯗ ꯑꯃꯨꯛ ꯍꯟꯕꯁꯨ ꯌꯥꯔꯔꯣꯏ꯫ ꯏꯗꯣꯝ ꯊꯋꯥꯏ ꯃꯥꯡꯖꯕ ꯅꯠꯇꯅ ꯑꯩꯒꯤ ꯎꯄꯥꯏ ꯑꯃ ꯂꯩꯇ꯭ꯔꯦ꯫ ꯑꯩꯁꯨ ꯅꯇꯨꯡ ꯏꯜꯂꯛꯑꯒꯦ꯫" ꯃꯃꯥꯏꯗꯨ ꯇꯞꯅ ꯂꯩꯊꯣꯛꯈ꯭ꯔꯦ꯫ ꯂꯩꯔꯤꯕ ꯂꯣꯛꯇꯥꯛ ꯄꯥꯠ ꯑꯗꯣꯝꯗ ꯃꯈꯣꯡꯅ ꯇꯞꯅ ꯇꯞꯅ ꯊꯥꯡꯖꯤꯜꯂꯛꯏ꯫ ꯆꯠꯂꯤꯕ ꯅꯨꯄꯤꯗꯨꯒꯤ ꯈꯨꯗꯥꯡ ꯑꯗꯨ ꯌꯥꯝꯅ ꯇꯞꯅ ꯐꯥꯗꯨꯅ ꯃꯅꯥꯛꯇ ꯆꯤꯡꯁꯤꯜꯂꯒ ꯃꯊꯥꯗ ꯆꯦꯠꯅ ꯀꯣꯟꯗꯨꯅ, "ꯁꯅꯥ, ꯗꯗꯥ ꯀꯩꯁꯨ ꯇꯧꯗꯦ꯫" ꯂꯩꯁꯅꯥ ꯀꯞꯂꯛꯏ꯫ ꯂꯨꯋꯥꯡꯁꯨ ꯇꯞꯅ ꯑꯃꯨꯛ ꯂꯧꯊꯣꯛꯄꯤꯗꯨꯅ ꯃꯈꯨꯠ ꯑꯅꯤ ꯆꯪꯂꯒ ꯁꯤꯟꯊꯔꯛꯂꯤꯕ ꯄꯤꯔꯥꯡ ꯑꯗꯨ ꯇꯩꯊꯣꯛꯄꯤꯔꯒ ꯍꯥꯏꯔꯛꯏ, "ꯀꯩꯒꯤ ꯀꯞꯄꯤꯅꯣ? ꯀꯞꯄꯒꯤ ꯃꯇꯝ ꯂꯣꯏꯔꯦ꯫ ꯍꯧꯖꯤꯛꯇꯤ ꯅꯣꯛꯂꯣ꯫ ꯅꯅꯥꯛꯇꯒꯤ ꯑꯩꯁꯨ ꯆꯠꯂꯔꯣꯏ꯫" ꯂꯩꯁꯅꯥ ꯂꯨꯋꯥꯡꯒꯤ ꯃꯊꯕꯥꯛꯇ ꯈꯨꯇꯨꯝꯅ ꯁꯨꯗꯨꯅ, "ꯃꯤꯕꯨ ꯁꯨꯃꯥꯏꯅ ꯂꯛꯅꯕ꯭ꯔꯣ? ꯀꯩꯒꯤꯅꯣ ꯑꯩꯕꯨ ꯋꯥꯍꯜꯂꯤꯁꯦ?" ꯂꯨꯋꯥꯡ ꯃꯈꯨꯠ ꯑꯅꯤꯗꯨꯅ ꯃꯅꯥꯗ ꯄꯥꯏꯗꯨꯅ, "ꯑꯩ ꯂꯥꯜꯂꯦꯕ, ꯃꯇꯨꯡ ꯇꯧꯔꯔꯣꯏ꯫" ꯂꯩꯁꯅꯥ ꯑꯃꯨꯛꯁꯨ ꯈꯨꯇꯨꯝꯅ ꯁꯨꯗꯨꯅ ꯅꯣꯛꯏ꯫ ꯊꯥꯕꯜ ꯐꯔꯕ ꯑꯍꯤꯡꯗ ꯃꯣꯃꯣꯟꯅꯔꯕ ꯃꯥꯏꯊꯣꯡꯅ ꯍꯦꯟꯅ ꯂꯩꯇꯦꯡ ꯍꯥꯞꯄꯒꯨꯝ, ꯉꯧꯔꯨꯅꯕ ꯃꯆꯨꯗ ꯊꯝꯕꯥꯜꯒꯤ ꯃꯉꯥꯜꯅ ꯌꯩꯕꯗ ꯑꯍꯤꯡꯒꯤ ꯂꯩꯔꯥꯡ ꯁꯤꯡꯒꯥꯔꯦ꯫ ꯂꯩꯔꯥꯡꯒꯤ ꯂꯩꯆꯨꯗꯤ ꯊꯥ ꯖꯃꯥꯒ ꯄꯥꯡꯈꯛ ꯑꯣꯏ꯫ ꯊꯣꯏꯅ ꯍꯦꯟꯅ ꯅꯤꯡꯊꯤꯖꯈ꯭ꯔꯦ ꯐꯨꯒꯥꯏꯅ ꯁꯥꯠꯄꯤ ꯅꯤꯡꯊꯤꯕꯤ ꯇꯈꯦꯜꯂꯩ ꯂꯩꯔꯥꯡ ꯂꯩꯅꯨꯡꯁꯤ꯫ ꯃꯄꯣꯛ ꯃꯄꯣꯛ ꯈꯨꯗꯤꯡꯃꯛ ꯅꯪꯒꯤ ꯅꯄꯥꯜꯅ ꯅꯨꯡꯁꯤ ꯄꯟꯊꯨꯡ ꯌꯧꯖꯒꯦ꯫ ꯑꯅꯤꯗꯨꯁꯨ ꯅꯣꯡꯃꯗꯣꯜ ꯑꯇꯤꯌꯥ ꯊꯛꯇ ꯌꯦꯡꯗꯨꯅ, ꯂꯥꯞꯅ ꯄꯥꯏꯈ꯭ꯔꯤꯕ ꯄꯣꯠꯁꯛ ꯑꯗꯨꯗ ꯌꯦꯡꯗꯨꯅ, ꯃꯈꯨꯠ ꯑꯗꯨ ꯇꯞꯅ ꯍꯥꯏꯗꯨꯅ ꯂꯩꯍꯧꯏ꯫ ꯄꯣꯏꯔꯩꯒꯤ ꯂꯥꯟꯃꯤ ꯇꯨꯝꯅ ꯍꯥꯠꯄ ꯂꯣꯏꯈ꯭ꯔꯦ꯫ ꯃꯌꯥꯝ ꯑꯗꯨꯁꯨ ꯍꯔꯥꯎꯅ ꯃꯌꯨꯝ ꯃꯌꯨꯝꯗ ꯍꯟꯅꯔꯛꯂꯦ꯫ ꯂꯨꯋꯥꯡꯒ ꯂꯩꯁꯅꯥꯒꯁꯨ ꯃꯌꯨꯝꯗ ꯆꯪꯂꯛꯂꯦ꯫ ꯎꯔꯛꯏ ꯃꯃꯥꯅ ꯃꯥꯡꯒꯣꯜ ꯑꯗꯨꯒꯤ ꯎꯈꯣꯡ ꯑꯃꯗ ꯉꯥꯗꯨꯅ ꯇꯨꯝꯂꯤꯕꯗꯨ꯫ ꯂꯨꯋꯥꯡ ꯂꯩꯁꯅꯥꯗ ꯇꯞꯅ ꯌꯦꯡꯂꯝꯗꯨꯅ ꯃꯃꯥꯒꯤ ꯃꯅꯥꯛꯇ ꯆꯪꯁꯤꯜꯂꯛꯏ꯫ "ꯏꯃꯥ!" ꯈꯣꯟꯖꯦꯜꯗ ꯇꯥꯕꯗ ꯂꯩꯃ ꯃꯥꯗꯤ ꯃꯃꯤꯠ ꯁꯤꯡꯂꯛꯂꯤ ꯍꯔꯥꯎꯅ꯫ "ꯏꯕꯨꯡꯉꯣ, ꯅꯪ ꯍꯜꯂꯛꯂꯕ꯭ꯔꯥ? ꯂꯩꯁꯅꯥꯗꯤ?" ꯑꯁꯤ ꯍꯥꯏꯗꯨꯅ ꯌꯦꯡꯂꯛꯏ ꯁꯨꯃꯥꯡ ꯃꯌꯥꯏ ꯑꯗꯨꯗ ꯃꯈꯣꯏꯕꯨ ꯌꯦꯡꯗꯨꯅ ꯂꯩꯔꯝꯕ ꯎꯕꯗ꯫ "ꯂꯩꯁꯅꯥ, ꯀꯔꯤꯒꯤꯅꯣ ꯂꯦꯞꯇꯨꯅ ꯂꯩꯔꯤꯕꯗꯤ? ꯆꯪꯉꯛꯑꯣ, ꯏꯃꯥꯒꯤ ꯅꯥꯛꯇ ꯂꯥꯛꯑꯣ꯫" ꯂꯩꯁꯅꯥꯁꯨ ꯇꯞꯅ ꯆꯪꯁꯤꯜꯂꯛꯇꯨꯅ ꯂꯩꯃꯒꯤ ꯅꯥꯀꯜꯗ ꯐꯝꯊꯔꯛꯏ꯫ "ꯏꯆꯥꯗꯤ ꯀꯩꯁꯨ ꯇꯧꯗꯕ꯭ꯔꯥ?" "ꯏꯃꯥ, ꯑꯩ ꯀꯩꯁꯨ ꯇꯧꯗꯤꯌꯦ꯫" "ꯏꯃꯥ, ꯉꯁꯤꯒꯤꯗꯤ ꯄꯣꯊꯥꯔꯁꯤ, ꯃꯇꯝꯁꯦ ꯊꯦꯡꯉꯦ꯫" ꯂꯩꯃꯁꯨ ꯇꯞꯅ ꯍꯧꯒꯠꯂꯛꯇꯨꯅ, "ꯂꯥꯛꯑꯣ, ꯂꯥꯛꯑꯣ, ꯆꯥꯛ ꯈꯔ ꯈꯔ ꯆꯥꯔꯒ ꯇꯨꯝꯅꯕ ꯇꯧꯔꯁꯤ꯫" ꯄꯨꯟꯅ ꯍꯔꯥꯎ ꯍꯔꯥꯎ ꯏꯃꯨꯡꯗ ꯆꯪꯈꯤ꯫ ꯃꯊꯪꯒꯤ ꯅꯨꯃꯤꯠꯅꯤ꯫ ꯂꯨꯋꯥꯡ ꯌꯨꯝꯒꯤ ꯅꯥꯀꯜꯒꯤ ꯐꯝꯐꯝ ꯊꯥꯔꯤꯕ ꯑꯗꯨꯗ ꯆꯪꯁꯤꯜꯂꯛꯇꯨꯅ ꯇꯞꯅ ꯐꯝꯗꯨꯅ ꯑꯀꯣꯏꯕꯒꯤ ꯐꯤꯕꯝ ꯑꯗꯨ ꯌꯦꯡꯏ꯫ ꯊꯣꯡꯒꯥꯜꯗꯅ ꯀꯕꯣꯛ ꯂꯩꯅ ꯄꯨꯡꯉꯧ ꯉꯧꯅ ꯁꯥꯠꯂꯤ꯫ ꯌꯦꯡꯂꯨ ꯌꯦꯡꯂꯨꯕ ꯈꯨꯗꯤꯡꯃꯛꯇ ꯃꯤꯠꯐꯝ ꯍꯣꯡꯕ ꯉꯝꯗꯦ꯫ ꯂꯩꯁꯅꯥꯁꯨ ꯇꯞꯅ ꯆꯪꯁꯤꯜꯂꯛꯇꯨꯅ ꯂꯨꯋꯥꯡꯒꯤ ꯅꯥꯀꯜꯗ ꯐꯝꯊꯔꯛꯏ꯫ ꯑꯗꯨꯝꯅ ꯂꯩꯔꯤꯉꯩ ꯇꯥꯟꯖꯥ ꯑꯗꯨꯗ ꯊꯣꯡꯒꯥꯜꯗ ꯂꯥꯎ ꯂꯥꯎꯗꯨꯅ ꯆꯪꯉꯛꯏ꯫ "ꯍꯣ ꯂꯨꯋꯥꯡ! ꯂꯨꯋꯥꯡ! ꯀꯩꯗꯧꯔꯤꯒꯦ?" "ꯑꯩ ꯁꯤꯗ ꯂꯩꯌꯦ꯫" ꯐꯤꯗꯝꯈꯛ ꯂꯥꯛꯄ꯭ꯔꯥ ꯍꯥꯏꯅ ꯈꯜꯂꯨꯕꯅꯤ, ꯉꯁꯤꯗꯤ ꯏꯊꯥ ꯊꯥꯖꯗꯅ ꯃꯦꯂꯩꯁꯨ ꯐꯤꯗꯝꯒꯤ ꯇꯨꯡ ꯏꯟꯅꯗꯨꯅ ꯂꯥꯛꯏ꯫ ꯑꯅꯤꯗꯨꯁꯨ ꯆꯪꯁꯤꯜꯂꯛꯇꯨꯅ ꯐꯝꯊꯔꯛꯏ꯫ ꯂꯨꯋꯥꯡꯅ, "ꯀꯩ ꯂꯩꯒꯦ?" "ꯁꯨꯝ ꯂꯥꯛꯄꯅꯤꯗ꯫ ꯋꯥꯈꯜ ꯇꯥꯗꯕ ꯅꯨꯄꯤ ꯑꯃ ꯋꯥꯈꯜ ꯈꯪꯇꯥ ꯇꯥꯔꯛꯏꯌꯦ꯫" ꯃꯦꯂꯩ ꯐꯤꯗꯝꯗ ꯃꯃꯤꯠꯇꯨ ꯐꯩꯖꯩ ꯌꯦꯡꯁꯤꯜꯂꯛꯏ꯫ ꯂꯨꯋꯥꯡ ꯅꯣꯛꯇꯨꯅ, "ꯃꯦꯂꯩ, ꯍꯟꯗꯛꯇꯤ ꯈꯟꯅꯔꯔꯣꯏꯗ꯭ꯔꯣ?" "ꯍꯣ, ꯈꯟꯅꯖꯔꯣꯏ, ꯈꯟꯅꯖꯔꯣꯏ꯫" "ꯐꯤꯗꯝꯁꯦ ꯃꯃꯤꯠ ꯌꯥꯝꯅ ꯉꯥꯎꯕꯅꯤ, ꯈꯔ ꯆꯦꯛꯁꯤꯟꯖꯧ꯫" "ꯀꯩꯑꯕ ꯍꯧꯖꯤꯛꯀꯤꯗꯣ?" ꯃꯦꯂꯩ ꯇꯞꯅ ꯍꯧꯒꯠꯇꯨꯅ ꯐꯤꯗꯝꯒꯤ ꯃꯈꯨꯠ ꯑꯗꯨ ꯇꯥꯞ ꯄꯥꯏꯔꯒ ꯆꯤꯡꯈꯠꯂꯤ, ꯑꯗꯨꯒ ꯆꯤꯡꯗꯨꯅ ꯊꯣꯛꯈ꯭ꯔꯦ꯫ ꯆꯠꯅ ꯆꯠꯅ ꯂꯥꯎꯔꯝꯃꯤ ꯃꯦꯂꯩꯁꯨ꯫ "ꯅꯣꯏꯗꯤ ꯀꯣꯝꯕꯤꯔꯩ ꯆꯤꯟꯅꯍꯧꯔꯣ, ꯑꯩꯈꯣꯏꯗꯤꯅꯦ ꯇꯈꯦꯜꯂꯩ ꯆꯤꯟꯅꯕ ꯆꯠꯂꯦ꯫ ꯍꯧꯖꯤꯛꯇꯤ ꯍꯤꯒꯥꯏ ꯋꯥ ꯀꯥꯝꯕ ꯆꯪꯉꯔꯣꯏꯌꯦ꯫" ꯑꯁꯤ ꯍꯥꯏꯔꯒ ꯊꯣꯛꯈꯤ꯫ ꯐꯤꯗꯝꯁꯨ ꯃꯤꯠꯆꯤ ꯈꯠꯆꯤꯜꯂꯝꯂꯒ ꯆꯠꯈꯤ꯫ ꯑꯅꯤꯗꯨꯁꯨ ꯅꯣꯛꯇꯨꯅ ꯌꯦꯡꯍꯧꯏ꯫ ꯂꯨꯋꯥꯡ ꯐꯨꯔꯤꯠꯈꯥꯎ ꯑꯗꯨꯗꯒꯤ ꯇꯞꯅ ꯇꯈꯦꯜꯂꯩ ꯑꯃ ꯄꯨꯊꯣꯔꯛꯇꯨꯅ, "ꯁꯅꯥ, ꯅꯅꯥꯛꯇ ꯂꯦꯡꯗ ꯂꯩꯒꯦ꯫ ꯄꯨꯟꯁꯤꯁꯤꯒꯤꯁꯨ ꯑꯣꯏꯅ ꯆꯤꯟꯖꯒꯦ꯫ ꯂꯥꯞꯈꯤꯅꯨꯀꯣ ꯅꯪꯁꯨ ꯏꯅꯥꯛꯇꯒꯤ꯫ ꯇꯥꯝꯒꯤ ꯁꯨꯟꯗ꯭ꯔꯪꯒꯤ ꯁꯛꯍꯦꯟꯕꯤ ꯑꯣꯏꯗꯨꯅ꯫" ꯑꯁꯤ ꯍꯥꯏꯔꯒ ꯏꯪꯅ ꯅꯣꯛꯂꯛꯏ ꯂꯨꯋꯥꯡ꯫ ꯑꯗꯨꯒ ꯇꯞꯅ ꯂꯩꯁꯅꯥ ꯃꯥꯒꯤ ꯁꯝꯂꯥꯡ ꯑꯗꯨ ꯈꯣꯝꯀꯠꯇꯨꯅ ꯑꯣꯏ ꯊꯪꯕꯒꯤ ꯅꯥꯞꯄꯗ ꯆꯤꯟꯕꯤꯔꯛꯏ ꯇꯈꯦꯜꯂꯩ ꯂꯩꯔꯥꯡꯗꯨ꯫ ꯂꯩꯁꯅꯥꯁꯨ ꯃꯣꯃꯣꯟ ꯇꯧꯗꯨꯅ ꯌꯥꯝꯅ ꯅꯨꯡꯁꯤꯅ ꯂꯨꯋꯥꯡꯕꯨ ꯌꯦꯡꯈꯤ꯫ ꯃꯇꯥꯡ ꯑꯁꯤꯒ ꯂꯣꯏꯅꯅ ꯁꯨꯟꯗ꯭ꯔꯪꯒꯤ ꯁꯛꯍꯦꯟꯕꯤ ꯍꯥꯏꯔꯤꯕ ꯋꯥꯔꯤ ꯑꯁꯤ ꯂꯣꯏꯁꯤꯟꯖꯔꯦ꯫ ꯋꯥꯔꯤ ꯑꯁꯤꯕꯨ ꯂꯣꯏꯕ ꯐꯥꯎꯕ ꯇꯥꯕꯤꯔꯤꯕ ꯇꯥꯕꯤꯔꯤꯕꯁꯤꯡꯕꯨ ꯊꯥꯒꯠꯄ ꯐꯣꯡꯗꯣꯛꯆꯔꯤ꯫ ꯀꯔꯤꯒꯨꯝꯕ ꯋꯥꯍꯩ ꯋꯥꯇꯥ ꯑꯁꯣꯏꯕ ꯑꯔꯥꯟꯕ ꯀꯌꯥ ꯌꯥꯎꯈ꯭ꯔꯕꯁꯨ, ꯍꯩꯖꯗꯕ ꯅꯆꯥ ꯅꯅꯥꯎꯅꯤ ꯈꯟꯗꯨꯅ ꯃꯌꯥꯝꯅ ꯉꯥꯛꯄꯤꯒꯅꯤ꯫ ꯑꯣꯏꯊꯣꯛꯄ ꯌꯥꯗꯕ ꯀꯌꯥꯁꯨ ꯍꯥꯞꯆꯤꯟꯗꯨꯅ ꯏꯖꯈ꯭ꯔꯦ꯫ ꯄꯨꯝꯅꯃꯛ ꯋꯥꯔꯤꯅꯤ ꯍꯥꯏꯅ ꯈꯟꯗꯣꯛꯄꯤꯌꯨ꯫ ꯄꯨꯖꯔꯛꯀꯦ ꯃꯊꯪꯗꯁꯨ ꯃꯌꯥꯝꯒꯤꯗꯃꯛ ꯑꯅꯧꯕ ꯋꯥꯔꯤ ꯑꯃ꯫ ꯃꯌꯥꯝꯅ ꯁꯨꯛꯁꯣꯏ ꯁꯣꯏꯗꯅ ꯉꯥꯏꯕꯤꯔꯝꯃꯨ꯫ ꯉꯁꯤꯒꯤꯗꯤ ꯃꯇꯥꯡ ꯑꯁꯤꯗ ꯂꯣꯏꯁꯤꯟꯖꯔꯦ꯫